ꯈꯨꯔꯨꯝꯖꯔꯤ꯫ North East Window Morning Analysis ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯑꯍꯥꯟꯕꯃꯛꯇꯗ ꯔꯥꯀꯦꯁꯣꯔ ꯊꯧꯗꯥꯝꯅ ꯇꯔꯥꯝꯅ ꯑꯣꯛꯆꯔꯤ ꯑꯃꯗꯤ ꯉꯁꯤ ꯏꯝꯐꯥꯜꯗ ꯐꯣꯡꯈꯤꯕ ꯄꯥꯎꯆꯦꯁꯤꯡ ꯈꯟꯅꯅꯕꯒꯤꯗꯃꯛꯇ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯣꯖꯥ ꯑꯁꯤ ꯑꯍꯥꯟꯕꯗ ꯃꯌꯥꯝꯗ ꯁꯛ ꯇꯥꯛꯆꯔꯝꯒꯦ꯫ ꯑꯣꯖꯥ ꯋꯥꯡꯈꯦꯝꯆꯥ ꯁꯝꯖꯥꯏ, ꯆꯤꯐ ꯑꯦꯗꯤꯇꯔ, ꯀꯪꯂꯩꯄꯥꯛ ꯃꯩꯔꯥꯒꯤ ꯑꯣꯖꯥꯅꯤ ꯂꯦꯡꯁꯤꯟꯗꯨꯅ ꯂꯩꯕꯤꯔꯤꯕꯁꯦ꯫ ꯑꯣꯖꯥꯕꯨ ꯑꯍꯥꯟꯕꯃꯛꯇꯗ ꯅꯣꯔꯠ ꯏꯁ ꯋꯤꯟꯗꯣꯒꯤ ꯃꯥꯏꯀꯩꯗꯒꯤ ꯇꯔꯥꯝꯅ ꯑꯣꯛꯆꯔꯤ ꯑꯣꯖꯥ꯫ ꯑꯣꯖꯥ, ꯑꯩꯈꯣꯏꯒꯤ ꯉꯁꯤꯒꯤ ꯏꯝꯐꯥꯜꯗ ꯐꯣꯡꯈꯤꯕ ꯄꯥꯎꯆꯦꯁꯤꯡꯒꯤ ꯑꯍꯥꯟꯕꯗ ꯃꯔꯨꯑꯣꯏꯕ ꯑꯝꯇꯪ ꯑꯩ ꯂꯧꯈꯠꯆꯒꯦ꯫ ꯍꯟꯗꯛ ꯆꯍꯤꯒꯤ ꯁꯉꯥꯏ ꯐꯦꯁꯇꯤꯚꯦꯜ ꯃꯅꯤꯄꯨꯔ ꯁꯔꯀꯥꯔꯅ ꯆꯥꯎꯅ ꯄꯥꯡꯊꯣꯛꯀꯗꯕꯅꯤ ꯍꯥꯏꯔꯤꯕ ꯋꯥꯐꯝ ꯑꯁꯤꯗ ꯑꯩꯈꯣꯏꯒꯤ ꯔꯤꯂꯤꯐ ꯀꯦꯝꯞꯇ ꯂꯥꯟꯖꯦꯟꯅꯗꯨꯅ ꯂꯩꯔꯤꯕ IDPꯁꯤꯡ ꯃꯌꯥꯝꯗꯒꯤ ꯑꯣꯏꯕ ꯄꯦꯟꯗꯕꯒꯤ ꯈꯣꯜꯂꯥꯎ ꯀꯌꯥ ꯑꯃ ꯐꯣꯡꯗꯣꯛꯅꯔꯛꯂꯤ꯫ ꯃꯔꯝꯗꯤ IDPꯁꯤꯡ ꯍꯥꯟꯅ ꯃꯌꯨꯝꯗ ꯍꯟꯖꯤꯜꯍꯟꯕꯤꯌꯨ, ꯑꯗꯨꯒ ꯀꯣꯟꯅ ꯄꯥꯡꯊꯣꯛꯀꯦ ꯍꯥꯏꯔꯒꯁꯨ ꯄꯥꯡꯊꯣꯛꯄꯤꯌꯨ, ꯑꯃꯗꯤ IDPꯁꯤꯡꯅ ꯂꯥꯟꯖꯦꯟꯅꯗꯨꯅ ꯂꯩꯔꯒ ꯑꯩꯈꯣꯏꯒꯤ ꯁꯉꯥꯏ ꯐꯦꯁꯇꯤꯚꯦꯜ ꯑꯁꯤ ꯑꯩꯈꯣꯏ ꯃꯅꯤꯄꯨꯔ ꯂꯩꯉꯥꯛꯅ ꯑꯃꯗꯤ ꯒꯣꯚꯔꯅꯔꯅ ꯐꯥꯎ ꯆꯥꯎꯅ ꯇꯧꯒꯗꯕꯅꯤ ꯍꯥꯏꯕꯒꯤ ꯊꯣꯛꯂꯛꯄ ꯑꯣꯔꯗꯔ ꯑꯁꯤ ꯌꯥꯅꯤꯡꯗꯕ ꯐꯣꯡꯗꯣꯔꯛꯂꯤ꯫ ꯑꯣꯖꯥ, ꯃꯁꯤꯒꯤ ꯃꯇꯥꯡꯗ ꯀꯔꯤ ꯃꯣꯠ ꯊꯝꯕꯤꯅꯤꯡꯉꯤ? ꯑꯃꯗꯤ ꯄꯥꯡꯊꯣꯛꯄ ꯇꯥꯔꯒꯁꯨ IDPꯁꯤꯡꯅ ꯍꯔꯥꯎꯅ ꯌꯦꯡꯕ ꯆꯠꯄ ꯄꯥꯝꯒꯗ꯭ꯔꯥ? ꯑꯃꯗꯤ ꯉꯥꯏꯍꯥꯛꯀꯤ ꯑꯋꯥꯕ ꯀꯥꯎꯅꯕ ꯄꯨꯊꯣꯛꯄꯤꯔꯒ ꯌꯦꯡꯍꯜꯂꯨꯔꯒꯁꯨ ꯍꯟꯖꯤꯜꯂꯛꯄ ꯃꯇꯝꯗ ꯃꯈꯣꯏꯒꯤ ꯃꯌꯨꯝ ꯃꯩ ꯆꯥꯛꯈꯤꯕꯗꯨ ꯀꯥꯎꯊꯣꯛꯄ ꯉꯝꯃꯗ꯭ꯔꯥ ꯍꯥꯏꯕꯒꯤ ꯋꯥꯐꯝꯗꯨ ꯑꯣꯖꯥ ꯑꯍꯥꯟꯕꯗ ꯊꯝꯕꯤꯌꯨ꯫ ꯑꯩ ꯅꯣꯔꯠ ꯏꯁ ꯋꯤꯟꯗꯣ ꯃꯌꯥꯝ ꯇꯥꯕꯤꯔꯤꯕ ꯃꯌꯥꯝꯕꯨ ꯑꯩ ꯀꯣꯛ ꯅꯣꯟꯅ ꯊꯝꯖꯔꯤ꯫ ꯍꯧꯖꯤꯛ ꯍꯪꯕꯤꯔꯤꯕ ꯋꯥꯍꯪꯁꯦ ꯑꯩ ꯑꯇꯣꯞꯄ ꯇꯣꯉꯥꯟ ꯇꯣꯉꯥꯟꯕ ꯃꯦꯗꯤꯌꯥꯒꯤ ꯄ꯭ꯂꯦꯠꯐꯣꯝ ꯀꯌꯥꯗꯁꯨ ꯑꯩ ꯑꯗꯨꯝ ꯊꯝꯖꯈ꯭ꯔꯦ꯫ ꯇꯧꯕꯗꯤ ꯍꯧꯖꯤꯛ ꯑꯣꯏꯔꯤꯕꯁꯤ ꯑꯩꯈꯣꯏꯒꯤ ꯃꯅꯤꯄꯨꯔꯁꯦ ꯑꯩꯈꯣꯏꯒꯤ ꯇꯪꯗꯨ ꯂꯩꯇꯥꯕ ꯑꯩꯈꯣꯏꯒꯤ ꯃꯅꯤꯄꯨꯔ ꯑꯃ ꯑꯣꯏꯔꯕ꯭ꯔꯥ ꯍꯥꯏꯕꯁꯤ ꯍꯥꯟꯅ ꯑꯩꯈꯣꯏꯒꯤ ꯅꯩꯅꯐꯝ ꯊꯣꯛꯏ꯫ ꯑꯗꯨꯒ ꯃꯅꯤꯄꯨꯔ ꯂꯩꯔꯤꯕ ꯑꯩꯈꯣꯏꯒꯤ ꯃꯤꯌꯥꯝꯁꯤꯡ ꯑꯁꯤꯒꯤ ꯃꯔꯛꯇ ꯑꯩꯈꯣꯏꯒꯤ ꯃꯤꯑꯣꯏ 62,000 ꯑꯃꯗꯤ IDP ꯍꯥꯏꯁꯦ, ꯏꯟꯇꯔꯅꯦꯜ ꯗꯤꯁꯄ꯭ꯂꯦꯁ ꯄꯥꯔꯁꯟ ꯍꯥꯏꯔꯤꯁꯦ, ꯃꯁꯥꯒꯤ ꯃꯌꯨꯝ ꯑꯗꯨꯒꯤ ꯃꯃꯥꯡꯃꯛꯇꯗ ꯃꯩ ꯊꯥꯗꯣꯛꯄꯤꯗꯅ ꯀꯣ, ꯍꯦꯛꯇ ꯑꯗꯨ ꯇꯧꯗꯅ, ꯑꯗꯒꯤ ꯇꯥꯟꯊꯣꯛꯄꯤꯔꯛꯇꯅ, ꯑꯗꯒꯤ ꯃꯃꯥꯡꯃꯛꯇꯗ ꯃꯤꯍꯥꯠ ꯊꯤꯅ ꯍꯥꯠꯇꯅ ꯇꯦꯔꯣꯔꯤꯁ ꯀꯣ, ꯅꯥꯔꯀꯣ ꯇꯦꯔꯣꯔꯤꯁ, ꯑꯗꯒꯤ ꯏꯂꯤꯒꯦꯜ ꯏꯃꯤꯒ꯭ꯔꯦꯟꯠ ꯃꯌꯥꯝꯁꯤꯅ ꯂꯩꯔꯛꯄꯗꯒꯤ ꯍꯧꯖꯤꯛ ꯃꯣꯏꯁꯦ ꯂꯩꯇꯥꯐꯝ ꯈꯪꯗꯗꯅ ꯑꯩꯈꯣꯏꯒꯤ ꯁꯔꯀꯥꯔꯅ ꯄꯤꯔꯤꯕ ꯑꯩꯈꯣꯏꯒꯤ ꯔꯤꯂꯤꯐ ꯀꯦꯝꯁꯤꯡ ꯆꯪꯖꯐꯝ ꯂꯧꯗꯨꯅ ꯌꯥꯝꯅ ꯑꯋꯥꯕ ꯄꯨꯟꯁꯤ ꯑꯃꯗ ꯂꯩꯔꯤꯕꯅꯦꯕ꯫ ꯃꯣꯏꯅ ꯍꯤꯡꯉꯤꯕ ꯄꯨꯟꯁꯤꯗꯨꯁꯨ ꯑꯩꯈꯣꯏꯒꯤ ꯌꯥꯝꯅ ꯇꯣꯟꯅ ꯃꯤꯑꯣꯏꯕꯒꯤ ꯑꯣꯏꯅ ꯃꯁꯤ ꯑꯩꯈꯣꯏꯒꯤ ꯍ꯭ꯌꯨꯃꯦꯟ ꯔꯥꯏꯠ, ꯐꯟꯗꯥꯃꯦꯟꯇꯦꯜ ꯔꯥꯏꯠ, ꯑꯗꯩ ꯃꯥꯒꯤ ꯐꯪꯐꯝ ꯊꯣꯛꯄ ꯑꯩꯈꯣꯏꯒꯤ ꯏꯗꯨꯀꯦꯁꯅꯦꯜ ꯔꯥꯏꯠ ꯀꯣ, ꯂꯣꯏꯅꯃꯛ ꯃꯌꯥꯝꯁꯦ ꯑꯩꯈꯣꯏꯒꯤ ꯐꯪꯕ ꯉꯝꯗꯅ ꯑꯣꯟꯊꯣꯛ ꯋꯥꯅ ꯂꯦꯜꯂꯤꯕꯅꯦꯕ꯫ ꯑꯗꯨꯒꯤꯗꯃꯛꯇ ꯑꯗꯨꯒꯤ ꯃꯥꯏ ꯄꯨꯟꯁꯤ ꯃꯔꯦꯟꯗꯨ ꯀꯌꯥꯝ ꯅꯨꯡꯉꯥꯏꯇꯒꯦ ꯍꯥꯏꯕꯗꯨ ꯑꯗꯨꯒꯤ ꯇꯨꯡꯒꯤ ꯐ꯭ꯌꯨꯆꯔ ꯖꯦꯅꯦꯔꯦꯁꯟ ꯑꯣꯏꯒꯗꯧꯔꯤꯕ ꯑꯩꯈꯣꯏꯒꯤ ꯔꯤꯂꯤꯐ ꯀꯦꯝꯞꯇ ꯂꯩꯔꯤꯕ ꯑꯩꯈꯣꯏꯒꯤ ꯅꯍꯥꯁꯤꯡ ꯃꯌꯥꯝ ꯄꯨꯝꯅꯃꯛꯀꯤ ꯋꯥꯈꯜ ꯅꯨꯡꯉꯥꯏꯇꯗꯅ ꯃꯁꯥ ꯃꯊꯟꯇ ꯑꯩꯈꯣꯏꯒꯤ ꯁꯨꯁꯥꯏꯠ ꯇꯧꯗꯅ ꯁꯤꯖꯕ, ꯊꯧꯔꯤ ꯌꯥꯟꯗꯅ ꯁꯤꯖꯕ ꯈꯣꯠꯄ ꯑꯗꯒꯤ ꯌꯥꯝ ꯌꯥꯎꯔꯤꯕꯅꯤ꯫ ꯑꯗꯨ ꯅꯠꯇꯅ ꯑꯩꯈꯣꯏꯒꯤ ꯔꯤꯂꯤꯐ ꯀꯦꯝꯞꯇ ꯂꯩꯕꯗꯨꯗꯒꯤ ꯑꯩꯈꯣꯏ ꯃꯇꯝ ꯆꯥꯅ ꯑꯩꯈꯣꯏꯒꯤ ꯂꯥꯌꯦꯡꯕ ꯉꯝꯍꯧꯗꯕꯗꯒꯤ ꯁꯤꯕ ꯀꯌꯥ ꯑꯃ ꯌꯥꯎꯔꯤ꯫ ꯍꯧꯖꯤꯛꯁꯨ ꯔꯤꯂꯤꯐ ꯀꯦꯝꯞꯇ ꯂꯩꯔꯤꯕꯁꯤꯡꯁꯤꯗ ꯑꯩꯈꯣꯏꯒꯤ ꯇꯨꯡꯒꯤ ꯑꯣꯏꯅ ꯌꯥꯝꯅ ꯐꯒꯗꯕ ꯂꯩꯕꯥꯛꯁꯤꯒꯤ ꯑꯣꯏꯕ ꯃꯅꯤ ꯃꯨꯛꯇꯥ ꯍꯥꯏꯇꯥꯔꯦꯅꯦ, ꯌꯥꯝꯅ ꯇꯣꯉꯥꯟ ꯇꯣꯉꯥꯟꯕ ꯍꯤꯔꯝ ꯀꯌꯥ ꯑꯃꯗ ꯈꯪ ꯍꯩꯔꯕ, ꯑꯗꯒꯤ ꯈꯨꯠꯁꯥ ꯍꯩꯔꯕ, ꯑꯗꯨ ꯍꯩꯔꯕ, ꯂꯥꯏꯔꯤꯛ ꯍꯩꯔꯕ ꯀꯌꯥ ꯑꯃ ꯌꯥꯎꯔꯤꯑꯕ꯫ ꯑꯗꯣ ꯃꯈꯣꯏ ꯔꯤꯂꯤꯐ ꯀꯦꯝꯞꯇ ꯃꯥꯒꯤ ꯍꯧꯖꯤꯛ ꯁꯨꯖꯤꯟꯗꯅ ꯃꯣꯏꯕꯨ ꯊꯝꯗꯨꯅ ꯂꯩꯔꯛꯄꯗꯒꯤ ꯍꯧꯖꯤꯛ ꯃꯣꯏꯒꯤ ꯄꯨꯟꯁꯤꯁꯦ ꯇꯨꯡꯒꯤ ꯐ꯭ꯌꯨꯆꯔ ꯀꯔꯤ ꯍꯥꯏꯕ ꯈꯪꯗꯅ ꯂꯩꯔꯤꯑꯕ꯫ ꯑꯗꯨꯅ ꯃꯅꯤꯄꯨꯔꯁꯦ ꯑꯩꯈꯣꯏꯒꯤ ꯑꯗꯨꯒꯨꯝꯕ ꯐꯤꯕꯝꯗ ꯂꯩꯔꯤ꯫ ꯁꯤꯒꯤ ꯃꯊꯛꯇ ꯑꯃꯨꯛ ꯃꯅꯤꯄꯨꯔꯗ ꯂꯩꯔꯤꯕ ꯀꯥꯡꯂꯨꯞ ꯐꯨꯔꯨꯞꯁꯤꯡꯁꯤꯒꯤ ꯃꯔꯛꯇ ꯑꯩꯈꯣꯏꯒꯤ ꯃꯩꯇꯩ ꯍꯥꯏꯕ ꯀꯝꯃꯨꯅꯤꯇꯤꯁꯤꯡ ꯑꯁꯦ, ꯑꯁꯤꯅ ꯑꯩꯈꯣꯏꯒꯤ ꯅꯦꯁꯅꯦꯜ ꯍꯥꯏꯋꯦꯗ ꯑꯩꯈꯣꯏ ꯃꯔꯝꯗꯝ ꯑꯁꯤꯗ ꯆꯠꯄ ꯐꯪꯗꯅ ꯑꯩꯈꯣꯏꯒꯤ ꯉꯝꯗꯅ ꯉꯁꯤꯐꯥꯎ ꯂꯩꯔꯛꯏꯕ꯫ ꯑꯗꯨ ꯅꯠꯇꯅ ꯁꯨꯐꯝ ꯅꯣꯝꯐꯝ ꯈꯪꯗꯅ ꯂꯩꯔꯛꯏ꯫ ꯁꯨꯐꯝ ꯅꯣꯝꯐꯝ ꯈꯪꯗꯕꯗꯒꯤ ꯍꯧꯖꯤꯛ ꯄꯨꯔꯥ ꯑꯩꯈꯣꯏꯒꯤ ꯂꯥꯏꯔꯕ ꯃꯁꯤꯡ ꯍꯦꯟꯒꯠꯂꯛꯏ, ꯑꯗꯒꯤ ꯑꯋꯥꯕꯒꯤ ꯐꯤꯕꯝ ꯍꯦꯟꯒꯠꯂꯛꯏ꯫ ꯑꯗꯨꯅ ꯃꯁꯤ ꯑꯣꯏꯔꯤꯕ ꯐꯤꯕꯝ ꯑꯁꯦ ꯑꯩꯈꯣꯏꯒꯤ ꯚꯥꯔꯠꯀꯤ ꯂꯩꯉꯥꯛꯅ ꯑꯩꯈꯣꯏꯒꯤ ꯌꯥꯝꯅ ꯇꯔꯪ ꯇꯔꯪꯅ ꯃꯣꯏꯒꯤ ꯃꯃꯥꯡꯗ ꯈꯪꯉꯤꯕꯅꯦꯕ, ꯎꯔꯕꯅꯦꯕ꯫ ꯃꯤꯡꯁꯦꯟꯗ, ꯁꯛꯌꯦꯡ ꯃꯤꯡꯁꯦꯟꯗ ꯑꯩꯒꯤ ꯃꯥꯏꯗ ꯀꯔꯤ ꯄꯛꯏ ꯈꯣꯠꯂꯤꯅ ꯌꯦꯡꯕꯗꯣ, ꯑꯗꯨꯃꯥꯏꯅ ꯃꯅꯤꯄꯨꯔꯗ ꯑꯣꯏꯔꯤꯕ ꯐꯤꯕꯝꯁꯦ ꯈꯪꯉꯕꯅꯦꯕ꯫ ꯑꯗꯨꯕꯨ ꯌꯥꯝ ꯂꯨꯔꯤꯕꯗꯤ ꯚꯥꯔꯠ ꯂꯩꯉꯥꯛꯅ ꯑꯩꯈꯣꯏ ꯃꯅꯤꯄꯨꯔꯗ ꯑꯣꯏꯔꯤꯕ ꯐꯤꯕꯝ ꯑꯁꯦ ꯈꯪꯅ ꯈꯪꯅ ꯉꯁꯤ ꯐꯥꯎꯕꯗ ꯃꯣꯏꯅ ꯂꯣꯏꯁꯤꯟꯕ ꯌꯥꯕ ꯑꯩꯈꯣꯏ ꯃꯅꯤꯄꯨꯔ ꯊꯣꯛꯏꯕ ꯑꯩꯈꯣꯏꯒꯤ ꯏꯔꯥꯡ ꯑꯁꯦ ꯂꯣꯏꯁꯤꯟꯅꯕ ꯍꯣꯠꯅꯗꯦ꯫ ꯁꯤꯒꯤ ꯃꯊꯛꯇ ꯃꯅꯤꯄꯨꯔ ꯍꯧꯖꯤꯛ ꯃꯤꯌꯥꯝꯒꯤ ꯃꯤꯍꯨꯠ ꯍꯥꯏꯅ ꯑꯩꯈꯣꯏꯒꯤ ꯏꯂꯦꯛꯁꯟꯒꯤ ꯃꯇꯝꯗ ꯃꯤꯌꯥꯝꯅ ꯚꯣꯠ ꯄꯤꯗꯨꯅ ꯆꯍꯤ 18 ꯁꯨꯔꯕ ꯚꯥꯔꯠꯀꯤ ꯅꯥꯒꯔꯤꯛ ꯑꯃ ꯑꯣꯏꯔꯕ ꯀꯣ, ꯚꯣꯠ ꯊꯥꯗꯕꯒꯤ ꯔꯥꯏꯠ ꯐꯪꯉꯕ ꯑꯃꯅ ꯃꯤꯌꯥꯝꯒꯤ ꯃꯤꯍꯨꯠ ꯑꯣꯏꯅ ꯚꯣꯠ ꯄꯤꯗꯅ ꯀꯥꯈꯤꯕ ꯃꯤꯌꯥꯝꯒꯤ ꯃꯤꯍꯨꯠ ꯑꯩꯈꯣꯏꯒꯤ MLAꯁꯤꯡ ꯃꯌꯥꯝ ꯃꯣꯏꯅ ꯂꯩꯅ ꯂꯩꯅ ꯑꯩꯈꯣꯏꯒꯤ ꯃꯅꯤꯄꯨꯔ ꯊꯣꯛꯏꯕ ꯂꯥꯜ ꯑꯁꯦ ꯃꯈꯣꯏ ꯃꯁꯦꯟꯁꯦ ꯑꯃꯠꯇ ꯑꯣꯏꯅ ꯄꯨꯟꯁꯤꯜꯂꯀꯥꯟꯗ ꯚꯥꯔꯠ ꯁꯔꯀꯥꯔꯒꯤ ꯃꯐꯝꯗ ꯑꯃꯠꯇ ꯑꯣꯏꯕꯒꯤ ꯊꯧꯅꯥ ꯁꯛꯇꯤꯒ ꯇꯧꯔꯒ ꯃꯁꯤ ꯑꯗꯨ ꯇꯛꯁꯤꯟꯕ ꯍꯥꯏꯖꯤꯟꯕ ꯉꯝꯗꯅ ꯍꯧꯖꯤꯛ ꯑꯩꯈꯣꯏ ꯂꯩꯔꯤꯕ꯫ ꯑꯗꯨꯅꯗꯤ ꯑꯩꯈꯣꯏꯁꯦ ꯑꯄꯣꯛꯄ ꯃꯃꯥ ꯃꯄꯥ ꯑꯅꯤꯃꯛ ꯂꯩꯅ ꯂꯩꯅ ꯂꯝꯖꯥ ꯁꯔꯥꯛ ꯑꯣꯏꯔꯕ, ꯃꯃꯥꯁꯨ ꯂꯩꯕ, ꯃꯄꯥꯁꯨ ꯂꯩꯕ, ꯑꯗꯨꯒ ꯃꯥꯏ ꯃꯆꯥꯁꯤꯡꯗꯨꯅ ꯂꯝꯖꯥ ꯁꯔꯥꯛꯀꯤ ꯐꯤꯕꯝꯗ ꯂꯩꯔꯤꯕ꯫ ꯑꯗꯨ ꯃꯁꯤꯗꯤ ꯌꯥꯔꯔꯣꯏ꯫ ꯍꯥꯏꯕꯗꯤ ꯑꯩꯈꯣꯏꯒꯤ ꯀꯝꯃꯨꯅꯤꯇꯤꯁꯦ ꯇꯞꯅ ꯇꯞꯅ ꯁꯨꯃꯥꯏꯅ ꯁꯨꯃꯥꯏꯅ ꯑꯩꯈꯣꯏꯒꯤ ꯃꯨꯊꯠꯂꯒꯅꯦ, ꯃꯣꯏꯁꯦ ꯑꯩꯈꯣꯏꯁꯦ ꯂꯩꯔꯣꯟ ꯆꯜꯍꯟꯒꯤ ꯐꯤꯕꯝꯗ ꯂꯩꯗꯣꯔꯤꯑꯕ꯫ ꯅꯤꯡꯊꯤꯅ ꯃꯍꯩ ꯇꯝꯕ ꯐꯪꯉꯛꯇ꯭ꯔꯕ, ꯅꯤꯡꯊꯤꯅ ꯁꯦꯠꯄ ꯆꯥꯕ ꯐꯪꯉꯛꯇ꯭ꯔꯕ, ꯁꯨꯕ ꯅꯣꯝꯕ ꯐꯪꯉꯛꯇ꯭ꯔꯕꯀꯣ, ꯑꯗꯒꯤ ꯋꯥꯈꯜ ꯅꯨꯡꯉꯥꯏꯅ ꯂꯩꯕ ꯉꯝꯃꯛꯇ꯭ꯔꯕ, ꯃꯁꯥꯒꯤ ꯃꯔꯝꯗ ꯆꯠꯄ ꯉꯝꯗ꯭ꯔꯕ ꯀꯝꯃꯨꯅꯤꯇꯤ ꯑꯃꯅ ꯀꯃꯥꯏꯅ ꯇꯧꯗꯅ ꯑꯩꯈꯣꯏꯒꯤ ꯆꯥꯎꯈꯠꯇꯧꯔꯤꯕꯅꯣꯕ? ꯀꯃꯥꯏꯅ ꯇꯧꯗꯅ ꯇꯨꯡꯒꯤ ꯐ꯭ꯌꯨꯆꯔ ꯂꯥꯏꯕꯛ ꯑꯩꯈꯣꯏ ꯂꯦꯞꯇꯧꯔꯤꯅꯣꯕ? ꯑꯗꯨꯅꯗꯤ ꯃꯁꯦ ꯌꯥꯝꯅ ꯇꯞꯅ ꯇꯞꯅ ꯑꯩꯈꯣꯏꯒꯤ ꯁ꯭ꯂꯣ ꯄꯣꯏꯖꯅꯤꯡ ꯇꯧꯔꯀꯥꯟꯗ ꯑꯩꯈꯣꯏꯒꯤ ꯚꯥꯔꯠ ꯂꯩꯉꯥꯛꯅ ꯑꯇꯩ ꯃꯉꯥꯅ ꯑꯩꯈꯣꯏꯁꯦ ꯇꯨꯝꯍꯜꯂꯒꯦꯔꯥ ꯍꯥꯏꯕꯒꯤ ꯋꯥꯍꯪ ꯑꯃ ꯂꯥꯛꯑꯦꯕ꯫ ꯑꯩꯁꯦ ꯋꯥꯍꯪꯅꯤꯀꯣ꯫ ꯑꯗꯨ ꯑꯣꯏꯔꯒꯗꯤ ꯃꯁꯦ ꯏꯟꯗꯤꯌꯥꯒꯤ ꯑꯇꯣꯞꯄ ꯁ꯭ꯇꯦꯠ ꯑꯃꯠꯇ ꯑꯇꯩ ꯊꯣꯛꯄ ꯑꯣꯏꯔꯝꯃꯒꯗꯤ ꯁꯨꯃꯥꯏꯅ ꯃꯣꯏ ꯌꯦꯡ ꯂꯩꯔꯝꯒꯗ꯭ꯔꯕ? ꯅꯣꯔꯠ ꯏꯁ ꯁ꯭ꯇꯦꯠꯅꯤ, ꯕꯣꯔꯗꯔ ꯁ꯭ꯇꯦꯠꯅꯤ꯫ ꯁꯥꯎꯠ ꯏꯁ ꯑꯦꯁꯤꯌꯥꯀꯣ, ꯂꯣꯟꯅꯔꯤꯕꯅꯤ, ꯃ꯭ꯌꯥꯟꯃꯥꯔ ꯕꯣꯔꯗꯔ ꯂꯣꯏ ꯈꯪꯉꯤꯕꯅꯦꯕ꯫ ꯑꯗꯨ ꯃꯊꯛꯇ ꯃꯅꯤꯄꯨꯔꯁꯤ ꯃꯅꯤꯡ ꯃꯈꯥ ꯇꯝꯕ ꯂꯩꯕꯥꯛ, ꯚꯥꯔꯠꯇꯒꯤ ꯍꯥꯟꯅ ꯂꯩꯕ ꯅꯤꯡꯊꯧ ꯂꯩꯕꯥꯛ ꯑꯃꯅꯤ, ꯅꯤꯡꯇꯝꯕꯁꯨ ꯍꯥꯜꯂꯤ, ꯂꯩꯉꯥꯛ ꯁꯦꯝꯕꯁꯨ ꯍꯥꯜꯂꯤ ꯀꯣ, ꯁꯪꯕꯤꯙꯥꯟ ꯆꯠꯅꯕꯁꯨ ꯑꯩꯈꯣꯏꯒꯤ ꯏꯁꯥꯒꯤ ꯍꯥꯜꯂꯤ꯫ ꯑꯁꯨꯃꯥꯏꯅ ꯇꯧꯕꯁꯦ ꯌꯥꯝ ꯐꯠꯇꯦ꯫ ꯑꯗꯨꯅ ꯀꯩꯒꯤꯅꯣ ꯍꯥꯏꯕ ꯃꯇꯝꯗ ꯑꯩꯈꯣꯏꯒꯤ ꯄꯄꯦꯠ ꯒꯚꯔꯟꯃꯦꯟ, ꯄꯄꯦꯠ ꯒꯚꯔꯟꯃꯦꯟ ꯑꯃ ꯑꯣꯏꯈꯤꯕ ꯃꯃꯥꯡꯒꯤ BJPꯒꯤ ꯒꯚꯔꯟꯃꯦꯟ, ꯄꯄꯦꯠ ꯒꯚꯔꯟꯃꯦꯟ, ꯃꯣꯏꯒꯤ ꯃꯃꯥꯡꯗꯅꯤ ꯃꯩ ꯊꯥꯗ꯭ꯔꯁꯨ ꯃꯩ ꯊꯥꯗꯅ ꯇꯥꯟꯈꯤꯕ, ꯑꯃ ꯂꯣꯏ ꯇꯧꯈꯤꯕ꯫ ꯃꯇꯝ ꯑꯗꯨꯗ ꯃꯣꯏꯅ ꯂꯩꯉꯥꯛ ꯄꯥꯏꯔꯤ, ꯍꯣꯝ ꯄꯥꯏꯔꯤ, ꯌꯨꯅꯤꯐꯥꯏꯠ ꯀꯃꯥꯟ ꯄꯥꯏꯔꯤꯀꯣ꯫ ꯃꯇꯝꯗꯨꯒꯤ ꯂꯣꯏ ꯃꯣꯏꯅ ꯀꯟꯕ ꯉꯝꯗꯕꯗꯒꯤ ꯉꯁꯤ ꯑꯩꯈꯣꯏ ꯑꯣꯏꯔꯛꯄꯅꯦꯕ꯫ ꯑꯗꯨꯅ ꯍꯧꯖꯤꯛ ꯑꯁꯤꯒꯨꯝꯕ ꯂꯩꯇꯥꯗ꯭ꯔꯕ, ꯍꯤꯔꯝ ꯈꯨꯗꯤꯡꯃꯛ ꯁꯣꯠꯊꯔꯕ ꯂꯩꯕꯥꯛ ꯑꯃꯗ ꯍꯔꯥꯎ ꯀꯨꯝꯍꯩꯁꯦ ꯇꯧꯕꯒꯤ ꯑꯩꯈꯣꯏꯒꯤ ꯑꯥꯔꯊ ꯊꯣꯛꯄ꯭ꯔꯥ ꯍꯥꯏꯕ ꯑꯃ ꯍꯪꯕ ꯑꯃ ꯂꯥꯛꯑꯦꯕ꯫ IDPꯁꯤꯡꯒꯤ ꯋꯥꯇ ꯅꯠꯇꯅꯀꯣ꯫ ꯑꯗ ꯀꯨꯝꯍꯩ ꯍꯔꯥꯎ ꯍꯥꯏꯕ ꯍꯥꯏꯁꯤꯗꯤ ꯑꯩꯈꯣꯏꯒꯤ ꯌꯦꯡꯉꯨ, ꯁꯉꯥꯏ ꯐꯦꯁꯇꯤꯚꯦꯜ ꯄꯥꯡꯊꯣꯛꯄ ꯍꯥꯏꯕꯁꯦ, ꯁꯉꯥꯏ ꯍꯥꯏꯕꯁꯦ ꯄ꯭ꯔꯤꯊꯤꯕꯤꯒꯤ ꯂꯩꯕꯥꯛ ꯑꯃꯠꯇ ꯐꯪꯈꯤꯗ꯭ꯔꯕꯅꯤ, ꯇꯥꯡꯈ꯭ꯔꯕ ꯃꯅꯤ ꯃꯨꯛꯇꯥꯅꯤ꯫ ꯁꯉꯥꯏ ꯐꯦꯁꯇꯤꯚꯦꯜ ꯄꯥꯡꯊꯣꯛꯄ ꯃꯇꯝ ꯑꯗꯨꯗꯤ ꯄ꯭ꯔꯤꯊꯤꯕꯤ ꯂꯩꯕꯥꯛꯁꯤꯡ ꯈꯨꯗꯤꯡꯃꯛ ꯂꯣꯏꯅ ꯌꯦꯡꯕ ꯂꯥꯛꯅꯤꯡꯉꯦꯕ꯫ ꯑꯗꯨꯕꯨ ꯁꯉꯥꯏ ꯐꯦꯁꯇꯤꯚꯦꯜꯁꯤꯒꯤ ꯃꯃꯥꯡꯗ ꯀꯔꯤ ꯍꯥꯏꯔꯤ ꯍꯥꯏꯗ, ꯃꯅꯤꯄꯨꯔꯒꯤ ꯍꯧꯖꯤꯛ ꯑꯣꯏꯔꯤꯕ ꯐꯤꯕꯝꯁꯦ ꯀꯔꯤꯅꯣ ꯍꯥꯏꯕꯁꯦ ꯑꯩꯈꯣꯏ ꯃꯥꯂꯦꯝꯒꯤ ꯂꯩꯕꯥꯛꯁꯤꯡꯅ ꯈꯪꯉꯦꯕ꯫ ꯑꯗꯨ ꯁꯤꯃꯛꯅꯅꯤ ꯑꯩꯈꯣꯏꯒꯤ, ꯑꯩ ꯍꯟꯅꯁꯨ ꯍꯥꯏꯈ꯭ꯔꯕꯅꯤ, ꯑꯩꯈꯣꯏꯒꯤ ꯁꯨꯄꯔ ꯄꯥꯋꯔ ꯑꯣꯏꯔꯤꯕ ꯑꯩꯈꯣꯏꯒꯤ USꯀꯤ, ꯑꯃꯦꯔꯤꯀꯥꯒꯤ ꯄ꯭ꯔꯁꯤꯗꯦꯟ ꯇ꯭ꯔꯝꯞꯅꯕꯨ ꯍꯥꯏꯈ꯭ꯔꯦ꯫ ꯑꯩꯈꯣꯏꯒꯤ ꯃꯥꯒꯤ ꯑꯃꯦꯔꯤꯀꯥꯟ ꯁꯤꯇꯤꯖꯦꯟ ꯑꯃꯠꯇ ꯃꯅꯤꯄꯨꯔ ꯍꯥꯏꯕ ꯂꯩꯕꯥꯛꯁꯤꯗ, ꯂꯝꯁꯤꯗ ꯆꯠꯄ ꯌꯥꯔꯣꯏ꯫ ꯃꯁꯤ ꯂꯣꯂꯦꯁ ꯀꯟꯇ꯭ꯔꯤꯗꯧꯅ ꯑꯩꯈꯣꯏꯒꯤ ꯑꯥꯏꯟ ꯂꯩꯇ꯭ꯔꯕ, ꯃꯤꯑꯣꯏꯕꯒꯤ ꯄꯨꯟꯁꯤ ꯁꯦꯐ ꯑꯣꯏꯗ꯭ꯔꯕ ꯃꯐꯝ ꯑꯃꯅꯦꯅ ꯂꯥꯎꯊꯣꯛꯈ꯭ꯔꯦꯕ꯫ ꯁꯤ ꯍꯧꯖꯤꯛ ꯐꯥꯎꯕꯗ ꯑꯩꯈꯣꯏ ꯌꯦꯡꯉꯨ, ꯍꯧꯖꯤꯛ ꯐꯥꯎꯕꯗ ꯑꯩꯈꯣꯏꯒꯤ ꯂꯩꯈꯥꯒꯤ ꯂꯝꯕꯤꯗ ꯆꯠꯄ ꯉꯝꯗꯅ ꯑꯦꯔꯣꯄ꯭ꯂꯦꯟ ꯇꯣꯡꯉꯒ ꯆꯠꯂꯤꯅꯤ꯫ ꯑꯦꯔꯣꯄ꯭ꯂꯦꯟ ꯇꯣꯡꯉꯒꯁꯨ ꯚꯔꯥ ꯂꯩꯇꯗꯅ ꯑꯩꯈꯣꯏ ꯂꯥꯌꯦꯡꯕ ꯉꯝꯗꯅ ꯀꯌꯥ ꯑꯃ ꯑꯅꯥꯕ ꯍꯦꯟꯅ ꯐꯤꯕꯝ ꯁꯤꯕ ꯌꯥꯎꯔꯛꯏꯕꯅꯤ꯫ ꯁꯤꯒꯤ ꯑꯣꯏꯔꯤꯕ ꯐꯤꯕꯝꯁꯤꯗ ꯑꯩꯈꯣꯏꯒꯤ ꯚꯥꯔꯠ ꯂꯩꯉꯥꯛꯅ ꯃꯅꯤꯄꯨꯔꯒꯤ ꯂꯩꯔꯤꯕ MLAꯁꯤꯡ ꯃꯌꯥꯝ ꯄꯨꯝꯅꯃꯛ ꯍꯥꯟꯅ ꯌꯦꯡꯗ ꯂꯩꯔꯤꯕ꯫ ꯁꯤꯗ ꯁꯉꯥꯏ ꯐꯦꯁꯇꯤꯚꯦꯜ ꯄꯥꯡꯊꯣꯛꯀꯅꯤ ꯍꯥꯏꯔꯤꯕꯁꯦ, ꯐꯦꯁꯇꯤꯚꯦꯜ ꯄꯥꯡꯊꯣꯛꯄꯁꯤꯗꯤ welcome ꯇꯧꯐꯝ ꯊꯣꯛꯇ꯭ꯔꯣ? ꯍꯔꯥꯎ ꯇꯌꯥꯝꯅ ꯑꯗꯒꯤ ꯃꯤ ꯇꯨꯔꯤꯁ ꯃꯌꯥꯝ ꯂꯥꯛꯇꯣꯔꯤꯕꯅꯤ, ꯅꯠꯇ꯭ꯔꯥ? ꯇꯨꯔꯤꯁ ꯃꯌꯥꯝ ꯂꯥꯛꯇꯣꯔꯤꯕꯅꯤ, ꯄꯩꯁꯥ ꯄꯨꯁꯤꯜꯂꯛꯇꯣꯔꯤꯕꯅꯤ꯫ ꯑꯗꯨꯒ ꯑꯩꯈꯣꯏ ꯇꯨꯔꯤꯁ ꯁꯦꯟꯇꯔꯁꯤꯡ ꯃꯌꯥꯝ ꯑꯗꯨꯒꯤ ꯃꯌꯥꯝ ꯇꯧꯗꯅ, ꯑꯩꯈꯣꯏ ꯇꯧꯗꯅ, ꯑꯗꯒꯤ ꯃꯌꯥꯝ ꯑꯗꯨꯅ ꯑꯩꯈꯣꯏꯒꯤ ꯃꯅꯤꯄꯨꯔꯗ ꯂꯩꯔꯤꯕ ꯐꯨꯔꯨꯞ ꯀꯥꯡꯂꯨꯞ 34, 35ꯁꯤꯒꯤ ꯑꯣꯏꯔꯤꯕ ꯅꯥꯠꯀꯤ ꯀꯣ, ꯏꯊꯅꯤꯛ, ꯑꯩꯈꯣꯏ ꯍꯦꯔꯤꯇꯦꯖ ꯀꯩ ꯃꯌꯥꯝ ꯄꯨꯝꯅꯃꯛꯁꯤꯒꯤ ꯎꯠꯇꯅ, ꯅꯨꯡꯁꯤꯗꯅ, ꯒꯂꯦ ꯂꯥꯒ ꯖꯥ ꯍꯤꯟꯗꯤ ꯍꯥꯏꯔꯒ, "ꯂꯥꯎ ꯀꯣꯟꯅꯁꯤ ꯂꯥꯎ, ꯑꯩꯈꯣꯏ ꯏꯃꯥ ꯑꯃꯠꯇꯒꯤ ꯃꯆꯥꯅꯤ" ꯍꯥꯏꯕꯗꯨ ꯎꯠꯇꯅ ꯁꯉꯥꯏ ꯐꯦꯁꯇꯤꯚꯦꯜꯁꯤꯗ ꯇꯧꯔꯤꯅꯤꯅꯦ꯫ ꯃꯃꯥꯡꯒꯤ ꯂꯩꯉꯥꯛ, BJP ꯂꯩꯉꯥꯛ ꯂꯩꯔꯤꯉꯩ ꯃꯇꯝꯗ, ꯃꯇꯝꯗꯨꯒꯤ ꯑꯩꯈꯣꯏꯒꯤ ꯆꯤꯐ ꯃꯤꯅꯤꯁꯇꯔ ꯕꯤꯔꯦꯟ ꯀꯣ, ꯃꯥ ꯑꯣꯏꯔꯤꯉꯩ ꯃꯇꯝꯗ, ꯃꯇꯝꯗꯨꯗ ꯐꯖꯅ ꯆꯥꯎꯅ ꯄꯥꯡꯊꯣꯛꯏ꯫ ꯑꯗꯨꯅ ꯃꯗꯨꯗ ꯃꯄꯥꯟꯗꯒꯤ ꯂꯥꯛꯄ ꯇꯨꯔꯤꯁ ꯃꯌꯥꯝꯗꯨꯒꯤ ꯃꯃꯥꯡꯗ ꯑꯩꯈꯣꯏꯒꯤ ꯗ꯭ꯔꯦꯁ ꯁꯦꯠꯄ ꯑꯩꯈꯣꯏꯒꯤ ꯄꯨꯂꯤꯁ ꯑꯗꯒꯤ ꯑꯥꯔꯃꯤ ꯑꯃꯠꯇ ꯎꯍꯟꯗꯦ, ꯈꯨꯠꯂꯥꯏ ꯄꯥꯏꯔꯒ ꯉꯥꯡꯍꯟꯗꯦ꯫ ꯃꯅꯤꯄꯨꯔꯁꯤ ꯄꯤꯁ ꯑꯣꯏꯕ ꯁꯥꯟꯇꯤ ꯂꯩꯔꯕꯅꯦꯅ ꯎꯍꯜꯂꯒ ꯑꯗꯨꯃꯥꯏꯅ ꯇꯧꯈꯤꯑꯕ꯫ ꯑꯗꯨ ꯍꯧꯖꯤꯛꯇꯤ ꯑꯗꯨ ꯑꯣꯏꯔꯕ꯭ꯔꯥꯕ? ꯑꯗꯨ ꯍꯧꯖꯤꯛ ꯑꯣꯏꯔꯤꯕ꯭ꯔꯕ? ꯑꯗꯨꯅ ꯂꯩꯉꯥꯛꯂꯣꯏꯁꯤꯡ ꯃꯌꯥꯝꯅ, ꯑꯗꯒꯤ ꯃꯌꯥꯝ ꯄꯨꯝꯅꯃꯛꯅ ꯑꯩꯈꯣꯏꯒꯤ IDPꯁꯤꯡ ꯃꯌꯥꯝ ꯄꯨꯝꯅꯃꯛꯁꯦ ꯃꯁꯥꯒꯤ ꯃꯌꯨꯝꯗ ꯍꯟꯖꯤꯜꯍꯟꯒꯅꯤ ꯍꯥꯏꯅ ꯋꯥꯁꯛꯈꯤꯕ, ꯃꯣꯏꯒꯤꯗꯃꯛꯇ ꯌꯨꯝ ꯑꯗꯨ ꯁꯥꯔꯦ, ꯑꯗꯨ ꯇꯧꯔꯦ ꯍꯥꯏꯕ ꯃꯇꯝꯗ ꯍꯧꯖꯤꯛ ꯃꯣꯏꯅ ꯍꯟꯖꯤꯜꯍꯟꯗꯗꯅ ꯂꯩꯔꯤꯕꯁꯦ ꯑꯆꯧꯕ ꯑꯃꯅꯦꯕ꯫ ꯅꯨꯡꯉꯥꯏꯕꯒꯤ ꯁꯔꯨꯛ ꯃꯣꯏ ꯊꯨꯡꯒꯗꯕꯅꯤ IDPꯁꯤꯡꯁꯨ꯫ ꯃꯣꯏ ꯁꯤꯇꯤꯖꯟꯅꯤ, ꯏꯟꯗꯤꯌꯥꯒꯤ, ꯃꯅꯤꯄꯨꯔ ꯃꯆꯥꯅꯤ꯫ ꯃꯅꯤꯄꯨꯔ ꯃꯤꯌꯥꯝꯅ ꯅꯨꯡꯉꯥꯏꯕꯗ ꯏꯟꯗꯤꯌꯥꯅ ꯃꯣꯏꯒꯤ ꯁꯔꯨꯛ ꯊꯨꯡꯒꯗꯕꯅꯤ꯫ ꯃꯣꯏ ꯀꯥꯎꯊꯣꯛꯄ ꯌꯥꯕ ꯅꯠꯇꯦ꯫ ꯃꯣꯏꯁꯨ ꯃꯁꯥꯒꯤ ꯃꯔꯝꯗꯝ ꯂꯩꯒꯗꯕꯅꯤ ꯀꯣ꯫ ꯃꯁꯥꯒꯤ ꯃꯔꯝꯗꯝꯗꯨꯗꯤ ꯃꯩ ꯊꯥꯗꯣꯛꯄꯤꯔꯦ꯫ ꯍꯧꯖꯤꯛꯅ ꯀꯩꯗꯧꯔꯦ? PR ꯂꯩꯉꯥꯛꯀꯤ ꯃꯃꯥꯡꯗ, ꯍꯥꯟꯅꯒꯤ ꯂꯩꯉꯥꯛꯀꯤ ꯃꯃꯥꯡꯗ ꯃꯌꯥꯝꯗꯨ ꯕꯨꯜꯗꯣꯖꯔ ꯇꯧꯔꯒ ꯇꯦꯝꯈꯥꯏꯈ꯭ꯔꯦ ꯃꯣꯏ ꯂꯩꯐꯝꯗꯣ꯫ ꯂꯝꯄꯥꯛ ꯁꯥꯔꯦ, ꯀꯩꯊꯦꯜ ꯁꯥꯅꯦꯅ ꯃꯣꯏꯒꯤ ꯂꯩꯐꯝꯅꯤ ꯍꯥꯏꯕ ꯈꯪꯗ꯭ꯔꯦꯕ꯫ ꯀꯅꯥꯒꯤ ꯃꯃꯥꯡꯗ? ꯚꯥꯔꯠ ꯂꯩꯉꯥꯛꯀꯤ ꯃꯃꯥꯡꯗ, ꯃꯅꯤꯄꯨꯔꯒꯤ MLAꯁꯤꯡꯒꯤ ꯃꯃꯥꯡꯗ ꯁꯤ ꯌꯦꯡꯉꯣꯕ꯫ ꯑꯗꯨꯗꯤ terrorist, narco terrorist, illegal immigrant ꯃꯌꯥꯝ ꯄꯨꯝꯅꯃꯛꯅ ꯃꯅꯤꯄꯨꯔꯗ ꯇꯧꯅꯤꯡ ꯇꯧꯅꯤꯡꯕ ꯑꯥꯏꯟ ꯀꯥꯏꯕ ꯊꯕꯛ ꯇꯧꯔꯛꯄ ꯃꯇꯝꯗ ꯀꯔꯤꯝ ꯇꯧꯕ ꯉꯝꯗ꯭ꯔꯦꯕ꯫ ꯑꯗꯨ IDPꯁꯤꯡꯁꯤ ꯀꯥꯏ ꯂꯩꯗꯣꯏꯅꯣ ꯍꯧꯖꯤꯛ? ꯃꯁꯥꯒꯤ ꯃꯌꯨꯝꯗꯨꯁꯨ ꯂꯩꯇꯅ ꯀꯥꯏ ꯍꯟꯖꯤꯟꯗꯣꯏꯅꯣ? ꯐꯦꯕ꯭ꯔꯤꯀꯦꯇꯦꯗ ꯍꯥꯎꯁꯅꯦ ꯇꯧꯔꯒ ꯃꯣꯏꯒꯤ ꯊꯤꯀꯥ ꯇꯧꯔꯒ ꯁꯦꯟ ꯇꯥꯟ ꯅꯨꯡꯉꯥꯏꯕꯩꯔꯣ? ꯏꯊꯤ ꯅꯨꯡꯉꯥꯏꯅ ꯃꯤꯒꯤ ꯐꯖꯅ ꯁꯨꯝ ꯃꯣꯏꯒꯤ ꯄ꯭ꯔꯣꯄꯣꯔꯁꯟ ꯆꯥꯅ, ꯑꯗꯨ ꯆꯥꯅ ꯁꯥꯕ ꯅꯠꯇꯕ, ꯐꯨꯠ 4 8ꯒꯤ ꯑꯗꯨꯒꯤ ꯀꯥ ꯑꯃꯗ ꯂꯩꯕ, ꯑꯩꯈꯣꯏ ꯆꯪꯉꯒ ꯄꯥꯎꯕꯅꯤ ꯌꯦꯡꯉꯨꯔꯦ, ꯌꯦꯡꯒꯦꯔꯣ? ꯐꯨꯇꯦꯖꯁꯨ ꯄꯤꯔꯛꯀꯦ ꯑꯩꯈꯣꯏ꯫ ꯑꯗꯨꯅꯅꯤ, ꯑꯗꯨꯅ ꯃꯤꯒꯤ ꯐꯦꯁꯇꯤꯚꯦꯜ ꯄꯥꯡꯊꯣꯛꯄ ꯍꯥꯏꯕꯗꯤ ꯑꯩꯈꯣꯏ ꯍꯔꯥꯎ ꯅꯨꯡꯉꯥꯏꯅꯤ, ꯑꯥꯎꯠꯂꯦꯠꯅꯤꯅꯦ꯫ ꯄꯟ ꯊꯤꯡꯖꯤꯜꯂꯝꯕꯗ ꯏꯁꯤꯡ ꯖꯣꯔ ꯑꯩꯈꯣꯏ ꯆꯦꯟꯈꯤꯕꯗꯣ꯫ ꯅꯨꯡꯉꯥꯏ, ꯑꯃꯒ ꯑꯃ ꯎꯅꯗꯅ, ꯑꯃꯒ ꯎꯅꯗꯅ ꯃꯅꯤꯄꯨꯔꯒꯤꯗ ꯇꯥꯡꯈꯨꯜ ꯀꯣ, ꯅꯥꯒꯥ, ꯑꯗꯒꯤ ꯇꯣꯉꯥꯟ ꯇꯣꯉꯥꯟꯕ ꯑꯩꯈꯣꯏꯒꯤ ꯃꯌꯥꯝꯁꯦ ꯎꯅꯗꯅ ꯁꯤꯔꯣꯏ ꯐꯦꯁꯇꯤꯚꯦꯜ ꯇꯧꯔꯤꯗꯅ, ꯍꯥ? ꯑꯗꯩ ꯑꯣꯔꯦꯟꯖ ꯐꯦꯁꯇꯤꯚꯦꯜ ꯇꯧꯗꯣꯔꯤꯗꯅ, ꯅꯣꯡꯃꯒꯤ ꯋꯥꯅꯤ꯫ ꯉꯥꯒꯤ ꯃꯦꯂꯥ ꯇꯧꯕꯗꯤ ꯅꯣꯡꯃꯒꯤ ꯋꯥꯅꯦꯕ꯫ ꯅꯤꯉꯣꯜ ꯆꯥꯛꯀꯧꯕꯗꯤ ꯉꯥꯒꯤ ꯃꯦꯂꯥ ꯅꯣꯡꯃꯒꯤ ꯅꯨꯡꯊꯤꯜ ꯑꯃꯒꯤ ꯋꯥꯗꯅꯦꯕ꯫ ꯁꯉꯥꯏ ꯐꯦꯁꯇꯤꯚꯦꯜꯗꯨ ꯌꯦꯡꯉꯣꯕ꯫ ꯑꯗꯨꯅ ꯁꯤꯒꯨꯝꯕ ꯊꯕꯛ ꯇꯧꯕꯁꯤꯗꯤ ꯑꯗꯨꯗꯗꯤ ꯃꯌꯥꯝ ꯄꯨꯝꯅꯃꯛꯀꯤ ꯀꯣꯀꯣꯃꯤꯅ ꯑꯩꯈꯣꯏꯒꯤ ꯁꯧꯒꯠꯂꯣꯏ ꯕꯣꯏꯀꯣꯠ ꯇꯧꯈ꯭ꯔꯦ꯫ ꯑꯗꯩ ꯑꯄꯨꯟꯕ ꯋꯥꯈꯜꯂꯣꯟ ꯃꯥꯟꯅꯕ ꯑꯩꯈꯣꯏ ꯋꯥꯃꯥ ꯇꯧꯈ꯭ꯔꯦ꯫ ꯑꯇꯣꯞꯄ IDP ꯃꯌꯥꯝ ꯄꯨꯟꯅ ꯂꯣꯏ ꯇꯧꯔꯛꯑꯦ꯫ ꯍꯥꯏꯔꯤꯕꯁꯦ ꯃꯣꯏꯁꯨ ꯍꯔꯥꯎ ꯇꯥꯅ ꯑꯣꯛꯅꯤꯡꯉꯦ, ꯅꯨꯡꯉꯥꯏꯇꯅꯤꯡꯕ ꯀꯌꯥ ꯌꯥꯎꯒꯦꯅꯦ꯫ ꯖꯒꯣꯏ ꯁꯥꯅꯤꯡꯗꯕ, ꯑꯃꯒ ꯅꯨꯡꯁꯤꯅꯗꯅ ꯎꯅꯗꯕ, ꯁꯉꯥꯏꯕꯨ ꯄ꯭ꯔꯃꯣꯠ ꯇꯧꯗꯧꯕ ꯀꯩꯀꯥ ꯌꯥꯎꯒꯦꯕ꯫ ꯑꯗꯨꯕꯨ ꯃꯃꯥ ꯃꯄꯥꯅ ꯃꯤꯒꯤ ꯀꯩꯅꯣꯗ ꯃꯤꯒꯤ ꯈꯨꯠ ꯃꯥꯏꯕꯅ ꯈꯨꯠ ꯊꯥꯗꯧ ꯂꯩꯔꯕ, ꯈꯥꯡꯉꯦꯝ ꯑꯝꯗ ꯂꯩꯔꯒ ꯑꯩꯅ ꯍꯔꯥꯎ ꯌꯥꯗꯣꯔꯤꯕ꯭ꯔꯣ? ꯍꯥ? ꯑꯩꯅ ꯏꯃꯥ ꯏꯄꯥꯗꯨꯅ ꯅꯥꯗ ꯁꯤꯗꯧꯒꯤ ꯂꯩꯔ ꯈꯥꯡꯉꯦꯝ ꯃꯥꯏꯕꯅ ꯈꯨꯠ ꯊꯥꯗꯧꯔꯦ ꯍꯥꯏꯔꯒ ꯑꯩꯅ ꯁꯣꯝꯗ ꯗꯣꯡ ꯗꯣꯡ ꯊꯤꯟꯗꯅ ꯑꯩ ꯆꯣꯡꯅ ꯌꯥꯗꯣꯔꯤꯕ꯭ꯔꯕ? ꯑꯗꯨꯅꯗꯤ ꯑꯋꯥꯕꯗꯨ ꯀꯃꯥꯏꯅ ꯀꯣꯛꯀꯗꯒꯦ, ꯑꯋꯥꯕꯁꯤ ꯀꯩꯗꯧꯒꯦ ꯍꯥꯟꯅ ꯃꯁꯤ ꯁꯣꯂꯨꯁꯟ ꯄꯨꯔꯛꯄ ꯇꯥꯏꯌꯦꯕ꯫ ꯑꯗꯨ ꯅꯠꯇꯅ ꯑꯩꯈꯣꯏꯒꯤ ꯃꯁꯤ ꯃꯅꯨꯡꯗ ꯅꯥꯔꯀꯥꯟꯗ ꯑꯩꯈꯣꯏꯒꯤ ꯅꯥꯏ ꯆꯥ ꯂꯩꯔꯒ ꯃꯄꯥꯟꯗ ꯑꯩꯈꯣꯏ ꯃꯣꯂꯣꯝ ꯇꯩꯔꯒꯅꯦ, ꯑꯗꯨꯝ ꯐꯖꯍꯟꯕꯒꯤ ꯐꯤꯕꯝꯗ ꯂꯩꯕꯗꯨ ꯇꯧꯕꯤꯒꯅꯨ꯫ ꯇꯁꯦꯡꯅ ꯈꯪꯕꯤꯌꯨ꯫ ꯑꯗꯨꯅ IDPꯁꯤꯡꯒꯤ ꯋꯥꯗ ꯅꯠꯇꯦ, ꯃꯣꯏꯁꯨ ꯃꯣꯏ 62,000 ꯌꯦꯡꯉꯨ, ꯀꯌꯥꯝ ꯋꯥꯅ ꯂꯩꯔꯤꯕꯅꯣꯕ꯫ ꯑꯗꯨꯅ ꯃꯁꯤꯗ ꯑꯩꯈꯣꯏꯒꯤ ꯐꯦꯁꯇꯤꯚꯦꯜ ꯄꯥꯡꯊꯣꯛꯄ ꯍꯥꯏꯕꯁꯤꯗꯤ ꯁꯦꯟ ꯊꯨꯝꯒꯤ ꯐꯤꯕꯝꯗ ꯂꯥꯛꯇꯧꯔꯤꯕꯅꯤ, ꯂꯨꯄꯥ ꯀꯣꯔ ꯀꯌꯥ ꯊꯥꯗꯔꯨꯗꯧꯔꯤꯕꯅꯤ, ꯑꯗꯒꯤ ꯂꯣꯁ ꯑꯦꯟ ꯃꯥꯒꯤ ꯑꯃꯥꯡ ꯑꯇꯣꯡ ꯂꯥꯛꯇꯧꯔꯤꯕꯅꯤ꯫ ꯑꯗꯨꯕꯨ ꯇꯨꯔꯤꯁ ꯃꯌꯥꯝ ꯂꯥꯛꯑꯒ ꯑꯩꯈꯣꯏ ꯁꯦꯟꯁꯤꯗ ꯇꯨꯡꯍꯧꯕꯁꯨ ꯑꯌꯥꯝꯕ ꯑꯣꯏꯗꯧꯔꯤꯕꯅꯤ꯫ ꯑꯗꯨ ꯄꯨꯝꯅꯃꯛꯇꯣ ꯂꯣꯏꯅ ꯐꯩꯌꯦꯕ꯫ ꯑꯗꯨꯕꯨ ꯑꯗꯨꯗ ꯁꯔꯨꯛ ꯌꯥꯒꯗꯧꯔꯤꯕ ꯃꯅꯤꯄꯨꯔꯒꯤ ꯃꯤꯌꯥꯝꯗꯣ ꯂꯩꯇꯥꯕ ꯄꯨꯟꯁꯤꯗ ꯂꯩꯔꯤꯕ꯭ꯔꯥ? ꯃꯌꯨꯝꯒꯤ ꯃꯔꯝꯗꯝ ꯆꯠꯄ ꯉꯝꯃꯤꯕ꯭ꯔꯥ? ꯀꯃꯥꯏꯅ ꯂꯩꯔꯤꯒꯦꯕ? ꯃꯣꯏ ꯃꯟꯇ꯭ꯔꯤ ꯃꯟꯗꯣꯟ, ꯑꯗꯒꯤ ꯑꯩꯈꯣꯏ ꯁꯔꯀꯥꯔꯒꯤ ꯂꯣꯏꯁꯪ ꯄꯥꯏ ꯆꯤꯐ ꯁꯦꯀ꯭ꯔꯦꯇꯔꯤ ꯍꯧꯔꯒ ꯒꯕꯔꯅꯔ ꯑꯗꯨ ꯃꯌꯥꯝ ꯄꯨꯝꯅꯃꯛ ꯁꯦꯀ꯭ꯌꯨꯔꯤꯇꯤ ꯉꯥꯛꯇꯅ ꯃꯣꯏꯗꯤ ꯒꯞ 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 ꯆꯠꯆꯕꯗꯅꯦꯕ꯫ ꯃꯤꯆꯝ ꯄ꯭ꯔꯖꯥꯁꯤꯡꯕꯨ ꯌꯥꯝ ꯀꯌꯥꯝ ꯁꯦꯀ꯭ꯌꯨꯔ ꯑꯣꯏꯔꯤꯒꯦꯕ ꯑꯩꯈꯣꯏ ꯁꯤꯕꯣ? ꯁꯤ ꯈꯟꯕꯤꯌꯨ꯫ ꯑꯗꯨꯅ ꯑꯩꯗꯤ ꯃꯌꯥꯝꯅ ꯑꯩꯈꯣꯏꯒꯤ ꯃꯃꯤꯡꯗꯒꯤ ꯑꯣꯏꯅ ꯑꯩꯈꯣꯏ ꯁꯉꯥꯏ ꯐꯦꯁꯇꯤꯚꯦꯜꯗ ꯄꯥꯡꯊꯣꯛꯑꯒꯁꯨꯀꯣ, ꯑꯗꯨꯒ ꯙꯨꯝ ꯙꯥꯝ ꯇꯧꯗꯅ ꯄꯥꯡꯊꯣꯛꯄꯗꯤ ꯄꯥꯝꯗꯦ꯫ ꯑꯗꯣ ꯑꯩꯈꯣꯏ ꯏꯍꯥꯟ ꯍꯥꯟꯕꯗ ꯑꯩꯈꯣꯏꯅꯗꯤ ꯃꯌꯥꯝ ꯄꯨꯝꯅꯃꯛ, ꯃꯅꯤꯄꯨꯔꯗ ꯂꯩꯔꯤꯕ ꯄ꯭ꯔꯖꯥ ꯃꯌꯥꯝ ꯄꯨꯝꯅꯃꯛ ꯆꯞ ꯃꯥꯟꯅꯗꯅ ꯑꯩꯈꯣꯏ ꯃꯅꯤꯄꯨꯔꯗ ꯂꯩꯔꯤꯕ ꯏꯔꯥꯡ ꯑꯁꯦ ꯂꯣꯏꯁꯤꯟꯅꯕ ꯍꯣꯠꯅꯕꯗ ꯑꯩꯈꯣꯏꯒꯤ ꯊꯧꯗꯥꯡ ꯂꯧꯃꯤꯟꯅꯁꯤ꯫ ꯑꯗꯨꯒ ꯚꯥꯔꯠ ꯁꯔꯀꯥꯔꯅ ꯉꯁꯤ ꯃꯅꯥ ꯇꯥꯅ ꯇꯥꯅ ꯇꯥꯗꯅ ꯎꯗꯕ ꯈꯪꯅ ꯈꯪꯅ ꯎꯁꯤꯟꯅꯗꯅ ꯂꯩꯔꯤꯕ ꯄꯨꯝꯅꯃꯛꯁꯦ ꯑꯩꯈꯣꯏꯒꯤ ꯃꯌꯥꯝꯁꯦ, ꯑꯩꯈꯣꯏꯁꯦ ꯅꯣꯏꯒꯤ ꯁꯤꯇꯤꯖꯟꯅꯤ, ꯃꯅꯤꯄꯨꯔꯁꯦ ꯑꯩꯈꯣꯏꯒꯤ ꯏꯟꯗꯤꯌꯥꯒꯤ ꯃꯄꯨꯡ ꯐꯥꯕ ꯁ꯭ꯇꯦꯠ ꯑꯃ ꯑꯣꯏꯔꯕꯅꯤ, ꯚꯥꯔꯠ ꯁꯪꯕꯤꯙꯥꯟ ꯆꯟꯗ꯭ꯔꯤꯕꯅꯤ꯫ ꯑꯗꯨ ꯅꯣꯏꯅ ꯇꯧꯔꯤꯁꯤ ꯀꯔꯤꯒꯤꯅꯣ ꯍꯥꯏꯅ ꯑꯩꯈꯣꯏ ꯆꯞ ꯃꯥꯟꯅꯅ ꯑꯩꯈꯣꯏꯒꯤ ꯚꯥꯔꯠ ꯂꯩꯉꯥꯛꯀꯤ ꯋꯥꯈꯜ ꯇꯥꯍꯟꯕ ꯇꯥꯏ, ꯃꯅꯤꯄꯨꯔ ꯁꯥꯟꯇꯤ ꯄꯨꯔꯛꯅꯕ ꯍꯣꯠꯅꯕ ꯇꯥꯏ꯫ ꯑꯗꯨꯒ ꯍꯔꯥꯎ ꯀꯨꯝꯍꯩ ꯇꯧꯁꯤ ꯍꯥꯏꯕ ꯊꯝꯖꯒꯦ꯫ ꯌꯥꯝ ꯆꯨꯝꯃꯤ ꯑꯣꯖꯥꯅ ꯊꯝꯕꯤꯔꯤꯕ ꯋꯥꯐꯝ ꯑꯁꯦ꯫ ꯑꯩꯈꯣꯏꯒꯤ ꯁꯉꯥꯏ ꯍꯥꯏꯕꯁꯤ ꯑꯇꯣꯞꯄ ꯁ꯭ꯇꯦꯠ ꯑꯃꯠꯇꯗ ꯐꯪꯕ ꯄꯣꯠ ꯅꯠꯇꯦ꯫ ꯑꯩꯈꯣꯏꯒꯤ ꯃꯅꯤꯄꯨꯔ ꯏꯔꯝꯗꯝꯁꯤꯗ ꯐꯪꯕ ꯑꯩꯈꯣꯏ ꯖꯤꯕ ꯑꯃꯅꯤ꯫ ꯁꯉꯥꯏ ꯐꯦꯁꯇꯤꯚꯦꯜ ꯇꯧꯕ ꯃꯇꯝꯗ ꯇꯨꯔꯤꯁ ꯃꯌꯥꯝ ꯑꯃ ꯂꯥꯛꯀꯅꯤ, ꯃꯅꯤꯄꯨꯔꯗ ꯁꯦꯟ ꯇꯨꯡꯍꯧꯒꯅꯤ꯫ ꯕꯠ ꯑꯗꯨꯕꯨ ꯍꯧꯖꯤꯛ ꯂꯩꯔꯤꯕ ꯁꯤꯆꯨꯋꯦꯁꯟꯁꯤꯗꯗꯤ ꯅꯥꯀꯟ ꯑꯃꯗ ꯙꯨꯝ ꯙꯥꯝ ꯇꯧꯕ ꯃꯇꯝꯗ ꯂꯩꯔꯤꯕ ꯅꯥꯀꯟ ꯑꯃꯗ ꯂꯩꯔꯤꯕ IDPꯁꯤꯡꯒꯤ ꯊꯃꯣꯏꯗꯗꯤ ꯀꯔꯤ ꯐꯤꯜ ꯇꯧꯒꯅꯤ, ꯑꯃꯗꯤ ꯎꯅ ꯎꯅ ꯎꯁꯟꯅꯈꯤꯗ꯭ꯔꯕ ꯑꯩꯈꯣꯏ ꯄꯥꯜꯂꯤꯕ ꯂꯩꯉꯥꯛ ꯁꯔꯀꯥꯔ ꯏꯟꯗꯤꯌꯥꯁꯤꯅꯁꯨ ꯈꯔ ꯃꯤꯠꯌꯦꯡ ꯆꯪꯍꯟꯅꯤꯡꯉꯤ, ꯑꯃꯗꯤ ꯂꯩꯔꯤꯕ ꯁꯤꯆꯨꯋꯦꯁꯟꯁꯤꯗ ꯈꯔꯒ ꯍꯦꯟꯅ ꯈꯨꯃꯥꯡ ꯆꯥꯎꯁꯟꯅ ꯌꯦꯡꯁꯤꯟꯕꯤꯔꯕ ꯃꯇꯨꯡꯗ ꯀꯨꯝꯍꯩ ꯑꯁꯦ ꯄꯥꯡꯊꯣꯛꯄꯤꯕ ꯇꯥꯔꯒꯗꯤ ꯍꯦꯟꯅ ꯅꯨꯡꯉꯥꯏꯒꯅꯤ ꯍꯥꯏꯕꯗꯨꯅ ꯊꯝꯕꯤꯔꯤꯕ ꯋꯥꯐꯝꯁꯦ ꯑꯣꯖꯥ ꯌꯥꯝ ꯊꯥꯒꯠꯆꯔꯤ꯫ ꯑꯗꯨꯒ ꯑꯅꯤꯁꯨꯕꯗ ꯂꯥꯛꯆꯅꯤꯡꯉꯤ ꯑꯣꯖꯥꯁꯦ, ꯑꯩꯈꯣꯏ ꯉꯔꯥꯡ IPR, information public ꯔꯤꯂꯦꯁꯟꯒꯤ ꯑꯩꯈꯣꯏ ꯃꯤꯌꯥꯝꯗ ꯏ-ꯄꯥꯎ ꯄꯤꯅꯕ ꯍꯣꯠꯅꯔꯤꯕ ꯑꯁꯤꯒꯤ ꯆꯍꯤ ꯀꯨꯝꯑꯣꯟ 67 ꯁꯨꯕꯒꯤ ꯄꯥꯂꯟꯁꯦ ꯉꯔꯥꯡ ꯄꯥꯡꯊꯣꯛꯈ꯭ꯔꯦ ꯑꯣꯖꯥ꯫ ꯑꯗꯨꯒ ꯁꯤꯒꯤ ꯑꯩꯈꯣꯏ ꯊꯧꯔꯝ ꯄꯥꯡꯊꯣꯛꯄꯒꯤꯁꯤꯗ ꯀꯥꯟꯅ ꯀꯥꯟꯅꯔꯕ ꯋꯥꯍꯩ ꯐꯖꯔꯕ ꯄꯕ꯭ꯂꯤꯛꯇ ꯂꯩꯔꯤꯕ ꯔꯤꯂꯦꯁꯟ ꯑꯃꯗꯤ ꯃꯦꯗꯤꯌꯥꯒ ꯂꯩꯔꯤꯕ ꯔꯤꯂꯦꯁꯟꯁꯤꯒꯤ ꯃꯇꯥꯡꯗꯁꯨ ꯃꯌꯥꯝ ꯐꯣꯡꯗꯣꯛꯈ꯭ꯔꯦ ꯑꯣꯖꯥ꯫ ꯃꯁꯤ IPRꯁꯤꯒꯤ ꯃꯇꯥꯡꯗ ꯀꯔꯤ ꯃꯣꯠ ꯊꯝꯕꯤꯅꯤꯡꯉꯤ ꯑꯣꯖꯥ? ꯑꯩ ꯊꯝꯖꯒꯦ꯫ ꯑꯩꯈꯣꯏ ꯏꯁꯥꯃꯛꯁꯨ, ꯑꯗꯣꯝꯁꯨ, ꯑꯩꯈꯣꯏꯁꯨ ꯑꯩꯈꯣꯏꯒꯤ ꯃꯦꯗꯤꯌꯥꯗ ꯑꯩꯈꯣꯏꯒꯤ ꯂꯩꯔꯤꯕꯅꯤꯀꯣ꯫ ꯃꯅꯤꯄꯨꯔ ꯂꯩꯉꯥꯛꯀꯤ ꯑꯣꯏꯔꯕ ꯂꯣꯏꯁꯪꯁꯤꯡꯒꯤ ꯃꯔꯛꯇ ꯑꯩꯈꯣꯏꯒꯤ Directorate of Information and Public Relation, ꯑꯁꯝꯕꯗ DIPR ꯍꯥꯏꯔꯤꯕ, ꯑꯗꯨꯒꯤ ꯏꯟꯐꯣꯔꯃꯦꯁꯟ ꯑꯦꯟ ꯄꯕ꯭ꯂꯤꯛ ꯔꯤꯂꯦꯁꯟꯁꯤ ꯃꯤꯀꯞ ꯊꯣꯛꯄ ꯍꯧꯗꯣꯛꯈꯤꯕ ꯅꯨꯃꯤꯠꯁꯦ, ꯑꯗꯨ ꯉꯔꯥꯡꯁꯤ ꯆꯍꯤ ꯑꯩꯈꯣꯏꯒꯤ ꯅꯕꯦꯝꯕꯔ 1ꯁꯦ, ꯃꯁꯤ ꯆꯍꯤ 77 ꯁꯨꯕꯅꯦꯕ꯫ 77 ꯁꯨꯕꯁꯤꯒꯤ ꯃꯄꯣꯛ ꯀꯨꯝꯑꯣꯟ ꯊꯧꯔꯝꯁꯦ ꯉꯔꯥꯡ ꯑꯩꯈꯣꯏꯒꯤ ꯗꯥꯏꯔꯦꯛꯇꯔ ꯏꯟꯐꯣꯔꯃꯦꯁꯟ ꯄꯕ꯭ꯂꯤꯛ ꯔꯤꯂꯦꯁꯟꯒꯤ ꯑꯣꯗꯤꯇꯣꯔꯤꯌꯝꯒꯤꯗ ꯄꯥꯡꯊꯣꯛꯏ꯫ ꯀꯅꯥꯅ ꯌꯥꯎꯏ? ꯃꯅꯤꯄꯨꯔꯒꯤ ꯆꯤꯐ ꯁꯦꯀ꯭ꯔꯦꯇꯔꯤꯅ ꯁꯔꯨꯛ ꯌꯥꯗꯅ ꯄꯥꯡꯊꯣꯛꯏꯕ꯫ ꯌꯦꯡꯉꯨ, ꯚꯥꯔꯠ ꯂꯩꯉꯥꯛꯀꯤꯗꯃꯛꯁꯨ ꯏꯟꯐꯣꯔꯃꯦꯁꯟ ꯑꯦꯟ ꯕ꯭ꯔꯣꯗꯀꯥꯁꯇꯤꯡ ꯃꯤꯅꯤꯁꯇ꯭ꯔꯤ ꯆꯥꯎꯅ ꯂꯩꯔꯤ꯫ ꯑꯃꯒ ꯑꯃꯒ ꯄꯥꯎ ꯐꯥꯎꯅꯕ ꯍꯥꯏ, ꯄꯥꯎ ꯐꯥꯎꯅꯗ꯭ꯔꯒꯗꯤ ꯑꯩꯈꯣꯏ ꯌꯥꯔꯣꯏ꯫ ꯂꯩꯉꯥꯛꯀꯤ ꯄꯥꯎ ꯑꯃꯒ ꯑꯃꯒ, "ꯑꯩ ꯂꯥꯛꯀꯦ, ꯅꯉꯣꯟꯗ ꯑꯗꯨ ꯍꯥꯏꯔꯒꯦ, ꯑꯗꯨ ꯇꯧꯔꯦ, ꯑꯗꯨ ꯇꯧꯔꯦ" ꯍꯥꯏꯕꯁꯦ ꯂꯣꯏ ꯐꯥꯎꯅꯗꯣꯏꯅꯤ꯫ ꯂꯩꯕꯥꯛꯀꯤ ꯅꯤꯡꯊꯧ ꯄꯥꯜꯂꯤꯉꯩ ꯃꯇꯝꯗꯁꯨ ꯅꯤꯡꯊꯧꯒꯤ ꯁꯒꯣꯜ ꯄꯥꯎ, ꯂꯥꯟꯄꯥꯎ ꯆꯦꯟꯗꯅ, ꯑꯗꯒꯤ ꯃꯍꯤ ꯃꯣꯔꯣꯛ ꯄꯥꯏꯗꯅ ꯑꯗꯨ ꯇꯧꯗꯣꯔꯦ, ꯅꯤꯡꯊꯧꯅ ꯌꯥꯗꯕ, ꯁꯤ ꯇꯧꯕ ꯌꯥꯗꯦ, ꯂꯩꯕꯥꯛꯀ ꯁꯤ ꯇꯧꯗꯣꯔꯤ, ꯏꯁꯤꯡ ꯄꯟ ꯊꯤꯡꯁꯤ, ꯑꯗꯨ ꯇꯧꯁꯤ, ꯁꯤ ꯇꯧꯗꯣꯔꯤ ꯍꯥꯏꯕꯁꯦ, ꯁꯤ ꯃꯍꯤ ꯃꯣꯔꯣꯛ ꯇꯧꯗꯅ, ꯑꯩꯈꯣꯏꯒꯤ ꯁꯒꯣꯜ ꯄꯥꯎ ꯇꯧꯗꯅ, ꯙꯣꯟ ꯊꯤꯟꯗꯅ ꯂꯣꯏꯅꯃꯛꯁꯤ ꯆꯠꯇꯅ ꯊꯥꯗꯣꯛꯇꯅ ꯍꯥꯏꯅꯦꯕ꯫ ꯑꯗꯨꯅ ꯄꯥꯎ ꯐꯥꯎꯔꯛꯏ꯫ ꯂꯩꯕꯥꯛꯀꯤ ꯅꯤꯡꯊꯧꯗꯨꯅ ꯄꯥꯏꯈꯠꯂꯤꯕ ꯊꯧꯔꯥꯡꯗꯨ ꯀꯔꯤꯅꯣ, ꯑꯗꯨ ꯀꯔꯤꯅꯣ ꯍꯥꯏꯕꯁꯤ ꯂꯣꯏꯅꯃꯛ ꯃꯤꯌꯥꯝꯗ ꯄꯥꯎ ꯐꯥꯎꯅꯩ꯫ ꯑꯗꯩ ꯃꯤꯌꯥꯝꯅ ꯄꯥꯝꯃꯤꯕꯗꯨꯁꯨ ꯑꯩꯈꯣꯏ ꯂꯩꯕꯥꯛꯀꯤ ꯅꯤꯡꯊꯧ ꯅꯥꯀꯣꯡ ꯌꯧꯅ ꯇꯧꯔꯒꯅ ꯊꯕꯛꯁꯦ ꯑꯅꯤꯃꯛꯁꯦ ꯄꯥꯎ ꯐꯥꯎꯅ ꯍꯣꯠꯅ ꯂꯩꯌꯦꯕ꯫ ꯑꯗꯨꯕꯨ ꯍꯧꯖꯤꯛꯇꯤ ꯗꯦꯃꯣꯀ꯭ꯔꯦꯁꯤ ꯑꯣꯏꯔꯦ, ꯆꯥꯎꯈꯠꯂꯕ ꯑꯩꯈꯣꯏꯒꯤ ꯍꯧꯖꯤꯛꯇꯤ ꯏꯟꯐꯣꯔꯃꯦꯁꯟ ꯇꯦꯛꯅꯣꯂꯣꯖꯤ ꯈꯝ ꯊꯦꯡ ꯆꯥꯎꯈꯠꯂꯦꯅ꯫ ꯑꯗꯨꯗ ꯑꯩꯈꯣꯏꯒꯤ DIPR ꯍꯥꯏꯁꯦ, ꯗꯥꯏꯔꯦꯛꯇꯔ ꯑꯣꯐ ꯏꯟꯐꯣꯔꯃꯦꯁꯟ ꯄꯕ꯭ꯂꯤꯛ ꯔꯤꯂꯦꯁꯟꯁꯦ ꯑꯩꯈꯣꯏꯒꯤꯁꯨ ꯏ-ꯄꯥꯎꯒꯤ ꯂꯣꯏꯁꯪ ꯑꯃ ꯑꯣꯏꯅ ꯂꯩꯉꯥꯛꯁꯤꯒꯤ ꯕꯦꯛꯕꯣꯟ, ꯌꯥꯡꯂꯦꯟ ꯁꯔꯨ ꯑꯣꯏꯅ ꯂꯩꯔꯤꯕꯅꯦꯕ꯫ ꯀꯩꯗꯧꯏ ꯍꯥꯏꯕꯗ ꯑꯩꯈꯣꯏꯒꯤ ꯃꯁꯤꯅ ꯍꯥꯏꯕꯗꯤ ꯑꯩꯈꯣꯏꯒꯤ ꯃꯅꯤꯄꯨꯔꯒꯤ ꯂꯩꯉꯥꯛꯅ ꯄꯥꯏꯈꯠꯂꯤꯕ, ꯃꯤꯌꯥꯝꯒꯤꯗꯃꯛꯇ ꯄꯥꯏꯈꯠꯂꯤꯕ ꯆꯥꯎꯈꯠ ꯊꯧꯔꯥꯡꯒꯤ ꯏ-ꯄꯥꯎꯁꯤꯡ ꯃꯌꯥꯝ ꯄꯨꯝꯅꯃꯛꯇꯣ through media, print and electronic mediaꯒꯤ ꯈꯨꯠꯊꯥꯡꯗ ꯑꯇꯩꯗ ꯐꯪꯍꯜꯂꯒꯅ, ꯃꯤꯌꯥꯝꯗ ꯐꯪꯍꯜꯂꯒꯅ ꯃꯥꯅ ꯕ꯭ꯔꯤꯖ ꯊꯣꯡ ꯑꯃ ꯑꯣꯏꯔꯤꯕꯅꯦꯕ꯫ ꯃꯤꯌꯥꯝ ꯑꯃꯁꯨꯡ ꯂꯩꯉꯥꯛꯀꯤ ꯑꯐꯕ ꯃꯔꯤ ꯑꯃ, ꯂꯩꯉꯥꯛꯅ ꯁꯤ ꯄꯥꯏꯔꯦ, ꯑꯗꯒꯤ ꯃꯤꯌꯥꯝꯅꯁꯨ ꯁꯤ ꯄꯥꯝꯃꯦ ꯍꯥꯏꯕꯒꯤ ꯄꯥꯎꯁꯤ ꯐꯥꯎꯒꯠꯂꯒ ꯏꯟꯐꯣꯔꯃꯦꯁꯟ ꯑꯁꯤ ꯄꯥꯎ ꯐꯥꯎꯒꯠꯇꯕꯒꯤ ꯈꯠꯅ ꯆꯩꯅꯕ, ꯄꯥꯎ ꯐꯥꯎꯅꯗꯕꯒꯤ ꯂꯝꯕꯤ ꯊꯤꯡꯉꯦ ꯈꯪꯅ ꯆꯠꯂꯨꯕꯗꯒꯤ ꯑꯋꯥꯕ ꯇꯥꯕ, ꯆꯪꯒꯅꯨ ꯃꯐꯝꯗ ꯑꯩꯈꯣꯏꯒꯤ ꯀꯔꯤ ꯆꯪꯕ ꯌꯥꯗꯦ ꯆꯪꯉꯨꯕꯗꯒꯤ ꯑꯁꯤꯕꯒꯤ ꯇꯧꯕ ꯍꯥꯏꯌꯦ꯫ ꯑꯗꯨꯅ ꯄꯥꯎ ꯏꯟꯐꯣꯔꯃꯦꯁꯟ ꯍꯥꯏꯕꯁꯤ ꯂꯣꯏꯔꯦꯕ꯫ ꯏꯟꯐꯣꯔꯃꯦꯁꯟꯁꯤ ꯌꯥꯎꯗꯕ ꯌꯥꯗꯦꯕ꯫ ꯑꯗꯨꯕꯨ ꯍꯧꯖꯤꯛ ꯅꯩꯅꯤꯡꯉꯤꯕꯗꯤ ꯉꯔꯥꯡꯗꯤ ꯗꯥꯏꯔꯦꯛꯇꯔ ꯏꯟꯐꯣꯔꯃꯦꯁꯟ ꯄꯕ꯭ꯂꯤꯛ ꯔꯤꯂꯦꯁꯟꯒꯤ 77 ꯁꯨꯕ ꯑꯩꯈꯣꯏꯒꯤ ꯏꯟꯐꯣꯔꯃꯦꯁꯟ ꯑꯩꯈꯣꯏꯒꯤ ꯗꯦ ꯄꯥꯡꯊꯣꯛꯈ꯭ꯔꯦꯕ꯫ ꯑꯗꯣ ꯍꯧꯖꯤꯛꯇꯤ ꯍꯥꯏꯔꯤꯕ IPR ꯂꯣꯏꯁꯪ ꯑꯁꯤꯅ ꯃꯥꯒꯤ ꯏꯟꯐꯣꯔꯃꯦꯁꯟꯒꯤ ꯊꯕꯛꯁꯤꯗ ꯀꯌꯥꯝ ꯌꯥꯝꯅ ꯑꯩꯈꯣꯏ ꯊꯕꯛ ꯂꯧꯕ ꯉꯝꯃꯒꯦ ꯍꯥꯏꯕꯗꯣ ꯑꯩꯈꯣꯏꯒꯤ ꯅꯩꯅꯗꯕ ꯌꯥꯗꯦꯕ꯫ ꯍꯧꯖꯤꯛꯇꯤ ꯁꯣꯁꯤꯌꯦꯜ ꯃꯦꯗꯤꯌꯥ ꯂꯩꯔꯦ, ꯄꯨꯔꯥ ꯂꯩꯔꯦꯕ꯫ ꯑꯩꯒꯤ ꯃꯣꯕꯥꯏꯜ ꯇꯦꯂꯤꯐꯣꯟ ꯑꯃ ꯑꯩ ꯈꯨꯕꯥꯛꯇ ꯄꯥꯏꯕꯗ ꯄ꯭ꯔꯤꯊꯤꯕꯤꯁꯤ ꯈꯪꯉꯦꯕ꯫ ꯄ꯭ꯔꯤꯊꯤꯕꯤꯁꯤꯒꯤ ꯋꯥꯔꯤ ꯀꯔꯤꯅꯣ, ꯑꯃ ꯇꯧꯕ ꯍꯥꯏ ꯀꯔꯤꯅꯣ, ꯑꯗꯨ ꯇꯧꯏ, ꯍꯤꯃꯥꯂꯣꯏ ꯆꯤꯡ ꯀꯌꯥꯝ ꯋꯥꯡꯉꯤ, ꯑꯩꯁꯦ ꯕꯪꯒꯣꯞꯁꯥꯒꯔ ꯌꯦꯡꯒꯦꯅꯦ, ꯎ ꯐꯪꯉꯦꯕ꯫ ꯑꯃꯦꯔꯤꯀꯥꯒꯤ ꯑꯗꯨꯝ ꯌꯦꯡꯉꯤ, ꯐꯪꯉꯦꯕ꯫ ꯈꯨꯗꯝꯅꯤꯀꯣ꯫ ꯑꯇꯣꯞꯄ ꯂꯣꯏꯅꯃꯛ ꯁꯣꯁꯤꯌꯦꯜ ꯃꯦꯗꯤꯌꯥ ꯀꯩꯀꯩꯁꯤꯗ, ꯑꯩꯈꯣꯏ ꯏꯟꯇꯔꯅꯦꯠ ꯀꯩꯀꯩꯁꯤꯗ ꯂꯣꯏꯅꯃꯛ ꯑꯁꯤꯗ ꯑꯩꯈꯣꯏ ꯂꯩꯔꯛꯑꯕꯅꯦꯕ꯫ ꯑꯗꯨꯕꯨ ꯍꯧꯖꯤꯛꯇꯤ ꯑꯩꯈꯣꯏ ꯃꯅꯤꯄꯨꯔꯗꯤ ꯏꯟꯐꯣꯔꯃꯦꯁꯟꯒꯤ ꯁꯤ ꯆꯥꯎꯈꯠꯂꯒꯁꯨ ꯃꯅꯤꯄꯨꯔ ꯂꯩꯉꯥꯛꯅ ꯄꯥꯏꯈꯠꯂꯤꯕ ꯆꯥꯎꯈꯠ ꯊꯧꯔꯥꯡ ꯑꯗꯒꯤ ꯃꯥꯒꯤ ꯄꯥꯏꯈꯠꯂꯤꯕ ꯃꯌꯥꯝꯁꯤꯡ ꯑꯁꯦ ꯊ꯭ꯔꯨ DIPRꯒꯤ ꯊ꯭ꯔꯨꯗ ꯃꯥꯁ ꯃꯦꯗꯤꯌꯥ, ꯑꯩꯈꯣꯏꯒꯤ ꯀꯩꯅꯣ, ꯏꯟꯐꯣꯔꯃꯦꯁꯟ ꯇꯦꯛꯅꯣꯂꯣꯖꯤ, ꯑꯩꯈꯣꯏꯒꯤ ꯏꯟꯐꯣꯔꯃꯦꯁꯟ ꯄ꯭ꯔꯤꯟ ꯃꯦꯗꯤꯌꯥꯗ ꯐꯪꯍꯟꯕ ꯌꯥꯝ ꯋꯥꯔꯤꯕ꯫ ꯈꯔ ꯋꯥꯅ ꯊꯣꯛꯏꯕ꯫ ꯃꯃꯤꯡꯗꯒꯤ ꯑꯣꯏꯅ ꯑꯩꯈꯣꯏꯒꯤ ꯏꯟꯐꯣꯔꯃꯦꯁꯟ ꯑꯩꯈꯣꯏ ꯑꯣꯐꯤꯁꯇ ꯂꯩꯕꯒꯤ ꯃꯑꯣꯡꯗ ꯑꯣꯏꯅ ꯇꯧꯔꯤꯑꯕ꯫ ꯂꯣꯏꯅ ꯑꯩ ꯃꯁꯤꯅꯤ, ꯑꯩꯗꯤ ꯑꯩꯈꯣꯏꯅ ꯌꯦꯡꯉꯨ, ꯑꯩꯈꯣꯏꯒꯤ 97 ꯑꯗꯒꯤ 98 ꯑꯩꯈꯣꯏꯅ ꯄꯥꯎꯆꯦꯒꯤ ꯊꯕꯛꯇ ꯍꯧꯖꯔꯛꯄꯅꯤ꯫ ꯍꯧꯖꯤꯛ ꯃꯅꯤꯄꯨꯔꯒꯤ ꯗꯤꯁꯇ꯭ꯔꯤꯛ ꯈꯨꯗꯤꯡꯃꯛꯇ ꯂꯩꯔꯤꯕ Information and Public Relation Office, DIO office ꯃꯌꯥꯝ ꯑꯃ ꯐꯪꯁꯟ ꯇꯧꯗꯕꯅꯤ, ꯏꯔꯥꯡꯁꯤꯅ ꯑꯣꯏꯔꯁꯨ꯫ ꯏꯔꯥꯡ ꯂꯩꯇꯕ ꯃꯐꯝꯗ ꯂꯩꯔꯒ ꯐꯪꯁꯟ ꯇꯧꯗꯕ ꯂꯩꯔꯤ꯫ ꯑꯗꯨꯅ ꯗꯤꯁꯇ꯭ꯔꯤꯛ ꯑꯃꯗ ꯄꯥꯏꯈꯠꯂꯤꯕ, ꯗꯤꯁꯇ꯭ꯔꯤꯛ ꯑꯃꯗ ꯇꯧꯔꯤꯕ ꯏ-ꯄꯥꯎ, ꯂꯩꯉꯥꯛ ꯏ-ꯄꯥꯎ ꯃꯌꯥꯝ ꯑꯗꯣ ꯃꯐꯝ ꯆꯥꯅ ꯑꯩꯈꯣꯏꯒꯤ ꯄꯨꯕ ꯉꯝꯗꯦ꯫ ꯃꯃꯤꯡꯗꯒꯤꯅꯤ ꯍꯧꯖꯤꯛ ꯂꯩꯔꯤꯁꯦ꯫ ꯑꯁꯤꯅ ꯀꯃꯥꯏꯅ ꯇꯧꯗꯅ ꯑꯩꯈꯣꯏꯒꯤ, ꯑꯗꯒꯤ ꯇꯁꯦꯡꯅ ꯈꯨꯗꯝ ꯑꯣꯏꯅ ꯍꯥꯏꯕꯗ, ꯑꯩꯅ ꯍꯥꯏꯕꯗ ꯑꯩꯈꯣꯏ Agriculture Department, Horticulture and Soil Conservation ꯍꯥꯏꯔꯤꯁꯤꯅꯦ꯫ ꯑꯦꯒ꯭ꯔꯤꯀꯜꯆꯔꯒꯤ ꯗꯤꯄꯥꯔꯠꯃꯦꯟꯅ ꯂꯧꯎ ꯁꯤꯡꯎꯒꯤ ꯂꯝꯗ ꯀꯔꯤ ꯀꯔꯤ ꯇꯧꯔꯤ ꯍꯥꯏꯕꯁꯦ ꯃꯍꯧꯁꯥꯗꯤ ꯑꯩꯈꯣꯏꯒꯤ ꯈꯨꯗꯝ ꯑꯣꯏꯅ DIPRꯒꯤ ꯂꯩꯔꯤꯕ ꯔꯤꯄꯣꯔꯇꯔꯁꯤꯡꯁꯤꯅ ꯂꯧꯔꯀꯥꯟꯗ ꯐꯖꯅ ꯂꯩꯉꯥꯛꯀꯤ ꯄꯥꯏꯈꯠꯂꯤꯕ ꯊꯕꯛ ꯃꯌꯥꯝꯗꯣ ꯄꯥꯏꯔꯒ ꯊ꯭ꯔꯨ ꯃꯦꯗꯤꯌꯥꯗ ꯊꯥꯗꯣꯛꯑꯒꯅ ꯑꯃꯨꯛ ꯐꯪꯍꯜꯂꯝꯃꯦꯕ꯫ ꯍꯧꯖꯤꯛꯇꯤ ꯑꯗꯨ ꯂꯩꯇ꯭ꯔꯤ꯫ DIPRꯗ ꯑꯩꯈꯣꯏꯒꯤ ꯃꯍꯧꯁꯥ ꯑꯩꯈꯣꯏꯒꯤ ꯊꯈꯥꯏꯒꯤ ꯆꯦꯐꯣꯡ ꯀꯥꯏꯅ ꯐꯣꯡꯉꯝꯃꯦꯕ, DIPRꯅ ꯏꯗꯤꯠ ꯇꯧꯕ꯫ ꯑꯗꯨꯅ ꯐꯣꯡꯉꯒ ꯒꯚꯔꯟꯃꯦꯟꯒꯤ ꯑꯦꯆꯤꯞꯃꯦꯟ ꯃꯌꯥꯝꯁꯤ ꯃꯌꯥꯝꯗ ꯂꯣꯏꯅ ꯐꯪꯍꯜꯂꯝꯃꯦꯕ꯫ ꯁꯤ ꯀꯩꯅꯣꯒꯤ ꯁꯤ ꯄꯥꯏꯔꯤ, ꯁꯤ ꯇꯧꯔꯤ꯫ ꯍꯧꯖꯤꯛꯇꯤ ꯃꯃꯤꯡꯗꯨꯒꯤ ꯑꯣꯏꯅ ꯑꯩꯈꯣꯏ IPR, DIPRꯁꯤ ꯂꯩꯕꯒ ꯆꯞ ꯃꯥꯟꯅꯕꯒꯤ ꯑꯣꯏꯅ ꯂꯩꯔꯦꯕ꯫ ꯑꯗꯨꯅ ꯃꯇꯝꯒꯤ ꯍꯣꯡꯉꯛꯏꯕ ꯏꯟꯐꯣꯔꯃꯦꯁꯟ ꯇꯦꯛꯅꯣꯂꯣꯖꯤ ꯆꯥꯎꯈꯠꯂꯛꯏꯁꯤꯒꯤ ꯁꯤ ꯀꯃꯥꯏꯅ ꯇꯧꯁꯤꯒꯦ, ꯀꯩꯗꯧꯁꯤꯒꯦ ꯍꯥꯏꯕꯁꯤꯗ ꯃꯗꯨꯗ ꯁꯤ ꯆꯞ ꯃꯥꯟꯅꯅ ꯑꯩꯈꯣꯏ ꯃꯤꯌꯥꯝꯗ ꯄꯥꯎ ꯐꯪꯍꯟꯕꯒꯤ ꯇꯧꯏ꯫ ꯈꯨꯗꯝ ꯑꯣꯏꯅ ꯍꯥꯏꯕꯗ, ꯖꯦꯅꯔꯦꯜ ꯏꯂꯦꯛꯁꯟ ꯇꯧꯕ ꯃꯇꯝꯗ ꯏꯂꯦꯛꯁꯟꯗꯨꯒꯤ ꯔꯤꯖꯜꯗꯣ ꯀꯥꯏꯗ ꯐꯪꯅꯤ ꯍꯥꯏꯕꯗ, DIPRꯒꯤ ꯑꯣꯐꯤꯁꯇ ꯐꯪꯅꯤ, ꯃꯣꯏꯗ ꯕꯣꯔꯗ ꯊꯦꯠꯂꯀꯥꯟꯗ ꯑꯗꯨꯅ ꯑꯗꯨ ꯀꯥꯔꯦ, ꯁꯤ ꯂꯥꯎꯊꯣꯛꯑꯦꯅ ꯇꯧꯔꯤꯅꯤ ꯊꯧꯗꯥꯡꯁꯦ꯫ ꯑꯗꯒꯤ ꯑꯗꯨꯒꯤ ꯁꯠ ꯁꯠ ꯑꯗꯨꯒꯤ ꯗꯤꯁꯇ꯭ꯔꯤꯛ ꯈꯨꯗꯤꯡꯗ ꯌꯦꯟꯊꯣꯛꯇꯅ ꯇꯧꯗꯣꯏꯅꯤ꯫ ꯑꯗꯩ ꯃꯍꯧꯁꯥ DIPRꯅ ꯊꯣꯛꯄ ꯄ꯭ꯔꯦꯁ ꯔꯤꯂꯤꯁꯁꯦ 1982 ꯑꯗꯩ 85, 80 ꯑꯁ꯭ꯋꯥꯏꯐꯥꯎꯁꯦ ꯑꯩꯈꯣꯏꯒꯤ ꯑꯣꯛꯇꯣꯗꯣ ꯁꯣ ꯇꯧꯔꯀꯥꯟꯗ ꯃꯦꯗꯤꯌꯥ ꯍꯥꯎꯁꯁꯤꯡꯁꯦ ꯂꯣꯏ ꯊꯤꯜꯂꯝꯃꯤ ꯄ꯭ꯔꯦꯁ ꯔꯤꯂꯤꯁꯇꯤ꯫ ꯒꯚꯔꯟꯃꯦꯟꯅ ꯄꯥꯏꯈꯠꯂꯤꯕ ꯃꯌꯥꯝ, ꯍꯥꯏ ꯇꯧꯕ ꯃꯌꯥꯝꯁꯦ ꯄꯤꯔꯝꯃꯤꯅꯤꯁꯦ꯫ ꯊꯥꯛ ꯃꯐꯝ ꯐꯥꯎ ꯂꯩꯔꯨꯕ꯫ ꯁꯦ ꯑꯩꯈꯣꯏꯒꯤ ꯏꯝꯐꯥꯜ ꯔꯦꯀꯣꯔꯗꯔꯅ ꯑꯩꯈꯣꯏ ꯀꯩꯅꯣꯗ, ꯑꯩꯈꯣꯏꯒꯤ ꯀꯩꯁꯥꯝ ꯂꯩꯀꯥꯏꯗ ꯂꯩꯕꯗꯣ, ꯑꯗꯨ ꯇꯥꯟꯅ ꯂꯥꯛꯀꯅꯤ, ꯅꯥꯎꯔꯦꯝꯊꯣꯡ ꯇꯥꯟꯅ ꯆꯠꯀꯅꯤ꯫ ꯃꯇꯝ ꯃꯇꯝꯗ DIPRꯒꯤ ꯐꯪꯁꯟ ꯑꯦꯟ ꯐꯪꯁꯅꯔꯤꯁꯦ ꯑꯗꯨꯛꯀꯤ ꯃꯇꯤꯛ ꯇꯝꯕꯤꯅꯤꯡꯉꯥꯏ ꯑꯣꯏꯔꯝꯃꯦꯕ꯫ ꯌꯥꯝ ꯐꯖꯅ ꯑꯩꯈꯣꯏꯒꯤ ꯁꯤ ꯂꯩꯔꯝꯃꯦꯕ꯫ ꯑꯗꯣ ꯍꯧꯖꯤꯛ ꯏꯟꯐꯣꯔꯃꯦꯁꯟ ꯇꯦꯛꯅꯣꯂꯣꯖꯤ ꯑꯗꯨꯛ ꯌꯥꯝ ꯀꯝ ꯊꯦꯡꯅ ꯆꯥꯎꯈꯠꯂꯕ ꯃꯇꯝ ꯑꯁꯤꯗꯗꯤ ꯃꯣꯏꯅ ꯂꯧꯔꯤꯕ ꯔꯣꯜ ꯑꯁꯦ ꯑꯗꯨꯛꯀꯤ ꯃꯇꯤꯛ ꯑꯩꯈꯣꯏꯒꯤ ꯖꯤꯔꯣꯒꯤ ꯊꯥꯛꯇ ꯑꯩꯈꯣꯏ ꯂꯩꯔꯦꯕ, ꯂꯩꯔꯦ꯫ ꯍꯧꯖꯤꯛ ꯍꯧꯖꯤꯛ DIPRꯗ ꯂꯩꯔꯤꯕ ꯕꯁ ꯑꯃꯈꯛ ꯂꯩꯌꯦ꯫ ꯕꯁꯇꯨꯅ ꯑꯩꯈꯣꯏꯒꯤ ꯄ꯭ꯔꯦꯁ ꯀꯟꯗꯛꯇꯦꯗ ꯇꯨꯔ, ꯗꯤꯁꯇ꯭ꯔꯤꯛ ꯑꯃꯗꯒꯤ ꯆꯠꯅꯕ ꯑꯃ ꯆꯠꯅꯕ 208ꯀꯤ ꯕꯁꯅꯦꯕ꯫ 208ꯀꯤ ꯕꯁꯁꯦ ꯍꯧꯖꯤꯛꯄꯨ ꯆꯥꯟꯅꯔꯤꯕ꯭ꯔꯣ? ꯑꯁ꯭ꯋꯥꯏꯗ ꯊꯧꯔ ꯀꯣꯗꯣꯛ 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 ꯍꯥꯏꯔ ꯊꯧꯔꯒ ꯑꯩꯈꯣꯏ ꯈꯨꯗꯝꯅꯤ ꯌꯥꯗ꯭ꯔꯦ꯫ ꯄꯥꯎꯃꯤ ꯃꯌꯥꯝ ꯇꯣꯡꯗꯣꯏꯅꯤ, ꯑꯩ ꯎꯈ꯭ꯔꯨꯜꯗ ꯆꯠꯇꯣꯏꯅꯤ, ꯁꯤꯔꯣꯏ ꯐꯦꯁꯇꯤꯚꯦꯜꯗ꯫ ꯑꯗ ꯄ꯭ꯔꯃꯥꯟ ꯂꯩꯔꯦ ꯍꯥꯏꯔꯤꯁꯦ꯫ ꯑꯗꯨꯒꯨꯝꯕ ꯑꯩꯈꯣꯏꯒꯤ ꯒꯥꯔꯤ, ꯕꯁ ꯒꯥꯔꯤ ꯐꯥꯎꯗ ꯑꯩꯈꯣꯏ DIPRꯁꯦ ꯐꯖꯅ ꯑꯩꯈꯣꯏ ꯊꯝꯕ ꯉꯝꯗ꯭ꯔꯦ꯫ ꯑꯗꯣ ꯉꯔꯥꯡꯗꯤ ꯆꯤꯐ ꯁꯦꯀ꯭ꯔꯦꯇꯔꯤꯅ ꯍꯥꯏꯔꯤꯕ ꯌꯥꯝ ꯐꯖꯕ ꯍꯥꯏꯔꯤꯕꯁꯦ, ꯑꯩꯈꯣꯏ DIPRꯁꯤ ꯚꯣꯏꯁ ꯑꯣꯐ the ꯒꯣꯔꯃꯦꯟꯒꯤ ꯊꯧꯗꯥꯡ ꯂꯧꯗꯨꯅ ꯍꯥꯏꯔꯤ꯫ ꯚꯣꯏꯁ ꯑꯣꯐ ꯒꯣꯔꯃꯦꯟ ꯑꯗꯣ ꯀꯌꯥꯝ ꯂꯧꯔꯤꯒꯦꯕ? ꯚꯣꯏꯁ ꯑꯣꯐ ꯒꯣꯔꯃꯦꯟ ꯀꯌꯥꯝ ꯂꯧꯔꯤꯒꯦ ꯁꯤ? ꯚꯣꯏꯁ ꯑꯣꯐ ꯒꯣꯔꯃꯦꯟ ꯀꯌꯥꯝ ꯂꯧꯔꯤꯒꯦꯕ? ꯚꯥꯔꯠ ꯂꯩꯉꯥꯛꯀꯤ ꯑꯩꯈꯣꯏꯒꯤ ꯏꯟꯐꯣꯔꯃꯦꯁꯟ ꯀꯣ, ꯑꯩꯅ ꯀꯩꯅꯣꯁꯦ, ꯑꯁꯣꯝꯗꯒꯤ ꯃꯤꯅꯤꯁꯇ꯭ꯔꯤ ꯂꯧꯔꯤꯕꯁꯦ, ꯏꯟꯐꯣꯔꯃꯦꯁꯟ ꯕ꯭ꯔꯣꯗꯀꯥꯁꯇꯤꯡ ꯃꯤꯅꯤꯁꯇ꯭ꯔꯤ ꯂꯧꯔ ꯊꯧꯗꯥꯡꯒꯁꯦ ꯌꯦꯡꯉꯨꯕ꯫ ꯑꯗꯨ ꯍꯦꯛ ꯌꯨꯝꯂꯣꯟꯅꯕ ꯑꯁꯥꯝꯗꯒꯤꯗꯤ ꯂꯣꯏꯔꯦ꯫ ꯐꯖꯅ ꯃꯣꯏ DIPR ꯃꯣꯏ ꯂꯧꯔꯤꯕ ꯊꯧꯗꯥꯡꯁꯤꯡ ꯃꯌꯥꯝꯁꯤꯡꯁꯦ꯫ ꯑꯗꯨꯅ ꯑꯩꯈꯣꯏ ꯁꯤꯗꯤ ꯌꯥꯝꯅ ꯁꯣꯠꯊꯕꯗ ꯂꯩꯔꯤ꯫ ꯑꯗꯨꯅ ꯆꯍꯤ ꯈꯨꯗꯤꯡꯒꯤ ꯑꯣꯏꯔꯒ IPRꯒꯤ ꯃꯄꯣꯛ ꯅꯨꯃꯤꯠ ꯀꯨꯝꯑꯣꯟ ꯄꯥꯡꯊꯣꯛꯇꯕ ꯌꯥꯗꯦꯅ ꯃꯃꯤꯡꯗꯒꯤ ꯄꯥꯡꯊꯣꯛꯑꯀꯥꯟꯗ ꯂꯩꯉꯥꯛꯅꯁꯨ IPRꯒꯤ ꯋꯥꯠꯂꯤꯕ ꯈꯣꯠꯂꯤꯕ ꯃꯥꯒꯤꯀꯣ ꯏꯟꯐ꯭ꯔꯥꯁ꯭ꯇ꯭ꯔꯛꯆꯔ ꯃꯌꯥꯝ ꯑꯃ, ꯑꯗꯒꯤ ꯑꯩꯈꯣꯏꯒꯤ ꯀꯔꯃꯆꯥꯔꯤꯒꯤꯗ ꯋꯥꯠꯄ ꯂꯩꯔꯤꯕ ꯃꯌꯥꯝ ꯑꯃ, ꯑꯁꯤ ꯇꯧꯔꯤꯕ ꯃꯌꯥꯝ ꯄꯨꯝꯅꯃꯛ ꯑꯁꯦ ꯃꯁꯤ ꯃꯦꯟꯈꯠꯄꯤꯔꯒꯅ ꯑꯩꯈꯣꯏꯒꯤ ꯃꯤꯌꯥꯝ ꯑꯃꯁꯨꯡ ꯂꯩꯉꯥꯛ ꯑꯅꯤꯒꯤ ꯃꯔꯛꯇ ꯊꯣꯡ ꯑꯣꯏꯅ ꯂꯩꯒꯗꯕꯅꯤ, ꯄꯥꯎ ꯐꯥꯎꯒꯗꯕ ꯂꯧꯒꯗꯕꯅꯤ꯫ ꯍꯧꯖꯤꯛꯇꯤ ꯁꯣꯁꯤꯌꯦꯜ ꯃꯦꯗꯤꯌꯥꯒꯤ ꯂꯣꯏꯔꯕꯅꯤꯅ ꯍꯧꯖꯤꯛꯇꯤ ꯄꯨꯔꯥ ꯏ-ꯐꯥꯏꯟ ꯀꯥꯏ ꯇꯧꯔꯦꯅ, ꯄꯦꯄꯔꯂꯦꯁ ꯇꯧꯔꯦꯅ, ꯅꯠꯇ꯭ꯔꯥ? ꯄꯦꯄꯔꯂꯦꯁꯇꯗꯤ ꯗꯤꯄꯥꯔꯠꯃꯦꯟ ꯈꯨꯗꯤꯡꯗ ꯍꯧꯖꯤꯛꯀꯤ ꯅꯣꯠ ꯁꯤꯠ ꯏꯕꯗ ꯐꯥꯎꯗ ꯏꯅꯗ꯭ꯔꯦꯕ꯫ ꯀꯩꯅꯣ ꯑꯗꯨꯝ ꯁꯤꯗ ꯂꯣꯏ ꯇꯧꯅꯈ꯭ꯔꯅꯦꯕ꯫ ꯁꯤꯒꯤ ꯊꯥꯛꯁꯤ ꯂꯥꯛꯑꯕꯅꯦꯕ꯫ ꯑꯗꯨ ꯏꯟꯐꯣꯔꯃꯦꯁꯟꯁꯤ ꯑꯗꯨꯛꯀꯤ ꯃꯇꯤꯛ ꯐꯥꯁ ꯌꯥꯡꯅ ꯑꯐꯕ ꯄꯥꯎꯁꯤ ꯄꯤꯅꯕ, ꯑꯔꯥꯟꯕ ꯄꯥꯎ ꯄꯤꯗꯅꯕ, ꯒꯚꯔꯟꯃꯦꯟꯠꯅ ꯄꯥꯏꯈꯠꯂꯤꯕ ꯊꯕꯛꯁꯦ ꯇꯁꯦꯡ ꯇꯁꯦꯡꯅ ꯃꯤꯌꯥꯝꯅ ꯈꯪꯍꯟꯅꯕ, ꯒꯚꯔꯟꯃꯦꯟꯠꯀꯤ ꯃꯤꯌꯥꯝꯒ ꯂꯩꯅꯕ ꯃꯔꯤ ꯐꯅꯕ ꯍꯣꯠꯅꯕ ꯍꯥꯏꯕꯁꯤꯁꯨ ꯏ-ꯄꯥꯎ ꯍꯥꯏꯕꯁꯤꯅ ꯌꯥꯝꯅ ꯃꯔꯨ ꯑꯣꯏꯌꯦꯕ꯫ ꯑꯗꯨꯅ ꯈ꯭ꯋꯥꯏ ꯃꯔꯨ ꯑꯣꯏꯅ ꯒꯚꯔꯟꯃꯦꯟꯠꯀꯤ ꯑꯣꯏꯅ ꯂꯩꯔꯤꯕ ꯏ-ꯄꯥꯎꯒꯤ ꯂꯣꯏꯁꯪ, ꯗꯥꯏꯔꯦꯛꯇꯔ ꯏꯟꯐꯣꯔꯃꯦꯁꯟ ꯄꯕ꯭ꯂꯤꯛ ꯔꯤꯂꯦꯁꯟ ꯃꯇꯝꯒ ꯆꯨꯅꯅ ꯃꯥꯒꯤ ꯁ꯭ꯇꯥꯐ ꯐꯖꯅ ꯍꯥꯞꯄꯤꯌꯨ, ꯏꯟꯐ꯭ꯔꯥꯁ꯭ꯇ꯭ꯔꯛꯆꯔ ꯐꯖꯅ ꯇꯧꯕꯤꯌꯨ꯫ ꯑꯗꯨꯒ ꯃꯁꯥꯗ ꯅꯁꯥ ꯗꯤꯁꯇ꯭ꯔꯤꯛ ꯈꯨꯗꯤꯡꯗ ꯂꯩꯔꯤꯕ DIO office ꯀꯣ, ꯏꯟꯐꯣꯔꯃꯦꯁꯟ ꯑꯣꯐꯤꯁ ꯃꯌꯥꯝꯁꯤꯡꯗꯣ ꯍꯧꯖꯤꯛ ꯐꯪꯁꯟ ꯇꯧꯗꯅ ꯂꯩꯔꯤꯕ ꯃꯌꯥꯝ ꯄꯨꯝꯅꯃꯛꯁꯦ ꯐꯪꯁꯟ ꯇꯧꯍꯧꯔꯀꯥꯟꯗ ꯑꯝꯇ ꯇꯧꯕꯤꯌꯣꯕ꯫ ꯑꯗꯨ ꯅꯠꯇꯅ ꯃꯃꯤꯡꯗꯒꯤ ꯑꯣꯏꯅꯅꯦ, ꯑꯩꯈꯣꯏꯒꯤ ꯑꯉꯥꯡꯒꯤ, ꯑꯩꯈꯣꯏꯒꯤ ꯕꯥꯔꯗꯦꯗ ꯀꯦꯛ ꯀꯛꯑꯒꯅꯦ, ꯈꯨꯕꯥꯛ ꯈꯨꯔꯒ ꯀꯦꯛ ꯏꯟꯅꯕꯒꯤ ꯐꯤꯕꯝꯗꯣ, ꯑꯗꯨꯅꯗꯤ ꯌꯥꯔꯣꯏ, ꯑꯗꯨꯅꯗꯤ ꯌꯥꯔꯣꯏ꯫ ꯑꯗꯨꯅ ꯑꯩꯈꯣꯏꯒꯤ ꯂꯣꯏꯁꯪꯁꯤ ꯄꯥꯏꯕꯤꯔꯤꯕ ꯑꯩꯈꯣꯏꯒꯤ ꯗꯤꯔꯦꯛꯇꯔꯗꯒꯤ ꯍꯧꯔꯒ, ꯁꯦꯀ꯭ꯔꯦꯇꯔꯤꯗꯒꯤ ꯍꯧꯔꯒ, ꯃꯊꯛꯇꯒꯤ ꯍꯧꯔꯀꯥꯟꯗ ꯀꯩꯗꯧꯔꯤ? ꯑꯩꯅ ꯂꯩꯔꯤꯕ ꯂꯣꯏꯁꯪꯁꯦ ꯐꯖꯅ ꯑꯩ ꯏꯟꯐ꯭ꯔꯥꯁ꯭ꯇ꯭ꯔꯛꯆꯔ ꯂꯩꯔꯤꯕ꯭ꯔꯥ? ꯃꯦꯟ ꯄꯥꯋꯔ ꯁꯨꯔꯤꯕ꯭ꯔꯥ? ꯍꯥ? ꯄꯥꯡꯊꯣꯛꯐꯝ ꯊꯣꯛꯄ ꯊꯕꯛꯇꯣ ꯐꯖꯅ ꯇꯧꯔꯤꯕ꯭ꯔꯥ? ꯀꯔꯃꯆꯥꯔꯤꯁꯤꯡ ꯃꯇꯝ ꯆꯥꯅ ꯀꯥꯔꯤꯕ꯭ꯔꯥ? ꯀꯔꯤ ꯀꯔꯤ ꯋꯥꯠꯂꯤ ꯍꯥꯏꯕ ꯐꯖꯅ ꯌꯦꯡꯁꯤꯜꯂꯀꯥꯟꯗ ꯏꯟꯐꯣꯔꯃꯦꯁꯟꯁꯦ ꯐꯖꯅ ꯄꯤꯁꯤ, ꯐꯪꯍꯟꯁꯤ꯫ ꯒꯚꯔꯟꯃꯦꯟꯠꯀꯤ ꯃꯤꯌꯥꯝꯒ ꯂꯩꯅꯕ ꯃꯔꯤ ꯐꯔꯛꯀꯅꯤ꯫ ꯑꯩꯈꯣꯏ ꯄꯥꯎ ꯀꯝꯃꯨꯅꯤꯀꯦꯁꯟ ꯒꯦꯞ ꯂꯩꯕꯗꯒꯤ ꯊꯣꯏꯅ ꯊꯣꯛꯂꯛꯑꯣꯏ꯫ ꯑꯗꯨ ꯃꯦꯗꯤꯌꯥꯅꯁꯨ ꯑꯩꯈꯣꯏ ꯍꯧꯖꯤꯛ ꯆꯞ ꯆꯥꯅ ꯂꯧꯔꯤ꯫ ꯑꯗꯨ ꯃꯦꯗꯤꯌꯥꯁꯤ ꯗꯦꯃꯣꯀ꯭ꯔꯦꯁꯤꯒꯤ ꯐꯣꯔꯊ ꯏꯁꯇꯦꯠꯅꯤ ꯍꯥꯏꯔꯀꯥꯟꯗ ꯅꯝꯁꯤꯜꯂꯒ ꯊꯝꯕꯒꯤ ꯑꯔꯊꯁꯨ ꯊꯣꯛꯇꯕ ꯀꯌꯥ ꯑꯃꯁꯨ ꯇꯧꯗꯕ ꯅꯠꯇꯦꯀꯣ꯫ ꯁꯨꯃꯥꯏꯅ ꯑꯩ ꯊꯝꯖꯒꯦ꯫ ꯌꯥꯝ ꯆꯨꯝꯃꯤ ꯑꯣꯖꯥꯅ ꯊꯝꯕꯤꯔꯤꯕ ꯋꯥꯐꯝ ꯑꯁꯦ꯫ ꯑꯩꯈꯣꯏꯒꯤ DIPRꯅ ꯂꯧꯔꯤꯕ ꯊꯧꯗꯥꯡꯁꯦ ꯌꯥꯝꯅ ꯆꯥꯎꯏ, ꯕꯠ ꯑꯗꯨꯕꯨ ꯈꯤꯇꯪ ꯂꯩꯉꯥꯛꯅ ꯃꯤꯠꯌꯦꯡꯁꯨ ꯈꯔ ꯆꯪꯍꯟꯅꯤꯡꯉꯦ ꯍꯥꯏꯕꯗꯨꯅꯤ꯫ ꯑꯩꯈꯣꯏꯒꯤ ꯆꯍꯤꯒꯤ ꯄꯥꯡꯊꯣꯛꯇꯕ ꯌꯥꯗꯕ ꯃꯥꯒꯤ ꯀꯨꯝꯑꯣꯟ ꯄꯥꯡꯊꯣꯛꯑꯒ ꯁꯨꯝ ꯃꯃꯤꯡꯇꯒꯤ ꯑꯣꯏꯅ ꯇꯧꯍꯟꯕ ꯃꯁꯤꯁꯨ ꯅꯨꯡꯉꯥꯏꯖꯗꯦ, ꯑꯃꯗꯤ ꯋꯥꯠꯂꯤꯕ ꯁ꯭ꯇꯥꯐꯁꯤꯡ ꯑꯃꯗꯤ ꯂꯩꯔꯤꯕꯁꯤꯗ ꯃꯦꯝꯕꯔꯁꯤꯡꯒꯤ ꯑꯋꯥꯕ ꯑꯃꯗꯤ ꯋꯥꯠꯂꯤꯕ ꯁꯄ꯭ꯂꯤꯃꯦꯟꯁꯤꯡꯕꯨ ꯑꯩꯈꯣꯏ ꯃꯅꯤꯄꯨꯔ ꯂꯩꯉꯥꯛꯅꯁꯨ ꯈꯔ ꯃꯤꯠꯌꯦꯡ ꯆꯪꯍꯟꯅꯤꯡꯉꯤ ꯍꯥꯏꯕꯤꯕꯗꯨꯅꯤ ꯑꯣꯖꯥ꯫ DIPꯅ ꯂꯧꯔꯤꯕ ꯊꯧꯗꯥꯡꯁꯦ ꯑꯗꯨꯛꯀꯤ ꯃꯇꯤꯛ ꯆꯥꯎꯏꯁꯤꯅꯤ꯫ ꯑꯗꯨꯕꯨ ꯃꯊꯪꯗ ꯑꯃꯨꯛ ꯂꯥꯛꯆꯅꯤꯡꯉꯤꯕ ꯄꯣꯏꯟꯠꯁꯤꯅ ꯑꯣꯖꯥ, ꯑꯩꯈꯣꯏꯒꯤ BJPꯒꯤ MLAꯁꯤꯡꯅ ꯃꯪꯐꯥꯎꯅꯗ꯭ꯔꯕꯁꯨ ꯃꯪ ꯃꯪꯂꯤ꯫ ꯑꯊꯨꯕ ꯃꯇꯝꯗ ꯑꯩꯈꯣꯏ ꯃꯤꯌꯥꯝꯅ ꯄꯥꯝꯕ ꯄꯣꯄꯨꯂꯔ ꯒꯣꯚꯔꯟꯃꯦꯟꯠ ꯑꯃ ꯁꯦꯝꯒꯅꯤ ꯍꯥꯏꯅ ꯑꯩꯈꯣꯏ MLA ꯔꯟꯖꯟꯅ ꯉꯔꯥꯡꯁꯦ ꯐꯣꯡꯗꯣꯛꯈ꯭ꯔꯦ꯫ ꯑꯗꯨꯒ ꯁꯦꯟꯇ꯭ꯔꯦꯜ ꯂꯤꯗꯔꯁꯤꯡꯅ ꯊꯥꯖꯕ ꯄꯤꯔꯛꯄꯒꯤ ꯃꯇꯨꯡ ꯏꯟꯅ ꯑꯊꯨꯕ ꯃꯇꯝꯗ ꯄꯣꯄꯨꯂꯔ ꯒꯣꯚꯔꯟꯃꯦꯟꯠ, ꯃꯤꯌꯥꯝꯗ ꯄꯥꯝꯂꯤꯕ ꯏꯂꯦꯛꯇꯦꯗ ꯃꯦꯝꯕꯔꯁꯤꯡ, ꯄꯣꯄꯨꯂꯔ ꯒꯣꯚꯔꯟꯃꯦꯟꯠ ꯑꯃ ꯌꯥꯝ ꯊꯨꯅ ꯁꯦꯝꯕ ꯉꯝꯅꯕ ꯍꯣꯠꯅꯔꯒꯅꯤ ꯍꯥꯏꯅꯁꯨ ꯑꯩꯈꯣꯏꯒꯤ MLA ꯔꯟꯖꯟꯅꯁꯨ ꯐꯣꯡꯗꯣꯛꯑꯦ꯫ ꯑꯣꯖꯥ, ꯃꯁꯤ ꯀꯗꯥꯏ ꯐꯥꯎꯕ ꯊꯥꯖꯕ ꯌꯥꯕ ꯋꯥꯐꯝꯅꯣ? ꯃꯃꯥꯡ ꯃꯃꯥꯡ ꯍꯧꯈꯤꯕ ꯑꯩꯈꯣꯏꯒꯤ ꯊꯥ ꯈꯔꯗꯁꯨ ꯄꯣꯄꯨꯂꯔ ꯒꯣꯚꯔꯟꯃꯦꯟꯠ ꯂꯥꯛꯑꯅꯤ, ꯄꯣꯄꯨꯂꯔ ꯒꯣꯚꯔꯟꯃꯦꯟꯠ ꯂꯥꯛꯑꯅꯤ ꯍꯥꯏꯗꯨꯅꯁꯨ ꯑꯗꯨꯝ ꯂꯥꯛꯏ, ꯑꯩꯈꯣꯏ ꯄꯕ꯭ꯂꯤꯛꯇꯁꯨ ꯐꯣꯡꯅ ꯂꯥꯎꯔꯤ꯫ ꯕꯠ ꯑꯗꯨꯕꯨ ꯉꯁꯤ ꯐꯥꯎꯗ ꯑꯩꯈꯣꯏ ꯐꯣꯡꯕ ꯉꯝꯗꯦ꯫ ꯉꯁꯤꯁꯦ ꯑꯩꯈꯣꯏ 2nd November ꯌꯧꯁꯜꯂꯛꯑꯦ꯫ ꯕꯠ ꯑꯗꯨ ꯀꯌꯥꯃꯨꯛ ꯌꯥꯝꯅ ꯊꯥꯖꯕ ꯌꯥꯕ ꯋꯥꯐꯝ ꯑꯣꯏꯕꯤꯒꯗꯕꯅꯣ ꯑꯣꯖꯥ? ꯃꯁꯤ ꯀꯔꯤ ꯃꯣꯠ ꯑꯣꯏꯅ ꯊꯝꯕꯤꯅꯤꯡꯉꯤ ꯑꯣꯖꯥꯒꯤ? ꯌꯥꯝ ꯅꯨꯡꯉꯥꯏꯌꯦ꯫ ꯉꯁꯤꯗꯤ ꯑꯩꯈꯣꯏꯒꯤ ꯄꯥꯎꯆꯦꯒꯤ ꯍꯦꯛ ꯂꯃꯥꯏ ꯍꯥꯡꯗꯣꯛꯇꯨꯅ ꯄꯥꯕ, ꯑꯗꯩ ꯉꯔꯥꯡ ꯑꯩꯈꯣꯏꯒꯤ ꯀꯣꯟꯊꯧꯖꯝ ACꯗ, ꯑꯦꯁꯦꯝꯕ꯭ꯂꯤ ꯀꯟꯁꯇꯤꯇ꯭ꯋꯦꯟꯁꯤꯗ ꯑꯗꯨꯒꯤ ꯀꯣꯔꯧꯖꯣꯝꯒꯤ ꯑꯗꯨꯒꯤ ꯃꯌꯥꯝꯒꯤ ꯃꯤꯍꯨꯠ ꯑꯣꯏꯔꯤꯕ ꯑꯩꯈꯣꯏꯒꯤ ꯗꯥꯛꯇꯔ ꯁꯥꯄꯝ ꯔꯟꯖꯟ, ꯂꯥꯏꯔꯤꯛ ꯂꯥꯏꯁꯨ ꯃꯄꯨꯡ ꯐꯥꯅ ꯍꯩꯈ꯭ꯔꯕ, ꯃꯇꯤꯛ ꯆꯥꯈ꯭ꯔꯕ, ꯃꯔꯩꯕꯥꯛ ꯅꯨꯡꯁꯤꯈ꯭ꯔꯕ, ꯃꯔꯩꯕꯥꯛ ꯃꯤꯌꯥꯝꯒꯤꯗꯃꯛ ꯀꯠꯊꯣꯛꯇꯨꯅ ꯃꯥꯡ ꯊꯥꯔꯕ ꯑꯗꯨꯒꯨꯝꯕ ꯑꯩꯈꯣꯏ ꯅꯍꯥ ꯑꯣꯏꯔꯤꯕ ꯑꯩꯈꯣꯏꯒꯤ ꯏꯕꯨꯡꯉꯣ, ꯑꯩꯈꯣꯏꯒꯤ ꯗꯥꯛꯇꯔ ꯔꯟꯖꯟ, ꯑꯩꯈꯣꯏ ꯀꯣꯔꯧꯖꯣꯝ ꯀꯦꯟꯗ꯭ꯔꯒꯤ MLA ꯑꯣꯏꯔꯤ꯫ ꯑꯗꯨꯒ BJPꯒꯤꯁꯨ ꯃꯔꯨ ꯆꯪꯈ꯭ꯔꯕ, ꯄꯨꯔꯥ ꯇ꯭ꯔꯥꯟꯁꯄꯦꯔꯦꯟ ꯑꯣꯏꯔꯕ, ꯑꯗꯩ ꯀꯔꯞꯁꯟ ꯐ꯭ꯔꯤ ꯑꯣꯏꯔꯕ, ꯑꯗꯨꯒꯨꯝꯕ ꯇꯝꯖꯅꯤꯡꯉꯥꯏ ꯑꯣꯏꯔꯕ, ꯁꯅꯥꯒꯤ ꯃꯊꯛꯇ ꯇꯝꯐꯥꯅ ꯇꯤꯜꯂꯕ MLAꯅꯦ ꯑꯃ ꯍꯥꯏꯖꯒꯦ BJPꯒꯤ ꯑꯣꯏꯅ꯫ ꯑꯗꯨꯕꯨ ꯉꯔꯥꯡ ꯃꯥꯅ ꯕꯣꯜꯗꯒꯤ ꯆꯥꯎꯊꯣꯛꯅ ꯃꯥꯒꯤ ꯑꯗꯨꯒꯤ ꯉꯔꯥꯡꯒꯤ ꯃꯥꯒꯤ ꯀꯦꯟꯗ꯭ꯔꯒꯤ, ꯃꯥꯒꯤ ꯂꯣꯀꯦꯜ ꯑꯦꯔꯤꯌꯥ ꯗꯤꯕꯂꯞꯃꯦꯟ ꯐꯟꯗꯒꯤ ꯀꯩ ꯁꯥꯕꯒ ꯇꯧꯗ ꯁꯪꯒꯥꯕꯗꯒ ꯍꯥꯏꯔꯤꯗꯣ, ꯃꯤꯌꯥꯝ ꯋꯥꯕꯤꯔꯨꯔꯒꯅꯨ꯫ ꯁꯦꯟꯇꯔ ꯂꯩꯉꯥꯛꯀꯤ, BJP ꯂꯩꯉꯥꯛꯀꯤ ꯑꯁꯣꯝꯒꯤ ꯃꯌꯥꯝꯒꯤ ꯃꯣꯏꯒꯤ ꯀꯩꯅꯣꯒꯤ ꯌꯥꯊꯪ ꯃꯇꯨꯡ ꯏꯟꯅ ꯀꯣ, ꯃꯣꯏꯒꯤ ꯑꯩꯈꯣꯏꯅ ꯈꯨꯔꯨꯝꯖꯔꯨꯕ ꯃꯌꯥꯝ ꯍꯥꯏꯖꯔꯨꯕ ꯃꯈꯣꯡ ꯄꯥꯏꯗꯅ ꯈꯥꯛꯆꯕꯗꯣ, ꯑꯗꯣ ꯑꯩꯈꯣꯏꯒꯤ ꯁꯤꯒꯅꯦꯜ ꯑꯃ ꯄꯤꯔꯛꯑꯦ꯫ ꯀꯩꯅꯣ ꯍꯥꯏꯕꯗꯤ ꯅꯕꯦꯝꯕꯔ ꯑꯩꯈꯣꯏꯒꯤ 15 ꯐꯥꯎ ꯃꯅꯨꯡꯗ ꯑꯩꯈꯣꯏꯒꯤ ꯂꯩꯉꯥꯛ ꯑꯃ, BJP ꯂꯩꯉꯥꯛ ꯁꯦꯝꯃꯤꯅꯤ ꯍꯥꯏꯕꯗꯣ ꯁꯨꯡꯁꯣꯏ ꯁꯣꯏꯗꯅ ꯄꯣꯄꯨꯂꯔ ꯒꯚꯔꯟꯃꯦꯟ ꯂꯩꯔꯅꯤ ꯍꯥꯏꯁꯦ ꯃꯥꯅ ꯂꯥꯎꯊꯣꯛꯑꯦꯕ꯫ ꯑꯗꯣ ꯑꯁꯦꯡꯕ ꯃꯤꯅ ꯑꯃ ꯉꯥꯡꯗꯕꯅꯤ, ꯑꯆꯨꯝꯕ ꯇꯧꯕꯅꯤ, ꯑꯔꯥꯟꯕ ꯁꯨꯡ ꯇꯧ ꯇꯧꯗ꯭ꯔꯕ ꯃꯤ ꯑꯃꯅ ꯍꯥꯏꯔꯛꯄꯅꯤ꯫ ꯑꯗꯨꯁꯨ ꯏꯟꯐꯣꯔꯃꯦꯁꯟꯅꯤꯀꯣ꯫ ꯑꯗꯨ ꯃꯤꯌꯥꯝꯗ, ꯃꯤꯌꯥꯝꯒꯤ ꯄꯕ꯭ꯂꯤꯛꯇ ꯍꯥꯏꯔꯛꯏꯅꯦꯕ꯫ ꯑꯗꯨ ꯆꯨꯝꯕ ꯑꯣꯏꯁꯅꯨ꯫ ꯆꯨꯝꯍꯟꯅꯤꯡꯉꯤ ꯍꯥꯏꯗꯤ, ꯑꯗꯨꯒ ꯍꯥꯏꯕꯗꯤ ꯑꯩ ꯍꯥꯏꯖꯒꯦ, ꯍꯥꯏꯕꯗꯤ ꯃꯇꯝ ꯃꯃꯜꯁꯦ ꯌꯥꯝ ꯈꯪꯉꯣꯕ꯫ ꯃꯇꯝ ꯑꯃ ꯍꯥꯏꯁꯦ ꯃꯇꯝꯗꯅꯦꯕ, ꯇꯥꯏꯝꯁꯤ ꯁꯤꯗꯅꯦꯕ ꯃꯥꯡꯅꯔꯤꯕ ꯃꯌꯥꯝꯁꯦ꯫ ꯃꯇꯝ ꯑꯁꯦ ꯇꯥꯏꯝ ꯏꯁ ꯃꯅꯤ ꯍꯥꯏꯔꯤꯕꯅꯦꯕꯀꯣ꯫ ꯑꯗꯣ ꯃꯇꯝꯁꯦ ꯀꯌꯥꯝ ꯀꯌꯥꯅꯣ ꯑꯩꯈꯣꯏꯒꯤ BJPꯒꯤ MLA ꯃꯌꯥꯝꯁꯤꯡꯁꯤꯅ ꯃꯥꯡꯍꯟꯗꯅ ꯉꯁꯤ ꯐꯥꯎꯗ ꯑꯩꯈꯣꯏꯒꯤ ꯃꯣꯏꯒꯤ BJPꯒꯤ ꯑꯅꯧꯕ ꯂꯩꯉꯥꯛ ꯑꯃ ꯁꯦꯝꯅꯕꯒꯤꯗꯃꯛꯇ ꯃꯁꯤꯡ ꯆꯞ ꯆꯥꯅ MLA ꯃꯁꯤꯡ ꯆꯥꯅ ꯍꯦꯟꯗꯣꯛꯅ ꯂꯩꯔꯤꯕ꯫ ꯑꯗꯨ BJPꯗ ꯃꯇꯦꯡ ꯄꯥꯡꯕ NDAꯒꯤ ꯂꯩꯔꯤꯕ ꯃꯤꯔꯛ ꯄꯥꯡꯕ ꯄꯣꯂꯤꯇꯤꯀꯦꯜ ꯄꯥꯔꯇꯤꯁꯨ ꯂꯩꯔꯤꯕ꯫ ꯍꯦꯟꯗꯣꯛꯅ ꯂꯩꯔꯤꯕ ꯃꯌꯥꯝꯁꯤꯅ ꯋꯥꯏ ꯀꯔꯤꯒꯤꯗꯃꯛꯇꯅꯣ ꯂꯩꯉꯥꯛ ꯁꯦꯝꯕ ꯉꯝꯗꯕꯅꯣ? ꯀꯔꯤꯒꯤꯗꯃꯛꯇꯅꯣ ꯑꯣꯅꯔꯦꯕꯜ ꯑꯩꯈꯣꯏꯒꯤ ꯗꯥꯛꯇꯔ ꯔꯟꯖꯟ, ꯅꯣꯏꯒꯤ ꯃꯌꯥꯝ ꯃꯔꯛꯇꯒꯤ ꯆꯤꯐ ꯃꯤꯅꯤꯁꯇꯔ ꯑꯣꯏꯒꯗꯕ ꯂꯨꯆꯤꯡꯕ ꯑꯃ ꯍꯧꯖꯤꯛꯐꯥꯎ ꯈꯟꯕ ꯉꯝꯗ꯭ꯔꯤꯁꯤ ꯀꯔꯤꯒꯤꯅꯣꯕ? ꯅꯣꯏꯗꯨꯕꯨ ꯗꯤꯗꯤꯀꯦꯠ, ꯀꯠꯊꯣꯛꯄ, ꯁꯤꯟꯁꯤꯌꯔꯤꯇꯤ, ꯑꯣꯅꯦꯁꯇꯤ ꯍꯥꯏꯕꯗꯨ ꯀꯔꯤꯝꯇ ꯌꯥꯎꯗꯕ꯭ꯔꯥ ꯍꯥꯏꯕꯒꯤ ꯋꯥꯗꯨ ꯃꯤꯌꯥꯝꯅ ꯍꯪꯉꯦꯕ꯫ ꯑꯩꯅ ꯍꯪꯕ ꯅꯠꯇꯦ꯫ ꯑꯩꯅ ꯍꯪꯕ ꯅꯠꯇꯦꯕ꯫ ꯃꯇꯝ ꯑꯗꯨꯛ ꯌꯥꯝ ꯃꯥꯡꯍꯜꯂꯤꯁꯤ ꯀꯔꯤꯒꯤꯅꯣꯕ? ꯑꯩ ꯍꯥꯏꯗꯤ ꯅꯣꯏꯗꯤ ꯅꯨꯡꯉꯥꯏꯔꯝꯕ ꯌꯥꯏꯑꯕ꯫ ꯅꯣꯏꯗꯤ ꯃꯣꯟꯇꯦꯛ ꯃꯨꯇꯨꯝꯗ ꯇꯨꯝꯗꯅ, ꯑꯗꯣ ꯑꯩꯈꯣꯏꯒꯤ ꯈꯨꯠꯂꯥꯏ ꯄꯥꯏꯕ ꯁꯦꯀ꯭ꯌꯨꯔꯤꯇꯤꯅ ꯉꯥꯛ ꯁꯦꯟꯗꯅ, ꯑꯩꯗꯤ G ꯀꯣꯇꯥꯒꯣꯔꯤꯅꯤ, Z ꯀꯣꯇꯥꯒꯣꯔꯤꯅꯤ, ꯑꯗꯨꯅꯤ ꯍꯥꯏꯗꯅ ꯅꯣꯏꯗꯤ ꯌꯥꯈꯣꯡ ꯊꯨꯝꯅ ꯆꯥꯔꯝꯕ ꯌꯥꯏꯑꯕ꯫ ꯅꯣꯏ ꯅꯨꯡꯉꯥꯏꯕ ꯌꯥꯏ, ꯅꯣꯏ ꯏꯃꯨꯡ ꯅꯨꯡꯉꯥꯏꯕ ꯌꯥꯏꯕ꯫ ꯑꯗꯨ ꯂꯩꯕꯥꯛ ꯃꯌꯥꯝꯁꯤꯕꯨ ꯅꯣꯏꯅ ꯒꯚꯔꯟꯃꯦꯟ ꯑꯃ ꯁꯦꯝꯕ ꯉꯝꯕꯒꯤ MLA ꯃꯌꯥꯝ ꯂꯩ ꯂꯩꯅ ꯅꯣꯏ ꯈ꯭ꯋꯥꯏ ꯀꯔꯤꯒꯤꯗꯃꯛꯇ ꯁꯦꯝꯗꯕ ꯀꯔꯤꯒꯤꯅꯣꯕ? ꯅꯣꯏ ꯀꯔꯤꯒꯤꯅꯣꯕ? ꯑꯩ ꯍꯥꯏꯗꯤ ꯅꯣꯏꯁꯦ ꯃꯤꯌꯥꯝꯒꯤ ꯃꯤꯍꯨꯠꯅꯤ, ꯅꯣꯏꯅ ꯃꯤꯌꯥꯝꯒꯤ ꯃꯤꯍꯨꯠꯅꯤꯅ ꯑꯩꯈꯣꯏꯅ ꯚꯣꯠ ꯄꯤꯔ ꯊꯥꯒꯠꯈꯤꯕꯅꯦꯕ꯫ ꯅꯣꯏꯅ ꯚꯣꯠꯀꯤ ꯃꯇꯝꯗ ꯚꯤꯈꯥ ꯅꯤꯖꯔꯤ, ꯚꯣꯠꯀꯤ ꯚꯤꯈꯥ ꯅꯤꯖꯔꯤ, ꯄꯥꯈꯣꯜꯂꯣꯏ ꯑꯣꯏꯖꯒꯦ ꯍꯥꯏꯕꯅꯦꯕ꯫ ꯅꯣꯏ ꯄꯥꯈꯣꯜꯂꯣꯏ ꯑꯣꯏꯔꯤꯕ꯭ꯔꯥ ꯀꯩꯗꯧꯔꯤꯒꯦ ꯍꯥꯏꯕ ꯑꯩꯗꯤ? ꯂꯩꯉꯥꯛ ꯁꯦꯝꯕ ꯉꯝꯅꯕ ꯅꯣꯏ ꯃꯌꯥꯝ ꯂꯩꯔꯤꯕꯁꯤ ꯅꯣꯏ ꯍꯧꯖꯤꯛ ꯐꯥꯎꯕ ꯂꯩꯇꯕ ꯅꯣꯏꯒꯤ ꯃꯇꯝꯗ ꯅꯠꯇ꯭ꯔꯥ ꯂꯩꯕꯥꯛꯁꯦ ꯀꯥꯡꯈꯣꯡ ꯆꯥꯏꯔꯤꯁꯦ? BJPꯒꯤ ꯂꯩꯉꯥꯛ ꯒꯣꯔꯃꯦꯟꯠꯀꯤ ꯃꯇꯝ ꯅꯠꯇ꯭ꯔꯕ? ꯃꯊꯧꯅꯥ ꯂꯩꯕ, ꯑꯗꯒꯤ ꯃꯅꯤꯡꯁꯦ ꯂꯩꯕꯥꯛ ꯃꯔꯩꯕꯥꯛ ꯅꯤꯡꯕ ꯔꯟꯖꯟ ꯍꯣꯏꯒꯤ ꯃꯌꯥꯝꯕ MLA ꯃꯌꯥꯝ ꯄꯨꯝꯅꯃꯛꯀꯤ ꯃꯇꯝ BJPꯒꯤ ꯃꯇꯝꯗꯨꯗ ꯃꯦ 3ꯗꯒꯤ ꯍꯧꯔꯒ, 23 ꯃꯦ 3ꯗꯒꯤ ꯍꯧꯔꯒ ꯑꯗꯨꯗꯨꯒꯤ ꯆꯨꯔꯆꯥꯟꯄꯨꯔ ꯑꯦꯄꯤꯁꯦꯟꯇꯔ ꯍꯧꯔꯀꯥꯟꯗ ꯅꯣꯏꯒꯤ ꯃꯃꯥꯡꯗ ꯁꯦꯀ꯭ꯌꯨꯔꯤꯇꯤ ꯃꯃꯥꯡꯗ ꯃꯩ ꯊꯥꯔꯒ ꯇꯥꯟꯊꯣꯛꯈ꯭ꯔꯒ ꯑꯗꯨꯒꯤ ꯍꯧꯈꯤꯕ ꯅꯠꯇ꯭ꯔꯕ? ꯅꯣꯏꯅ ꯑꯗꯨꯗ ꯀꯩꯗꯧꯕ ꯉꯝꯈꯤꯒꯦꯕ? ꯂꯩꯉꯥꯛ ꯄꯥꯏꯔꯤꯕꯅꯤ, ꯍꯣꯝ ꯄꯥꯏꯔꯤꯕꯅꯤ, ꯍꯥ? ꯂꯣꯏ ꯌꯨꯅꯤꯐꯥꯏꯗ ꯀꯃꯥꯟ ꯄꯥꯏꯔꯤꯕꯅꯤ꯫ ꯂꯣꯏ ꯑꯗꯨ ꯅꯣꯏꯅ ꯀꯔꯤ ꯉꯝꯈꯤꯒꯦꯕ? ꯑꯗꯨ ꯅꯣꯏꯅ ꯂꯩꯉꯥꯛ ꯁꯦꯝꯕ ꯁꯦꯝꯕ ꯃꯤꯌꯥꯝꯁꯨ ꯐꯥꯒꯤ ꯇꯧꯍꯟꯂꯣ, ꯗꯁꯕꯤꯟ ꯂꯣ꯫ ꯍꯌꯦꯡ ꯁꯦꯝꯕꯅꯤ ꯍꯥꯏ, ꯑꯗꯨ ꯇꯧꯏ ꯍꯥꯏ꯫ ꯗꯤꯜꯂꯤꯗ ꯅꯣꯏ ꯆꯠꯂꯨꯔꯦ, ꯎꯅꯔꯦ ꯍꯥꯏꯔꯒꯅ ꯄ꯭ꯔꯥꯏꯝ ꯃꯤꯅꯤꯁꯇꯔ ꯄꯨꯛꯆꯦꯜ ꯆꯥꯎꯈ꯭ꯔꯕ ꯑꯗꯨ ꯄ꯭ꯔꯥꯏꯝ ꯃꯤꯅꯤꯁꯇꯔꯗꯨꯅ ꯅꯣꯏ ꯂꯥꯛꯑꯦ, ꯏꯆꯥꯁꯤꯡ ꯂꯥꯛꯑꯦ, ꯑꯩꯒꯤ ꯃꯌꯥꯝ ꯂꯥꯛꯑꯦ ꯍꯥꯏꯔꯒ ꯅꯣꯏ ꯎꯅꯔꯒ ꯂꯩꯉꯥꯛ ꯁꯦꯝꯕꯒꯤ ꯃꯇꯝ ꯎꯅꯔꯒ ꯅꯣꯏ ꯍꯥꯏꯕ ꯉꯝꯕ꯭ꯔꯣ? ꯌꯨꯅꯤꯌꯟ ꯃꯤꯅꯤꯁꯇꯔ ꯑꯃꯤꯠ ꯁꯥꯍ ꯎꯅꯔꯛꯄ꯭ꯔꯣ? ꯔꯥꯖꯅꯥꯊ ꯎꯅꯔꯛꯄ꯭ꯔꯣ? BJPꯒꯤ ꯄ꯭ꯔꯁꯤꯗꯦꯟ, ꯅꯦꯁꯅꯦꯜ ꯄ꯭ꯔꯁꯤꯗꯦꯟ JP ꯅꯗꯥ ꯎꯅꯔꯒ ꯅꯣꯏ ꯇꯧꯔꯛꯄ꯭ꯔꯣ? ꯅꯣꯏ ꯎꯅꯕ ꯉꯝꯗꯦꯕ ꯅꯣꯏ꯫ ꯎꯅꯕ ꯉꯝꯗ ꯅꯣꯏ ꯂꯥꯛꯑꯒ ꯀꯅꯥ ꯎꯅꯩ? ꯅꯣꯔꯠ ꯏꯁ ꯏꯟꯆꯥꯔꯖ ꯑꯣꯏꯕ ꯁꯝꯕꯤꯠ ꯄꯇ꯭ꯔꯥꯏꯗꯣ ꯃꯥ ꯎꯅꯔꯀꯥꯟꯗ ꯁꯝꯕꯤꯠ ꯄꯇ꯭ꯔꯅ, "ꯑꯣ, ꯑꯣꯛꯇꯣꯕꯔ, ꯀꯩꯅꯣ, ꯁꯣꯔꯤ, ꯅꯕꯦꯝꯕꯔ 15 ꯃꯅꯨꯡꯗ ꯂꯩꯉꯥꯛ ꯁꯦꯝꯃꯅꯤ" ꯍꯥꯏ꯫ ꯑꯗ ꯍꯥꯏꯔꯦ ꯅꯣꯏꯅ ꯑꯦꯌꯥꯔꯄꯣꯔꯠꯇꯅꯤꯅꯦ ꯄꯥꯎꯃꯤꯁꯤꯡꯅ ꯃꯣꯏꯅ ꯇꯝꯃꯤꯗꯣ ꯑꯃꯒ ꯑꯃꯒ ꯅꯣꯛꯇꯅ, ꯍꯥ? ꯑꯗꯣ ꯉꯁꯤ ꯐꯥꯎꯗ ꯅꯣꯏꯅ ꯅꯣꯏ ꯄꯨꯟꯁꯤꯟꯕꯒꯤ ꯁꯥꯏꯟꯗꯣ ꯎꯍꯜꯂꯣꯕ꯫ ꯀꯌꯥꯝ MLA ꯑꯣꯏꯕꯒꯤ ꯃꯟꯇ꯭ꯔꯤ ꯀꯌꯥꯝ ꯅꯨꯡꯉꯥꯏꯖꯥꯠꯂꯣ? ꯌꯥꯝ ꯅꯨꯡꯉꯥꯏꯕ ꯖꯥꯠꯂꯥꯕ ꯑꯩ ꯍꯥꯏꯗꯤ? ꯏꯔꯩꯕꯥꯛ ꯀꯟꯕꯁꯦ ꯀꯩꯅꯣ ꯇꯨꯡ ꯊꯝꯃꯤꯅꯣꯕ? ꯅꯣꯏ ꯑꯃꯠꯇ ꯂꯩ ꯂꯩꯅ ꯅꯣꯏ ꯆꯞ ꯆꯞ ꯄꯨꯟꯁꯤꯜꯂꯀꯥꯟꯗ ꯅꯣꯏ ꯆꯤꯡ ꯈꯜꯂꯣ꯫ ꯃꯤꯑꯣꯏꯕ ꯃꯐꯝꯗ ꯀꯣꯛ ꯌꯥꯎꯗ꯭ꯔꯗꯤ ꯌꯥꯔꯣꯏ, ꯌꯥꯕ꯭ꯔꯥ? ꯑꯦꯔꯣꯄ꯭ꯂꯦꯟ ꯄꯥꯏ ꯏꯟꯖꯤꯟ ꯑꯗꯩ ꯄꯥꯏꯔꯤꯅ ꯅꯠꯇ꯭ꯔꯥ? ꯍꯥ? ꯃꯀꯣꯛꯀꯗꯤ ꯌꯥꯎꯗ ꯌꯥꯔꯣꯏꯕ ꯁꯦ꯫ ꯇ꯭ꯔꯦꯟ ꯊꯧꯔꯤꯁꯦ ꯃꯀꯣꯛ ꯌꯥꯎ ꯌꯥꯎꯔꯣꯏꯕ꯫ ꯃꯀꯣꯛꯇꯣ ꯑꯃ ꯈꯜꯂꯣꯕ꯫ ꯂꯨꯆꯤꯡꯕ ꯑꯃ ꯈꯜꯂꯣꯕ, ꯂꯨꯆꯤꯡꯕ ꯀꯠꯊꯣꯛꯄ꯫ ꯑꯩꯅ ꯀꯩꯅꯣ, ꯆꯤꯐ ꯃꯤꯅꯤꯁꯇꯔ ꯑꯣꯏꯔꯤꯉꯩ ꯃꯇꯝꯗ ꯑꯩ ꯁꯦꯟ ꯇꯥꯟꯁꯤꯜꯂꯣꯏꯀꯣ, ꯑꯩ ꯏꯆꯥ ꯏꯁꯨ ꯅꯨꯡꯉꯥꯏꯅ ꯍꯣꯠꯅꯔꯣꯏ, ꯑꯩ ꯀꯔꯞꯁꯟ ꯇꯧꯔꯣꯏ, ꯂꯩꯕꯥꯛꯀꯤ ꯈꯟꯒꯅꯤ ꯍꯥꯏꯕ ꯅꯣꯏ ꯑꯁꯦꯡꯕ ꯅꯣꯏ ꯃꯌꯥꯝꯗꯨꯒꯤ ꯑꯃ ꯅꯣꯏ ꯇꯨꯜꯁꯤ ꯃꯅꯥ ꯑꯗꯩ ꯍꯥꯏꯗꯣꯛꯇꯅ, ꯑꯗꯩ ꯑꯩꯈꯣꯏ ꯂꯥꯡꯊꯩ ꯇꯥꯏ ꯇꯧꯔꯒ ꯅꯣꯏ ꯑꯃ ꯈꯜꯂꯣꯕ꯫ ꯑꯗꯩ ꯑꯣꯏꯗꯧ ꯅꯨꯄꯥꯗꯨꯁꯨ ꯑꯩ ꯀꯠꯊꯣꯛꯇꯅ ꯂꯩꯕꯥꯛꯀꯤꯅꯤ ꯑꯩ ꯍꯥꯏꯅ ꯈꯜꯂꯒ ꯑꯃ ꯄꯨꯊꯣꯛꯄ ꯉꯝꯃꯣꯕ꯫ ꯆꯤꯐ ꯃꯤꯅꯤꯁꯇꯔ ꯑꯍꯨꯝ ꯃꯔꯤ ꯑꯣꯏꯔꯦ, ꯃꯉꯥꯕꯨ ꯂꯩꯌꯦ ꯀꯥꯏ ꯃꯣꯏ ꯃꯁꯦꯟ꯫ ꯑꯩꯈꯣꯏ ꯃꯅꯤꯄꯨꯔ ꯃꯤꯌꯥꯝ ꯌꯥꯝ ꯐꯩꯅꯦ꯫ ꯃꯣꯏꯗ ꯍꯧꯖꯤꯛ ꯀꯩꯝ ꯇꯧꯗꯦꯕ ꯍꯥꯏꯁꯦ꯫ ꯃꯅꯤꯄꯨꯔ ꯃꯤꯌꯥꯝꯒꯤ ꯃꯃꯥꯡ ꯃꯣꯏꯕꯨ ꯚꯣꯠ ꯄꯤ ꯀꯥꯔꯤꯕ ꯃꯌꯥꯝ ꯃꯥꯡꯗ ꯑꯣꯏꯅ ꯇꯧꯅꯤꯡ ꯇꯧꯅꯤꯡꯕ ꯃꯣꯏ ꯁꯨꯝ ꯇꯧꯔꯛꯄ ꯃꯇꯝꯗ ꯑꯩꯈꯣꯏ ꯇꯨꯃꯤꯟꯅ ꯂꯩꯕ ꯂꯩꯔꯤꯕ꯫ ꯁꯤ ꯑꯗꯨꯅꯗꯤ ꯑꯩ ꯍꯥꯏꯅ ꯂꯩꯉꯥꯛ ꯁꯦꯝꯕꯤꯅꯤ ꯍꯥꯏꯗꯣ ꯁꯦꯝꯕꯤꯔꯣ꯫ ꯁꯦꯝꯕꯤꯔꯣ꯫ ꯑꯗꯨꯒ ꯏꯍꯥꯟ ꯁꯦꯝꯕꯤꯔꯗꯤ ꯍꯧꯖꯤꯛ ꯌꯦꯡꯉꯨꯅ꯫ ꯑꯩꯈꯣꯏꯒꯤ MLA ꯃꯁꯤꯡ ꯁꯤ ꯂꯩꯔꯦ ꯀꯣ, ꯆꯞ ꯆꯥꯅ ꯎꯠꯂꯅꯤ꯫ ꯑꯩꯈꯣꯏ ꯂꯤꯗꯔ ꯑꯃ ꯁꯤ ꯂꯩꯔꯦ ꯍꯥꯏꯔꯒ ꯒꯕꯔꯅꯔ ꯆꯪꯉꯒ ꯀ꯭ꯂꯦꯝ ꯇꯧꯔ ꯂꯣꯏꯔꯦ꯫ ꯍꯥ? ꯃꯇꯝꯗꯨꯗ PR ꯂꯧꯊꯣꯛꯑꯅꯤ, ꯑꯦꯁꯦꯝꯕ꯭ꯂꯤ ꯁꯁꯄꯦꯟꯁꯟ ꯇꯧꯕ ꯋꯥꯗꯅꯤ, ꯅꯠꯇ꯭ꯔꯥ? ꯑꯗꯨ ꯍꯤꯡꯉꯦ ꯂꯩꯉꯥꯛ ꯁꯦꯝꯃꯦꯅꯦ꯫ ꯑꯗꯨ ꯉꯝꯕ꯭ꯔꯕ ꯍꯥꯏꯁꯦ? ꯑꯗꯨ ꯑꯃꯗꯒꯗꯤ ꯑꯃꯅ ꯑꯃ ꯍꯥꯏ, ꯑꯃꯅ ꯑꯃ ꯍꯥꯏ, ꯑꯃꯅ ꯑꯃ ꯍꯥꯏ, ꯁꯨꯝ ꯂꯩꯔꯦꯕ꯫ ꯑꯗꯣ ꯃꯤꯌꯥꯝꯅ ꯅꯣꯏ ꯈꯪꯉꯦꯕ, ꯅꯁꯛꯁꯨ ꯈꯪꯉꯤ, ꯅꯃꯤꯡꯁꯨ ꯈꯪꯉꯤ, ꯅꯕꯨꯛꯆꯦꯜꯁꯨ ꯈꯪꯉꯤ, ꯅꯣꯏ ꯀꯅꯥꯅꯣ ꯍꯥꯏꯕ ꯈꯪꯉꯦꯕ꯫ ꯑꯗꯨ ꯉꯔꯥꯡꯗꯤ ꯑꯩꯈꯣꯏꯒꯤ ꯌꯥꯝꯅ ꯇꯝꯐꯥ ꯁꯅꯥꯒꯤ ꯃꯊꯛꯇ ꯇꯝꯐꯥꯅ ꯊꯤꯜꯂꯕ, ꯄꯨꯛꯆꯦꯜ ꯁꯦꯡꯈ꯭ꯔꯕ, ꯀꯔꯞꯁꯟ ꯐ꯭ꯔꯤ, ꯑꯣꯅꯦꯁꯇꯤ ꯀꯣ, ꯗꯦꯗꯤꯀꯦꯠ, ꯁꯤꯟꯁꯤꯔꯤꯇꯤ, ꯅꯦꯁꯅꯦꯂꯤꯖꯝ ꯌꯨꯝꯐꯝ ꯑꯣꯏꯔꯕ ꯑꯗꯨꯒꯨꯝꯕ ꯅꯍꯥ ꯑꯣꯏꯔꯕ ꯑꯩꯈꯣꯏꯒꯤ ꯏꯅꯥꯎ, ꯑꯩꯈꯣꯏꯒꯤ ꯀꯩꯅꯣ, ꯗꯥꯛꯇꯔ ꯔꯟꯖꯟꯅ ꯃꯥꯅ ꯃꯣꯏꯒꯤ ꯊꯧꯔꯝ ꯍꯧꯗꯣꯛꯄꯒꯤ ꯃꯩꯔꯥꯒ ꯆꯨꯈꯠꯂꯒꯅꯦꯀꯣ, ꯃꯩꯔꯥꯒ ꯆꯨꯈꯠꯂꯒ ꯃꯥꯅ ꯑꯩꯈꯣꯏꯒꯤ ꯑꯅꯧꯕ ꯂꯩꯉꯥꯛ ꯂꯥꯛꯑꯅꯤ ꯍꯥꯏꯕ ꯍꯥꯟꯅ ꯐꯣꯡꯗꯣꯛꯈꯤꯕꯗꯣ ꯆꯨꯝꯍꯟꯕꯤꯌꯨ, ꯆꯨꯝꯍꯟꯕꯤꯌꯨꯀꯣ꯫ ꯅꯤꯡꯊꯧꯅ ꯉꯥꯡꯕ ꯋꯥ ꯂꯩꯕꯥꯛ ꯃꯈꯥ ꯇꯥꯍꯩꯗꯦ, ꯊꯛꯇ ꯀꯥꯍꯩꯗꯦ ꯍꯥꯏꯕꯗꯣ, ꯑꯗꯣ ꯅꯣꯏꯅ ꯃꯤꯌꯥꯝꯒꯤ ꯃꯤꯍꯨꯠꯅ ꯉꯥꯡꯈꯤꯕ ꯋꯥꯁꯤꯡꯗꯣ ꯂꯩꯕꯥꯛ ꯃꯈꯥ ꯑꯝꯇ ꯇꯥꯍꯟꯕꯤꯒꯅꯨ꯫ ꯅꯈꯣꯡ ꯍꯥꯝꯖꯒꯦ, ꯅꯍꯣꯡ ꯁꯥꯔ ꯄꯣꯖꯒꯦ, ꯁꯦꯕꯥ ꯇꯧꯖꯒꯦ, ꯑꯐꯕ ꯃꯤꯌꯥꯝꯒꯤ ꯃꯤꯍꯨꯠ ꯑꯃꯠꯇ ꯑꯣꯏꯕꯤꯌꯨ꯫ ꯑꯗꯨꯅ ꯑꯩꯈꯣꯏ ꯃꯌꯥꯝ ꯄꯨꯝꯅꯃꯛꯁꯤꯕꯨꯅꯦ, ꯅꯣꯏ ꯃꯌꯥꯝ ꯂꯩ ꯂꯩ, ꯅꯣꯏ ꯃꯌꯥꯝ ꯂꯣꯏꯅ ꯂꯩꯉꯥꯛ ꯁꯦꯝꯕ ꯂꯩ, ꯅꯣꯏꯅ ꯃꯥꯡꯅꯗ ꯅꯠꯇ꯭ꯔꯣ? ꯀꯨꯀꯤꯒꯤ MLA 10 ꯃꯣꯏꯒꯤ ꯃꯟꯇ꯭ꯔꯤꯁꯨ ꯌꯥꯎꯔꯝꯕ ꯃꯣꯏ ꯃꯌꯥꯝꯅ ꯂꯩꯕꯥꯛ ꯊꯨꯒꯥꯏꯅ ꯀꯣꯏꯆꯦꯟ ꯆꯦꯟꯗ ꯂꯩꯕ ꯃꯇꯝꯗ, ꯂꯩꯕꯥꯛ ꯊꯨꯒꯥꯏꯅ separate administration form of Union Territory, ꯃꯅꯤꯄꯨꯔꯒꯤ ꯑꯄꯨꯟꯕ ꯁꯛꯇꯝ ꯊꯨꯒꯥꯏꯅ ꯁꯦꯝꯅꯤ ꯍꯥꯏꯅ ꯗꯤꯜꯂꯤ ꯆꯪꯗꯅ ꯙꯔꯅꯥ ꯇꯧꯅ ꯑꯃ ꯇꯧꯕ ꯇꯧꯕ ꯃꯇꯝꯗ ꯅꯣꯏꯅ ꯀꯅꯥꯅ ꯀꯔꯤ ꯍꯥꯏꯕ ꯉꯝꯃꯤꯒꯦꯕ? ꯂꯩꯉꯥꯛ ꯁꯦꯝꯕ ꯃꯇꯝꯗꯗꯤ ꯃꯣꯏ ꯌꯥꯎꯔꯣꯏꯗꯣꯔꯤꯕ꯭ꯔꯣ? ꯃꯣꯏ ꯌꯥꯅꯔꯕ꯭ꯔꯣ? ꯍꯥ? ꯃꯣꯏ ꯌꯥꯅꯕ ꯄꯨꯔꯛꯑꯕ꯭ꯔꯥ? ꯄꯨꯟꯅ ꯐꯝꯃꯤꯟꯅꯔꯒꯅ ꯄꯥꯁ ꯏꯁ ꯄꯥꯁ ꯍꯧꯈꯤꯕꯗꯨ ꯀꯥꯎꯊꯣꯛꯑꯁꯤ꯫ ꯐ꯭ꯌꯨꯆꯔ ꯏꯁ ꯗ ꯀꯩꯅꯣ, ꯚꯦꯔꯤ ꯏꯝꯄꯣꯔꯇꯦꯟ ꯀꯣ꯫ ꯇꯨꯡ ꯍꯥꯏꯕꯁꯤꯅ ꯌꯥꯝ ꯑꯣꯏ꯫ ꯑꯗꯨ ꯅꯣꯏ ꯄꯨꯟꯁꯤꯟꯕ ꯉꯝꯃꯕ꯭ꯔꯥ? ꯑꯗꯨꯒꯤ ꯄꯣꯂꯤꯇꯤꯀꯦꯜ ꯑꯣꯏꯕ ꯀꯥꯡꯂꯨꯞꯀꯤ ꯅꯨꯡꯁꯤꯅꯕꯒꯤ ꯃꯔꯤꯗꯨ ꯂꯤꯄꯨꯟꯅ ꯀꯌꯥꯝ ꯍꯧꯖꯤꯛ ꯄꯨꯟꯕ ꯉꯝꯕꯒꯦ? ꯑꯗꯨꯗ ꯂꯩꯔꯤ꯫ ꯀꯅꯥꯅ ꯃꯥꯡꯖꯤꯟ ꯊꯥꯅ ꯑꯗꯨꯗ ꯊꯧꯗꯥꯡ ꯂꯧꯔꯤ? ꯇꯥꯛꯄꯤꯌꯣ꯫ ꯑꯩꯈꯣꯏ ꯈꯪꯖꯒꯦ, ꯏꯖꯒꯦ, ꯍꯦꯗꯂꯥꯏꯟꯗ ꯐꯣꯇꯣ ꯍꯥꯞꯆꯒꯦ ꯆꯥꯎꯅ꯫ ꯑꯗꯨ ꯁꯤ ꯀꯅꯥꯅ ꯇꯧꯕꯤꯔꯤꯒꯦꯕ? ꯃꯅꯤꯄꯨꯔ ꯊꯨꯒꯥꯏꯅꯕ ꯍꯣꯠꯅꯔꯤꯕ, ꯑꯩꯈꯣꯏꯒꯤ ꯑꯐꯣꯡꯕ ꯑꯣꯏꯅ ꯊꯨꯒꯥꯏꯅꯕ ꯍꯣꯠꯅꯔꯤꯕ ꯀꯨꯀꯤꯒꯤ ꯃꯣꯏ ꯃꯁꯦꯟ ꯌꯥꯎꯃꯤꯟꯅꯔ ꯃꯟꯇ꯭ꯔꯤ ꯑꯣꯏꯔꯝꯃꯤꯕ, ꯑꯗꯨ ꯑꯣꯏꯔꯤꯕ ꯃꯣꯏ ꯃꯌꯥꯝꯅ ꯀꯣꯏꯆꯦꯟ ꯆꯦꯟꯗꯅ ꯍꯣꯏꯔꯨꯕꯁꯤꯐꯥꯎꯗ, ꯑꯦꯁꯦꯝꯕ꯭ꯂꯤ ꯐꯥꯎꯗ ꯃꯣꯏ ꯇꯣꯂꯣꯞ ꯆꯥ ꯂꯩꯔꯤꯕꯅꯤ ꯀꯨꯀꯤ ꯃꯌꯥꯝꯗꯣ꯫ ꯁꯤꯐꯥꯎ ꯂꯥꯛꯏꯁꯤꯗꯕ ꯃꯣꯏꯅ ꯂꯥꯛꯑꯒ ꯑꯦꯁꯦꯝꯕ꯭ꯂꯤꯁꯤꯗ ꯐꯝꯃꯒ ꯃꯌꯥꯝ ꯌꯥꯎꯕ ꯉꯝꯗꯣꯔꯤꯕ꯭ꯔꯥ? ꯑꯗꯨꯒꯤ ꯂꯝꯕꯤꯗꯨ ꯐꯖꯅ ꯐꯥꯔ ꯀꯅꯥ ꯇꯧꯔꯒꯦ? ꯅꯨꯡꯁꯤꯅꯕ ꯍꯥꯟꯅ ꯅꯠꯇ꯭ꯔꯥ? ꯁꯤꯐꯥꯎꯗ ꯚꯥꯔꯠ ꯂꯩꯉꯥꯛꯅ ꯇꯧꯕꯤꯗꯅ ꯂꯩꯌꯦꯕ꯫ ꯅꯍꯥꯟ Prime Minister, Honourable Prime Minister Narendra ꯃꯣꯗꯤꯅ ꯀꯔꯤꯒꯤꯅꯣ ꯀꯨꯀꯤ MLA ꯅꯣꯏ ꯃꯌꯥꯝꯅ ꯑꯗꯨꯗ ꯊꯨꯒꯥꯏꯅꯤ ꯍꯥꯏꯔꯤꯁꯣ? ꯃꯅꯤꯄꯨꯔ ꯊꯨꯒꯥꯏ ꯌꯥꯕ꯭ꯔꯣ? ꯃꯅꯤꯄꯨꯔ ꯍꯥꯏꯕꯁꯤ ꯚꯥꯔꯠꯀꯤ ꯅꯤꯡꯈꯥ ꯇꯝꯕ ꯂꯩꯕꯥꯛ ꯑꯃ ꯑꯣꯏꯔꯝꯃꯤꯅꯦ꯫ ꯑꯩꯈꯣꯏꯅ ꯁꯤꯗ ꯃꯔꯖꯔ ꯑꯦꯒ꯭ꯔꯤꯃꯦꯟ ꯇꯧꯅ ꯄꯨꯟꯈꯤꯕ ꯋꯥꯗꯅꯦ꯫ ꯚꯥꯔꯠ ꯊꯨꯒꯥꯏꯕ ꯍꯥꯏꯕ, ꯃꯅꯤꯄꯨꯔ ꯊꯨꯒꯥꯏꯕ, ꯚꯥꯔꯠ ꯊꯨꯒꯥꯏꯕ ꯆꯞ ꯃꯥꯟꯅꯩ꯫ ꯌꯥꯔꯣꯏ꯫ BJPꯒꯤ ꯑꯩꯈꯣꯏꯒꯤ ꯆꯠꯅ ꯄꯊꯥꯞ ꯐꯖꯔꯕ ꯑꯩꯈꯣꯏꯒꯤ ꯂꯩꯔꯤꯕ ꯚꯥꯔꯠ ꯁꯪꯕꯤꯙꯥꯟ ꯀꯩꯅꯣ ꯈꯪꯗꯕ꯭ꯔꯥ? ꯍꯥꯏꯅ JP ꯅꯗꯥꯒ ꯑꯃꯨꯛ ꯋꯥꯔꯛꯑꯣꯕ, ꯇꯧꯁꯤꯜꯂꯣꯕ, ꯃꯥꯒꯤ ꯃꯄꯨ ꯂꯩ, ꯑꯗꯒꯤ ꯑꯩꯈꯣꯏꯒꯤ ꯂꯨꯆꯤꯡꯕ ꯂꯩ ꯍꯥꯏꯕ ꯎꯠꯂꯣꯕ꯫ ꯁꯣꯔꯤ, ꯑꯗꯨꯁꯨ ꯇꯧꯕꯤꯗꯅ ꯃꯣꯏꯅ ꯂꯩꯉꯥꯛ ꯁꯦꯝꯃꯤ, ꯂꯩꯉꯥꯛ ꯁꯦꯝꯅꯩꯅ꯫ ꯑꯗ ꯈ꯭ꯋꯥꯏ ꯂꯨꯔꯤꯁꯦ ꯀꯔꯤꯅꯣ ꯍꯥꯏꯕꯗ, ꯃꯅꯤꯄꯨꯔ ꯂꯩꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯒꯤ ꯇꯨꯝꯕꯗ ꯃꯪ ꯃꯪ ꯃꯪꯕ꯭ꯔꯥ ꯑꯩ ꯍꯥꯏꯕꯗꯣ, ꯏꯪꯂꯤꯁꯇ ꯃꯪ ꯃꯪ ꯉꯥꯛꯇ ꯑꯣꯏꯔꯕ, ꯃꯔꯩꯕꯥꯛ ꯅꯤꯡꯕ ꯉꯥꯛꯇ ꯂꯩꯔꯕ꯫ ꯑꯗꯨ ꯃꯌꯥꯝꯗꯨꯅ ꯑꯩꯈꯣꯏꯒꯤ ꯃꯤꯌꯥꯝꯒꯤ ꯃꯤꯍꯨꯠ ꯑꯣꯏꯔꯤꯕꯁꯤꯡꯁꯦ ꯁꯨꯃꯥꯏꯅ ꯑꯩꯈꯣꯏꯕꯨ ꯂꯥꯛꯅꯗꯅ ꯂꯩꯉꯥꯛ ꯁꯦꯝꯕ ꯉꯝꯗ ꯂꯩꯕꯗ ꯇꯨꯃꯤꯟꯅ ꯍꯧꯖꯤꯛ ꯂꯩꯕ ꯉꯝꯃꯦꯕ꯫ ꯑꯗꯨꯅ ꯏꯃꯥ ꯑꯣꯏꯕꯤ ꯏꯕꯨ ꯅꯨꯄꯤꯁꯤꯡ ꯑꯣꯏꯔꯒꯁꯨ ꯑꯍꯨꯝꯁꯨꯕ ꯅꯨꯄꯤꯔꯥꯟ ꯊꯣꯛꯄꯤꯔꯛꯑꯣ꯫ ꯃꯔꯩꯕꯥꯛ ꯃꯅꯤꯄꯨꯔ ꯀꯟꯅꯕꯗ ꯑꯩ ꯍꯥꯏꯁꯤꯀꯣ, ꯚꯥꯔꯠ ꯀꯟꯅꯕ ꯈꯨꯊꯣꯛꯄꯤꯔꯛꯑꯣꯕ꯫ ꯑꯩꯈꯣꯏ ꯇꯨꯃꯤꯟ ꯇꯨꯃꯤꯟꯅ ꯑꯩꯈꯣꯏꯒꯤ ꯁꯨꯃꯥꯏꯅ ꯑꯩꯈꯣꯏ ꯅꯨꯡꯄꯥꯛꯅ ꯅꯜꯂꯕ ꯅꯤꯡꯊꯧꯗꯨꯅ ꯑꯩꯈꯣꯏ ꯀꯌꯥꯝ ꯀꯨꯏꯅ ꯂꯩꯈꯤꯁꯤꯒꯦ? ꯍꯥ? ꯏꯔꯝꯗꯝꯗ ꯆꯠꯄ ꯉꯝꯗꯅ ꯑꯩꯈꯣꯏ ꯀꯌꯥꯝ ꯀꯨꯏꯅ ꯑꯩꯈꯣꯏꯒꯤ ꯂꯩꯈꯤꯁꯤꯒꯦꯕ? ꯁꯤꯅꯤ ꯑꯩꯈꯣꯏꯅ ꯍꯥꯏꯖꯔꯦ꯫ ꯑꯗꯨꯅ ꯍꯥꯏꯗꯤ ꯃꯌꯥꯝꯅ ꯐꯪꯁꯟ ꯑꯃ ꯊꯣꯛꯂꯒ ꯋꯥ ꯑꯃ ꯉꯥꯡꯗ ꯌꯥꯗꯦ ꯍꯥꯏꯔ ꯀꯥꯟꯗ, ꯑꯁ, ꯂꯩꯉꯥꯛ ꯁꯦꯝꯃꯅꯤꯅ ꯍꯥꯏꯕ꯫ ꯑꯗꯨꯕꯨ ꯑꯩꯈꯣꯏꯒꯤ ꯀꯩꯅꯣꯗꯤ, ꯑꯩꯈꯣꯏꯒꯤ ꯑꯣꯅꯔꯦꯕꯜ ꯑꯩꯈꯣꯏꯒꯤ ꯔꯟꯖꯟꯅꯤꯀꯣ, ꯌꯥꯝ ꯂꯥꯏꯔꯤꯛ ꯂꯥꯏꯁꯨ ꯍꯩꯕ ꯗꯥꯛꯇꯔꯅꯤ, ꯌꯥꯝꯅ ꯆꯤꯟꯕꯤꯒꯤ ꯁꯤꯟꯁꯤꯌꯔꯤꯇꯤꯒꯤ, ꯑꯣꯅꯦꯁꯇꯤ, ꯗꯤꯗꯤꯀꯦꯠ ꯀꯣ, ꯑꯁ, ꯖꯦꯁꯦꯔꯤꯖꯝ ꯌꯣꯝꯃꯒ ꯇꯥꯁꯤꯜꯂꯒ ꯂꯩꯔꯕ ꯃꯤ ꯑꯃꯅꯦꯕ꯫ ꯑꯗꯣ ꯃꯥꯒꯨꯝꯕ ꯑꯃꯅ ꯑꯩꯈꯣꯏꯒꯤ ꯍꯥꯏꯔꯛꯄ ꯀꯥꯏꯁꯤꯗꯤ ꯑꯩ ꯌꯥꯝ ꯅꯨꯡꯁꯤ꯫ ꯃꯄꯣꯛ ꯈꯨꯗꯤꯡꯒꯤ ꯃꯟꯇ꯭ꯔꯤ ꯑꯣꯏꯕꯤꯌꯨꯀꯣ, ꯑꯗꯨꯝ ꯀꯥꯕꯤꯔꯛꯎ꯫ ꯑꯗꯣ ꯑꯗꯣꯝꯅ ꯉꯥꯡꯕ ꯋꯥꯗꯣ ꯑꯝꯇ ꯆꯨꯝꯍꯟꯕꯤꯌꯨ꯫ ꯑꯗꯣꯝꯅ ꯉꯥꯡꯕ ꯋꯥꯗꯣ ꯂꯥꯜꯂꯦ ꯍꯥꯏꯕꯗꯨꯗꯤ ꯑꯣꯏꯍꯟꯒꯨꯝꯁꯤ꯫ ꯑꯗꯣ ꯃꯅꯤꯄꯨꯔ ꯃꯤꯌꯥꯝꯁꯦ ꯀꯨꯏꯔꯦ ꯅꯣꯏꯒꯤ ꯂꯩ ꯂꯩ ꯃꯌꯥꯡ ꯃꯤꯍꯨꯠ ꯂꯩꯔꯦꯅ ꯑꯣꯠꯇꯅ ꯈꯣꯠꯇꯅ ꯂꯩꯔꯤꯕ ꯃꯩꯔꯩꯕꯥꯛꯁꯤꯗ ꯀꯥꯡꯈꯣꯡ ꯆꯥꯏ ꯂꯩꯔꯤꯕꯁꯦ ꯇꯧꯕꯤꯒꯅꯨ꯫ ꯑꯗꯨꯅ ꯃꯤꯌꯥꯝꯒꯤ ꯃꯤꯍꯨꯠ ꯑꯣꯏꯔꯒꯗꯤ ꯃꯔꯩꯕꯥꯛ ꯅꯨꯡꯁꯤꯕ, ꯃꯔꯩꯕꯥꯛ ꯅꯨꯡꯁꯤꯕ ꯑꯣꯏꯕꯤꯌꯨ꯫ ꯃꯔꯩꯕꯥꯛ ꯅꯨꯡꯁꯤꯕꯗꯅ ꯃꯤꯌꯥꯝ ꯌꯥꯎꯖꯗꯦꯀꯣ꯫ ꯂꯩꯕꯥꯛ ꯅꯨꯡꯁꯤꯕ ꯃꯤꯌꯥꯝ ꯌꯥꯎꯖꯕꯗꯒꯤ ꯇꯧꯔꯤꯁꯤꯀꯣ꯫ ꯃꯤꯌꯥꯝ ꯂꯩꯕꯗꯒꯤꯀꯣ ꯂꯩꯉꯥꯛ ꯂꯩꯔꯤꯁꯦ꯫ ꯃꯤꯌꯥꯝ ꯂꯩꯅꯀꯣ ꯅꯣꯏꯅ ꯚꯣꯠ ꯄꯤꯔ ꯀꯥꯍꯜꯂꯤꯁꯦ꯫ ꯃꯁꯤ ꯈꯟꯕꯤꯌꯨ ꯍꯥꯏꯕꯁꯦ ꯑꯩ ꯊꯝꯖꯒꯦ꯫ ꯌꯥꯝꯅ ꯌꯥꯝꯅ ꯃꯔꯤꯛ ꯆꯨꯝꯕ ꯋꯥꯐꯝꯅꯤ ꯑꯣꯖꯥꯅ ꯊꯝꯕꯤꯔꯤꯕ ꯋꯥꯐꯝ ꯑꯁꯦ꯫ ꯑꯩꯈꯣꯏꯒꯤ ꯚꯣꯠꯀꯤ ꯃꯇꯝꯗ ꯚꯤꯈ꯭ꯌꯥ ꯅꯤꯕ ꯂꯥꯛꯆꯔꯤ, ꯑꯩꯕꯨ ꯃꯌꯥꯝꯒꯤ ꯄꯥꯈꯣꯜꯂꯣꯏ ꯑꯣꯏꯍꯟꯕꯤꯌꯨ ꯍꯥꯏꯕ, ꯑꯗꯨꯒ ꯀꯥꯈ꯭ꯔꯕ ꯃꯇꯨꯡꯗꯅ ꯍꯟꯅ ꯌꯦꯡꯗꯕ, BJP ꯂꯩꯉꯥꯛ ꯑꯃ ꯂꯩ ꯂꯩꯅꯅꯤ ꯑꯩꯈꯣꯏ ꯃꯅꯤꯄꯨꯔ ꯊꯨꯒꯥꯏꯔꯤꯕꯁꯦ ꯍꯥꯏꯕꯒꯤ ꯋꯥꯐꯝꯁꯨ ꯊꯝꯕꯤꯔꯤ꯫ ꯑꯃꯗꯤ MLA 10ꯅ ꯇꯧꯅꯤꯡꯕ ꯃꯑꯣꯡꯗ ꯇꯧꯕ ꯌꯥꯕ, ꯃꯣꯏꯅ ꯉꯥꯡꯅꯤꯡꯉꯦ ꯉꯥꯡꯕ, ꯍꯨꯟꯅꯤꯡꯉꯦ ꯍꯨꯟꯕ, ꯕꯠ ꯑꯗꯨꯕꯨ ꯑꯩꯈꯣꯏꯒꯤ ꯇꯝꯄꯥꯛꯇ ꯂꯩꯔꯤꯕ MLAꯁꯤꯡꯅꯗꯤ ꯉꯁꯤ ꯐꯥꯎꯕ is there any action ꯑꯝꯇ ꯂꯧꯈꯠꯇ꯭ꯔꯤ ꯑꯃꯗꯤ ꯀꯔꯤꯝꯇ ꯉꯝꯗ꯭ꯔꯤ ꯍꯥꯏꯕꯗꯨꯅꯤ ꯑꯣꯖꯥꯅ ꯊꯝꯕꯤꯔꯤꯁꯤ꯫ ꯌꯥꯝꯅꯁꯨ ꯆꯨꯝꯃꯤ, ꯀꯛꯅꯤꯡꯉꯥꯏ ꯑꯝꯇꯁꯨ ꯌꯥꯎꯗꯦ ꯑꯣꯖꯥꯅ ꯊꯝꯕꯤꯕ ꯋꯥꯐꯝꯁꯦ꯫ ꯑꯗꯨꯒ ꯑꯣꯖꯥ, ꯑꯔꯣꯏꯕꯗ ꯂꯥꯛꯆꯅꯤꯡꯕ ꯄꯣꯏꯟꯠꯁꯤꯅ ꯑꯩꯈꯣꯏꯒꯤ ꯖꯨꯟ 18ꯗ ꯃꯤꯆꯝ 14 ꯀꯥꯞꯇꯨꯅ ꯍꯥꯠꯈꯤꯕ ꯑꯃꯁꯨꯡ ꯃꯤꯑꯣꯏ ꯑꯅꯤ ꯍꯥꯠꯈꯤꯕꯒꯤ ꯀꯦꯁ ꯃꯔꯤ CBIꯅ ꯏꯚꯤꯗꯦꯟꯁ ꯐꯪꯗꯦ ꯍꯥꯏꯗꯨꯅ ꯊꯥꯒꯠꯂꯛꯄ ꯀ꯭ꯂꯣꯖꯔ ꯔꯤꯄꯣꯔꯠ ꯔꯤꯖꯦꯛ ꯇꯧꯈꯤꯕ ꯀꯣꯔꯠꯀꯤ ꯑꯣꯔꯗꯔ ꯇꯔꯥꯝꯅ ꯑꯣꯛꯂꯤ꯫ ꯑꯣꯖꯥ, ꯃꯁꯤꯒꯤ ꯃꯇꯥꯡꯗ ꯀꯔꯤ ꯃꯣꯠ ꯊꯝꯕꯤꯅꯤꯡꯉꯤ? ꯍꯥꯏꯗꯤ ꯍꯧꯈꯤꯕ ꯑꯩꯈꯣꯏꯒꯤ ꯖꯨꯟ 18 ꯁꯤꯗ ꯊꯣꯛꯈꯤꯕ ꯊꯧꯗꯣꯛꯁꯤꯒꯤ ꯃꯇꯥꯡꯗ ꯑꯩꯈꯣꯏ ꯀ꯭ꯂꯣꯖꯔ ꯔꯤꯄꯣꯔꯠ ꯔꯤꯖꯦꯛ ꯇꯧꯈꯤꯕ ꯑꯃꯗꯤ CBIꯅ ꯏꯚꯤꯗꯦꯟꯁ ꯐꯪꯗꯦ ꯍꯥꯏꯔꯛꯄ, ꯁꯤꯒꯤ ꯃꯇꯥꯡꯗ ꯑꯣꯖꯥ ꯀꯔꯤ ꯃꯣꯠ ꯌꯦꯡꯕꯤꯌꯨ, ꯑꯁꯤꯁꯨ ꯂꯩꯉꯥꯛꯀꯣ ꯍꯥꯏꯁꯦ꯫ ꯃꯇꯝꯗꯨꯒꯤ 2001ꯒꯤꯅꯤ ꯁꯦ, ꯖꯨꯟ 18 ꯍꯥꯏꯁꯦ꯫ ꯖꯨꯟ 18 ꯀꯔꯤꯒꯤꯅꯣ? ꯑꯩꯈꯣꯏꯒꯤ ꯃꯅꯤꯄꯨꯔ, ꯑꯩꯈꯣꯏꯒꯤ ꯐꯨꯔꯨꯞ ꯀꯥꯡꯂꯨꯞ ꯆꯞ ꯃꯥꯟꯅꯅ ꯑꯩꯈꯣꯏ 34-5 ꯂꯩꯃꯤꯟꯅꯔꯤꯕꯁꯤꯗ ꯑꯩꯈꯣꯏꯒꯤ ꯅꯥꯒꯥ ꯍꯥꯏꯕ ꯇꯥꯡꯈꯨꯜ ꯍꯥꯏꯔꯤꯁꯤꯁꯨ ꯐꯨꯔꯨꯞ ꯑꯃꯅꯤ꯫ ꯑꯗꯨ ꯃꯣꯏꯅ ꯑꯩꯈꯣꯏꯒꯤ NSCN-IMꯒꯤ National Social Council of Nagaland, Isak Muivah IM ꯑꯅ ꯂꯩ ꯃꯣꯏ꯫ ꯑꯗꯨ ꯃꯣꯏꯒꯤ ꯁꯤꯒꯤ ꯃꯣꯏꯅ ꯚꯥꯔꯠ ꯂꯩꯉꯥꯛꯀ ꯑꯩꯈꯣꯏꯒꯤ ꯃꯣꯏꯒꯤ ꯑꯩꯈꯣꯏꯒꯤ ꯁꯥꯟꯇꯤꯒꯤ ꯈꯨꯠꯂꯥꯏ ꯊꯥꯗꯣꯛꯑꯒ ꯋꯥꯔꯤ ꯁꯥꯕ, ꯁꯤꯁꯐꯥꯌꯔ ꯋꯥꯔꯤ ꯁꯥꯕꯗ, ꯁꯤꯁꯐꯥꯌꯔꯗꯨ ꯕꯦꯡꯀꯣꯛ ꯗꯤꯀ꯭ꯂꯥꯔꯦꯁꯟꯗ ꯋꯤꯗꯥꯎꯠ ꯇꯦꯔꯤꯇꯣꯔꯤ ꯂꯤꯃꯤꯠ ꯂꯩꯅ ꯑꯉꯛ ꯑꯗꯨ ꯌꯦꯡꯉꯨꯅꯦ꯫ ꯁꯤꯁꯐꯥꯌꯔꯒꯤ ꯂꯩꯇꯦꯅ ꯂꯧꯊꯣꯔꯛꯑꯦꯕ꯫ ꯑꯗꯨꯒꯤ ꯋꯥꯍꯩ ꯑꯍꯨꯝꯗꯨꯗꯒꯤ ꯅꯠꯇ꯭ꯔꯣ? ꯍꯥ? ꯃꯅꯤꯄꯨꯔꯁꯤ ꯄꯩꯌꯦ, ꯃꯅꯤꯄꯨꯔꯁꯤ ꯀꯥꯏꯗꯧꯔꯦ ꯍꯥꯏꯅ ꯍꯥꯏꯕ, ꯑꯗꯨ ꯌꯥꯔꯣꯏ ꯍꯥꯏꯕ ꯃꯩ ꯍꯧꯕꯗꯒꯤ ꯖꯨꯟ 18ꯒꯤ ꯊꯧꯗꯣꯛ ꯊꯣꯛꯈꯤꯕꯅꯦꯕ꯫ ꯖꯨꯟ 18 ꯊꯧꯗꯣꯛꯇꯣ ꯇꯝꯖꯅꯤꯡꯉꯥꯏ ꯑꯣꯏꯔꯗꯤ ꯃꯅꯤꯄꯨꯔ, ꯃꯅꯤꯄꯨꯔ ꯃꯥꯡꯕ ꯌꯥꯔꯣꯏ, ꯃꯅꯤꯄꯨꯔ ꯀꯥꯏꯕ ꯌꯥꯔꯣꯏ, ꯁꯤ ꯌꯥꯔꯣꯏ ꯍꯥꯏꯅ ꯄꯨꯟꯅ ꯍꯧꯔꯛꯈꯤꯕꯅꯦ ꯃꯤ ꯌꯦꯡꯉꯣꯕ꯫ ꯑꯗꯨ ꯏꯍꯧꯗꯣ ꯍꯧꯖꯤꯛꯁꯨ ꯖꯨꯟ 18ꯅ ꯍꯦꯟꯅ ꯍꯧꯖꯤꯛꯅ ꯁꯥꯊꯤꯔꯕꯅꯦꯕ꯫ ꯁꯤ ꯍꯧꯖꯤꯛꯁꯨ ꯁꯤ ꯁꯥꯊꯤꯕꯗ ꯍꯧꯗꯦꯕ꯫ ꯖꯨꯟ 18ꯗꯨꯅ ꯏꯔꯩꯕꯥꯛ ꯃꯅꯤꯄꯨꯔ ꯀꯨꯝꯍꯩ ꯀꯥꯏꯕ ꯌꯥꯔꯣꯏ, ꯖꯨꯟ 18 ꯍꯥꯏꯁꯦ ꯑꯗꯨꯒꯤꯁꯦ ꯋꯤꯗꯥꯎꯠ ꯇꯦꯔꯤꯇꯣꯔꯤ ꯂꯤꯃꯤꯠ ꯍꯟꯗꯣꯛꯀꯗꯕꯅꯤ ꯍꯥꯏꯕꯅ ꯃꯥꯏꯀꯩ ꯈꯨꯗꯤꯡꯒꯤ ꯍꯧꯅꯕ ꯅꯥꯏꯗꯅ ꯑꯃ ꯅꯥꯏꯗꯅ ꯁꯤ CM bungalow ꯑꯗꯩ ꯑꯦꯁꯦꯝꯕ꯭ꯂꯤꯒꯤ ꯊꯣꯝꯖꯤꯟ ꯂꯣꯏ ꯊꯣꯝꯖꯤꯜꯂꯒ ꯑꯗꯨꯗ ꯅꯠꯇ꯭ꯔꯣ ꯃꯩꯔꯩꯕꯥꯛꯀꯤꯗꯃꯛꯇ ꯅꯠꯇ꯭ꯔꯣ ꯃꯣꯏ ꯅꯣꯡꯃꯩꯅ ꯀꯥꯞꯇꯅ ꯀꯥꯞꯇ ꯌꯥꯕꯅꯤꯗꯅ꯫ ꯑꯗꯨ ꯁꯤꯗ ꯃꯣꯏ ꯃꯤ 14 ꯑꯗꯨ 14 ꯍꯥꯠꯈ꯭ꯔꯤꯁꯦ꯫ ꯖꯨꯟ 18ꯗꯒꯤꯅ ꯍꯧꯖꯤꯛ ꯐꯥꯎꯕꯗ, 2001ꯗꯒꯤ ꯍꯧꯖꯤꯛ ꯐꯥꯎꯕꯗ ꯑꯗꯨꯒꯤ CBIꯅ ꯄꯥꯏꯔꯁꯨ ꯑꯗꯨꯒꯤ ꯃꯤꯒꯤ ꯑꯗꯨ ꯀꯃꯥꯏꯅ ꯀꯥꯞꯄ ꯀꯩꯗꯧꯕ ꯑꯗꯨꯒꯤ ꯍꯧꯖꯤꯛ ꯊꯤꯖꯤꯟꯕ ꯍꯧꯖꯤꯛ ꯂꯣꯏꯕ ꯉꯝꯗ꯭ꯔꯤ꯫ ꯁꯤꯁꯨ ꯀꯌꯥꯝ ꯌꯥꯝꯅ ꯃꯤꯔꯥꯏꯒꯦꯕ? ꯀꯌꯥꯝ ꯌꯥꯝꯅ ꯑꯩꯈꯣꯏ ꯃꯤꯔꯥꯏꯒꯦꯕ? ꯁꯤ ꯀꯦꯔꯀꯨ ꯄꯥꯠꯇ ꯑꯊꯧꯕꯁꯤꯡꯒꯤ ꯅꯤꯡꯁꯤꯡ ꯈꯨꯕꯝ ꯅꯠꯇ꯭ꯔꯣ? ꯖꯨꯟ 18 ꯈꯨꯗꯤꯡꯗ ꯅꯠꯇ꯭ꯔꯥ ꯑꯩꯈꯣꯏꯅ ꯑꯗꯨꯗ ꯃꯤꯠꯀꯤ ꯄꯤꯒ ꯂꯣꯏꯅꯅ ꯅꯣꯏꯅ ꯇꯧꯕꯅ ꯑꯩꯈꯣꯏ ꯂꯩ ꯀꯠꯂꯤꯁꯤ ꯅꯠꯇ꯭ꯔꯣ? ꯁꯤ ꯀꯅꯥꯒꯤꯗꯃꯛꯇ ꯃꯣꯏꯗꯨꯕꯣ? ꯃꯩꯔꯩꯕꯥꯛꯀꯤꯗꯃꯛꯇ, ꯃꯩꯔꯩꯕꯥꯛ ꯃꯅꯤꯄꯨꯔ ꯀꯥꯏꯕ ꯌꯥꯔꯣꯏ ꯍꯥꯏꯕ ꯅꯠꯇ꯭ꯔꯣ? ꯁꯤꯅꯤꯅꯦ ꯑꯩꯈꯣꯏꯗ ꯂꯩꯔꯤꯕꯁꯦ꯫ ꯏꯔꯩꯕꯥꯛꯅ ꯈ꯭ꯋꯥꯏꯗꯒꯤ ꯍꯦꯟꯅ ꯂꯨꯕꯅꯦꯃꯤ꯫ ꯏꯔꯩꯕꯥꯛ ꯂꯩꯇ꯭ꯔꯒꯗꯤ ꯑꯩꯈꯣꯏ ꯀꯃꯥꯏꯅ ꯂꯩꯗꯣꯏꯅꯣꯕ ꯑꯩꯁꯦ? ꯂꯩꯕꯥꯛꯀꯤꯗ ꯆꯠꯂꯒ ꯑꯩꯈꯣꯏ ꯊꯥꯔꯤ ꯆꯦꯡ ꯆꯥꯛ ꯐꯧ ꯃꯌꯥꯝ ꯆꯦꯜꯂꯤꯕ ꯒꯥꯔꯤ ꯅꯨꯡꯂꯤ ꯃꯌꯥꯝ ꯑꯃ, ꯃꯈꯟ ꯃꯈꯟꯒꯤ ꯍꯩ ꯔꯥ ꯃꯌꯥꯝ ꯑꯃ ꯑꯩꯈꯣꯏꯒꯤ ꯀꯩꯊꯦꯜꯗ ꯌꯣꯜꯂꯝꯕꯗ ꯑꯩ ꯀꯞꯅꯤꯡꯉꯦꯕ꯫ ꯑꯣ, ꯏꯃꯥ, ꯅꯪꯒꯤ ꯇꯝꯄꯥꯛꯇꯤ ꯉꯥꯛꯇꯅꯤꯀꯣ ꯊꯣꯛꯏꯁꯦ꯫ ꯅꯪꯒꯤ ꯇꯝꯄꯥꯛꯇꯤ ꯊꯣꯛꯇꯕ ꯀꯅꯥ ꯂꯩꯒꯦ, ꯏꯃꯥ, ꯅꯪꯕꯣ? ꯂꯣꯏꯅ ꯑꯩꯈꯣꯏꯅ ꯇꯧꯔꯤꯕ ꯂꯤꯁꯦꯠ ꯏꯔꯦ ꯐꯤꯔꯕ ꯂꯁꯤꯡꯗꯒꯤ ꯁꯥꯕꯅꯤ꯫ ꯂꯁꯤꯡꯁꯨ ꯏꯃꯥꯗꯒꯤ ꯍꯧꯔꯛꯄꯅꯤ꯫ ꯍꯩꯅꯧꯁꯨ ꯏꯃꯥꯗꯒꯤ ꯄꯥꯜꯂꯛꯄꯅꯤ, ꯏꯃꯥ ꯂꯩꯁꯥꯗꯒꯤ꯫ ꯇ꯭ꯔꯦꯟꯁꯨ ꯏꯃꯥꯒꯤ ꯆꯦꯜꯂꯤꯕꯅꯤ, ꯏꯃꯥꯒꯤ ꯂꯩꯁꯥꯗ꯫ ꯀꯩꯅꯣꯅꯦ ꯍꯥꯏꯅ ꯁꯤꯅꯦꯕ ꯍꯥꯏꯔꯤꯁꯦ꯫ ꯑꯗꯨ ꯁꯨꯝꯕ ꯃꯅꯤꯄꯨꯔꯁꯤꯕꯨ ꯑꯩꯈꯣꯏ ꯖꯨꯟ 18ꯗ ꯂꯥꯛꯄꯗ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯔꯒ ꯑꯗꯨꯅ ꯊꯨꯒꯥꯏꯗꯅ, ꯑꯗꯨ ꯁꯤ ꯁꯥꯎꯗꯔꯟ ꯅꯥꯒꯥꯂꯦꯟ, ꯍꯥ? Naga inhabited area to be merged Nagaland ꯀꯥꯏꯅ, ꯅꯥꯒꯥ ꯇꯥꯕ ꯂꯝ ꯃꯈꯩ ꯅꯥꯒꯥꯗ ꯄꯨꯟꯒꯅꯤ ꯍꯥꯏꯔꯛꯄ ꯃꯇꯝ ꯑꯩꯈꯣꯏ ꯀꯃꯥꯏꯅ ꯂꯩꯒꯗꯒꯦꯕ? ꯄꯨꯟꯅ ꯀꯥꯏꯃꯤꯟꯅꯩ, ꯐꯨꯔꯨꯞ ꯀꯥꯡꯂꯨꯞ ꯑꯃꯗ ꯑꯩꯈꯣꯏ ꯄꯨꯟꯅ ꯂꯩꯃꯤꯟꯅꯒꯗꯕꯅꯤ ꯍꯥꯏꯕꯅꯤ꯫ ꯑꯩꯈꯣꯏꯒꯤꯗꯤ ꯄꯨꯟꯅ ꯂꯩꯃꯤꯟꯅꯒꯗꯕꯅꯤ, ꯅꯨꯡꯁꯤꯅ ꯂꯩꯃꯤꯟꯅꯒꯗꯕꯅꯤ ꯍꯥꯏꯕꯅꯤ꯫ ꯀꯔꯤꯒꯤꯗꯃꯛꯇ ꯇꯣꯈꯥꯏ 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 ꯇꯧꯗꯣꯔꯤꯕꯅꯣ, ꯈꯥꯏꯗꯣꯛꯇꯣꯔꯤꯕꯅꯣ? ꯑꯗꯣ ꯀꯅꯥꯅ ꯑꯗꯨꯒꯤ ꯄ꯭ꯔꯣꯛꯁꯤ ꯋꯥꯔ ꯁꯥꯟꯅꯔꯛꯄꯅꯣ ꯍꯥꯏꯕꯗꯣ ꯃꯇꯝꯗꯨꯗ ꯌꯥꯔꯣꯏ ꯍꯥꯏꯗꯅꯅꯤꯅꯦ, ꯑꯊꯧꯕ 18 ꯑꯗꯨꯒꯤ ꯑꯩꯈꯣꯏ ꯑꯗꯨ ꯀꯩꯅꯣ ꯊꯥꯗꯣꯛꯈ꯭ꯔꯤꯗꯣ꯫ ꯑꯗꯨꯁꯨꯅꯦ, ꯅꯣꯡꯃꯩꯅ ꯀꯥꯞꯇꯅ, ꯑꯗꯨ ꯀꯥꯞꯇꯅ, ꯑꯇꯣꯞꯄ ꯃꯤꯁꯤ ꯑꯝꯇ ꯁꯤꯔꯤꯕꯅꯤꯅꯦ꯫ ꯑꯗꯨꯝꯕ ꯃꯤꯁꯤꯗꯨꯒꯤꯅꯦ, ꯖꯖꯃꯦꯟ ꯇꯧꯕꯤꯌꯨ, ꯀꯃꯥꯏꯅ ꯇꯧꯕꯅꯣ ꯍꯥꯏꯕꯗꯨꯒꯤ ꯄꯨꯔꯥ CBIꯅ ꯂꯧꯈꯠ ꯈꯣꯠꯀꯠ ꯍꯥꯏꯕ ꯉꯁꯤ ꯐꯥꯎꯗ ꯑꯊꯦꯡꯍꯜꯂꯤ ꯀꯔꯤꯒꯤꯅꯣ? ꯉꯁꯤ ꯐꯦꯛ ꯑꯦꯟ ꯐꯥꯏꯟꯗꯤꯡ ꯄꯨꯊꯣꯛ ꯉꯝꯗ꯭ꯔꯦ ꯀꯔꯤꯒꯤꯅꯣ? ꯑꯗꯨꯕꯨ ꯂꯩꯕꯥꯛꯁꯦ ꯑꯥꯏꯟ ꯆꯠꯄ ꯂꯩꯕꯥꯛꯅꯤ꯫ ꯁꯨꯄ꯭ꯔꯤꯝ ꯀꯣꯔꯠ ꯈꯣꯏꯔꯝꯖꯔꯤꯕ ꯀꯣ, ꯑꯣꯅꯔꯦꯕꯜ ꯀꯣ, ꯑꯗꯒꯤ ꯑꯩꯈꯣꯏꯒꯤ ꯀꯣꯔꯠ ꯃꯌꯥꯝ ꯂꯩꯔꯦ, ꯀꯣꯔꯠꯀꯤ ꯃꯇꯨꯡ ꯏꯟꯅ ꯀꯣꯔꯠ ꯑꯗꯨꯒꯤ ꯋꯥꯌꯦꯜ ꯂꯥꯛꯀꯅꯤ ꯀꯣ, ꯑꯩꯈꯣꯏ ꯀꯣꯔꯠ ꯀꯣ, ꯀꯣꯔꯠ ꯋꯥꯌꯦꯜ ꯂꯥꯛꯀꯅꯤ, ꯑꯗꯣ ꯀꯣꯔꯠꯇ ꯊꯥꯖꯕ ꯊꯝꯃꯤ꯫ ꯑꯗꯨꯅ ꯌꯦꯡꯕꯤꯌꯨ, ꯑꯗꯨꯅꯤ ꯖꯨꯟ 18ꯗ ꯍꯧꯈꯤꯕ ꯑꯩꯈꯣꯏ ꯃꯌꯥꯝꯒꯤ ꯏꯍꯧꯗꯣ ꯀꯅꯥꯒꯤꯗꯃꯛꯇꯅꯣ? ꯃꯔꯩꯕꯥꯛ ꯃꯅꯤꯄꯨꯔ ꯀꯟꯅꯕꯅꯤ꯫ ꯃꯔꯩꯕꯥꯛ ꯃꯅꯤꯄꯨꯔ ꯀꯟꯕ ꯍꯥꯏꯕꯁꯤ ꯏꯟꯗꯤꯌꯥ ꯀꯟꯕꯒ ꯆꯞ ꯃꯥꯟꯅꯩ꯫ ꯑꯗꯨꯗ ꯍꯧꯈꯤꯕꯅꯤ꯫ ꯑꯗꯨ ꯁꯤꯈꯤꯕ ꯃꯌꯥꯝ ꯄꯨꯝꯅꯃꯛꯇꯣ ꯀꯃꯥꯏꯅ ꯍꯥꯠꯈꯤꯕꯅꯣ? ꯐꯀꯥꯞꯂꯥ? ꯍꯥ? ꯀꯩꯗꯧꯕꯅꯣ ꯍꯥꯏꯕꯒꯤ ꯑꯃ ꯏꯟꯚꯦꯁꯇꯤꯒꯦꯁꯟ ꯑꯃ ꯆꯪꯉꯤꯗꯅ꯫ ꯑꯗꯨ ꯄꯨꯊꯣꯛꯑꯒꯅ ꯑꯗꯨ ꯂꯥꯟꯅ ꯍꯥꯠꯄ ꯈꯣꯠꯄ ꯑꯗꯨ ꯑꯣꯏꯕ ꯑꯣꯏꯔꯒꯗꯤ ꯃꯤꯍꯥꯠꯄ ꯆꯦꯟꯅꯕ ꯃꯌꯥꯝꯗꯨꯁꯨ ꯑꯥꯏꯟꯒꯤ ꯗꯟꯗꯤ ꯐꯪꯒꯗꯕꯅꯤ ꯍꯥꯏꯕꯅꯦꯕ꯫ ꯚꯥꯏ, ꯑꯩꯅ ꯍꯥꯏꯕ ꯅꯠꯇꯦ, ꯑꯥꯏꯟꯒꯤ ꯑꯣꯏꯅ ꯍꯥꯏꯖꯕ ꯉꯥꯛꯇꯅꯤ꯫ ꯑꯗꯨ ꯐꯖꯅ ꯇꯧꯕꯤꯌꯨ ꯍꯥꯏꯕꯅꯦꯕ꯫ ꯑꯗꯨꯗꯅꯤ ꯏꯕꯝ ꯀꯥꯏꯅ ꯑꯩꯈꯣꯏꯒꯤ ꯇꯣꯉꯥꯟ ꯇꯣꯉꯥꯟꯕ ꯃꯌꯥꯝ ꯁꯦꯝꯃꯒꯅ ꯇꯛꯁꯤꯜꯂꯛꯏꯁꯦ ꯌꯦꯡꯉꯣꯕ꯫ ꯑꯗꯨꯅꯅꯤ, ꯑꯗꯨꯅ ꯍꯧꯖꯤꯛꯇꯤ ꯀꯣꯔꯠꯇ ꯂꯩꯔꯤꯀꯣ, ꯀꯣꯔꯠ ꯍꯥꯏꯕꯁꯤꯗꯤꯀꯣ ꯑꯆꯨꯝꯕꯅꯤ, ꯅꯠꯇ꯭ꯔꯥ? ꯑꯗꯨꯅ ꯑꯆꯨꯝꯕꯒꯤ ꯋꯥꯌꯦꯜ ꯐꯪꯒꯅꯤ ꯈꯜꯂꯤ꯫ ꯑꯗꯨꯅ ꯍꯧꯖꯤꯛ ꯑꯩꯈꯣꯏꯒꯤ ꯖꯨꯟ 18ꯒꯤ ꯏꯍꯧꯗꯣ ꯑꯗꯨ ꯍꯦꯟꯅ ꯆꯥꯃꯔꯛ ꯀꯟꯅ ꯏꯍꯧ ꯑꯃꯗꯤ ꯍꯧꯕ ꯑꯃ ꯑꯣꯏꯔꯦ, ꯍꯧꯅꯤꯡꯉꯥꯏ ꯑꯣꯏꯔꯦ꯫ ꯑꯆꯨꯝꯕꯅꯤꯀꯣ, ꯌꯩꯈꯥꯏ ꯊꯨꯒꯥꯏꯕ ꯋꯥ ꯅꯠꯇꯦ, ꯏꯔꯩꯕꯥꯛ ꯃꯅꯤꯄꯨꯔ ꯀꯟꯅꯒꯤꯗꯃꯛꯇ꯫ ꯑꯗꯨꯅ ꯂꯣꯏꯅꯃꯛ ꯄꯨꯟꯁꯤꯜꯂꯁꯤ꯫ ꯇꯣꯉꯥꯟ ꯇꯣꯉꯥꯟꯕ political party, national party, regional party, ꯑꯗꯨꯁꯨ ꯂꯩꯔꯤ ꯄꯨꯝꯅꯃꯛꯁꯦ ꯃꯥꯒꯤ ꯑꯗꯨ ꯃꯥꯟꯅꯗꯦ ꯍꯥꯏꯔꯒꯁꯨ ꯏꯔꯩꯕꯥꯛ ꯃꯅꯤꯄꯨꯔ ꯄꯨꯔꯥ ꯄꯨꯟꯁꯤꯟꯕ, ꯑꯩꯈꯣꯏ CSO ꯃꯌꯥꯝ ꯄꯨꯝꯅꯃꯛ ꯑꯩꯈꯣꯏ ꯑꯃꯠꯇ ꯑꯣꯏꯅ ꯄꯨꯟꯁꯤꯟꯕ, ꯏꯃꯥ ꯂꯨꯞ ꯃꯌꯥꯝ ꯑꯃ ꯄꯨꯂꯞ ꯄꯨꯟꯁꯤꯟꯕ, ꯄꯨꯟꯁꯤꯜꯂꯒ ꯏꯔꯩꯕꯥꯛ ꯃꯅꯤꯄꯨꯔꯁꯦ ꯀꯜꯍꯧꯗꯕ ꯇꯥꯔꯒꯗꯤ, ꯉꯁꯤꯒꯤ ꯃꯤꯔꯣꯟꯁꯤꯒꯤ ꯃꯇꯝꯗ ꯃꯅꯤꯄꯨꯔ ꯀꯥꯏꯈꯤꯕ ꯇꯥꯔꯒꯗꯤ, ꯂꯩꯉꯥꯛ ꯄꯥꯏꯔꯤꯕ MLAꯁꯤꯡꯗꯒꯤ ꯁꯥꯎꯕꯗꯒꯤ ꯑꯩꯈꯣꯏꯒꯤ ꯃꯅꯤꯄꯨꯔꯒꯤ ꯃꯤꯌꯥꯝ ꯑꯈꯪ ꯑꯍꯩꯕ ꯊꯤꯡ ꯇꯦꯡ ꯂꯩꯗꯅ, ꯊꯤꯡꯛ ꯇꯦꯡꯛ ꯃꯌꯥꯝ ꯂꯩꯔꯤꯅ, ꯑꯩꯈꯣꯏꯒꯤ ꯈꯪ ꯍꯩꯔꯕ ꯄꯨꯋꯥꯔꯤ ꯁꯨꯕ, ꯗꯥꯛꯇꯔꯦꯠ ꯐꯪꯉꯕꯀꯣ, ꯑꯦꯀꯥꯗꯦꯃꯤꯛꯁꯤꯌꯥꯟ ꯌꯥꯝ ꯂꯩꯔꯦ, ꯌꯥꯝ ꯂꯩꯔꯦꯅ, ꯁꯣꯁꯤꯌꯦꯜ ꯁꯥꯏꯟꯇꯤꯁ ꯀꯌꯥ ꯂꯩꯔꯤꯗꯅ, ꯃꯣꯏꯅ ꯑꯩꯈꯣꯏ ꯃꯌꯥꯝꯁꯦ ꯇꯨꯡꯒꯤ ꯃꯤꯔꯣꯟꯅ ꯁꯥꯊꯤꯅ ꯍꯦꯟꯅ ꯃꯣꯏꯅ ꯋꯥꯔꯧꯒꯅꯦꯕ꯫ ꯅꯣꯏꯒꯤ ꯃꯃꯥꯡꯗꯅꯤꯀꯣ, ꯁꯣꯁꯤꯌꯦꯜ ꯁꯥꯏꯟꯇꯤꯁ, ꯑꯦꯀꯥꯗꯦꯃꯤꯛꯁꯤꯌꯥꯟ, ꯗꯥꯛꯇꯔꯦꯠ, ꯄꯨꯋꯥꯔꯤ ꯁꯨꯕ, ꯅꯣꯏ ꯃꯌꯥꯝꯗꯅꯤꯀꯣ, ꯅꯣꯏ ꯃꯌꯥꯝ ꯃꯃꯥꯡꯗꯅꯤꯀꯣ ꯑꯩꯈꯣꯏ ꯃꯅꯤꯄꯨꯔꯁꯦ ꯂꯩꯈꯥ ꯇꯥꯈꯤꯕꯁꯦ꯫ ꯑꯗꯣ ꯆꯍꯤ 7 ꯈꯨꯟꯗꯥꯕ ꯀꯃꯥꯏꯅ ꯊꯣꯛꯈꯤ ꯍꯥꯏꯕꯒꯤ ꯋꯥꯔꯤ ꯍꯧꯖꯤꯛ ꯅꯩꯅ ꯍꯧꯔꯛꯏꯁꯦ꯫ ꯑꯗꯨꯅ ꯑꯅꯤꯁꯨꯕ ꯆꯍꯤ 7 ꯈꯨꯟꯗꯥꯕꯗꯣ ꯍꯟꯗꯛꯀꯤꯁꯤꯅ ꯑꯣꯏꯍꯟꯗꯣꯔꯤꯕ꯭ꯔꯥ ꯍꯥꯏꯕꯒꯤ ꯋꯥꯍꯪ ꯑꯃ ꯂꯥꯛꯑꯦ ꯍꯥꯏꯕꯅꯤꯗ꯫ ꯑꯗꯨꯅ ꯍꯧꯖꯤꯛꯇꯤ, ꯑꯗꯨꯅ ꯑꯩꯈꯣꯏꯒꯤ ꯍꯧꯖꯤꯛꯇꯤ ꯖꯨꯂꯥꯏ 18ꯒꯤꯗꯣꯀꯣ, 2001ꯒꯤ ꯖꯨꯂꯥꯏ 18ꯒꯤ ꯊꯧꯗꯣꯛꯇꯨ ꯇꯔꯪ ꯇꯔꯪ ꯏꯇꯤꯍꯥꯁꯀꯤ ꯂꯃꯥꯏꯗ ꯂꯩꯍꯧꯔꯕꯅꯤ꯫ ꯑꯗꯨꯗ ꯁꯤꯈ꯭ꯔꯕ ꯑꯗꯒꯤ ꯍꯥꯠꯈ꯭ꯔꯤꯕ ꯃꯌꯥꯝ ꯄꯨꯝꯅꯃꯛ ꯁꯤ ꯂꯩꯈꯤꯗꯕꯗꯣ ꯑꯗꯨꯒꯤ ꯑꯆꯨꯝꯕ ꯋꯥꯌꯦꯜ ꯐꯪꯐꯝ ꯊꯣꯛꯏ꯫ ꯑꯗꯨꯒꯤꯗꯃꯛꯇ ꯂꯣ ꯀꯣꯔꯠ ꯂꯩꯔꯤ꯫ ꯑꯗꯨꯒ ꯊꯦꯡꯊꯗꯅ ꯇꯧꯕ ꯈꯣꯠꯄ ꯃꯌꯥꯝ ꯄꯨꯝꯅꯃꯛꯇꯨ ꯀꯅꯥ ꯂꯥꯜꯂꯤꯕ ꯇꯧꯔꯣꯏ ꯍꯥꯏꯕꯒꯤꯗꯤ ꯀꯣꯔꯠꯅ ꯀꯩꯒꯤꯅꯣ ꯑꯗꯨꯒꯤꯗꯃꯛꯇ ꯆꯞ ꯆꯥꯅ ꯄꯨꯊꯣꯔꯛꯀꯅꯤ ꯍꯥꯏꯕꯁꯤ ꯑꯩ ꯊꯥꯖꯕ ꯊꯝꯃꯤ꯫ ꯑꯗꯨꯅ ꯏꯔꯩꯕꯥꯛ ꯅꯨꯡꯁꯤꯁꯤ꯫ ꯑꯗꯨꯅ ꯑꯩꯈꯣꯏ ꯃꯅꯤꯄꯨꯔ ꯀꯟꯁꯤ꯫ ꯑꯃꯅ ꯑꯃ ꯇꯧꯕꯗ ꯑꯩꯈꯣꯏ ꯑꯃꯅ ꯃꯇꯦꯡ ꯄꯥꯡꯁꯤꯟꯅꯁꯤ꯫ ꯑꯗꯨꯒ ꯇꯣꯈꯥꯏ ꯇꯣꯈꯥꯏ ꯇꯥꯗꯅ ꯑꯩꯈꯣꯏ ꯂꯩꯕ ꯇꯥꯔꯒꯗꯤ ꯑꯩꯈꯣꯏ ꯌꯦꯛꯅꯕꯅ ꯍꯔꯥꯎꯈꯤꯒꯅꯤ꯫ ꯑꯗꯣ ꯉꯁꯤꯒꯤ ꯃꯤꯔꯣꯟꯁꯤꯒꯤ ꯃꯇꯝꯗ, ꯉꯁꯤꯒꯤ ꯂꯩꯉꯥꯛ ꯁꯥꯁꯟꯒꯤ ꯃꯇꯝꯗ ꯃꯅꯤꯄꯨꯔꯁꯤ ꯂꯩꯈꯥ ꯇꯥꯍꯜꯂꯝꯕ ꯇꯥꯔꯒꯗꯤ ꯇꯨꯡꯒꯤ ꯐ꯭ꯌꯨꯆꯔꯒꯤ ꯂꯥꯛꯀꯗꯧꯔꯕ ꯏꯆꯥ ꯏꯁꯨꯁꯤꯡꯗꯤ ꯂꯣꯏꯔꯅꯤ꯫ ꯃꯣꯏ ꯃꯤ ꯑꯣꯏꯅ ꯆꯥꯎꯈꯠꯄ ꯂꯩꯕꯥꯛ ꯑꯃ ꯑꯣꯏꯅ ꯃꯤ ꯃꯅꯤꯡ ꯇꯝ ꯄꯥꯟꯕ ꯉꯝꯃꯔꯣꯏ꯫ ꯑꯗꯣ ꯉꯁꯤ ꯍꯤꯡꯉꯤꯕ ꯃꯤꯌꯥꯝꯅ ꯇꯨꯡꯒꯤ ꯃꯤꯔꯣꯟꯒꯤꯗꯃꯛꯇ ꯈꯜꯂꯒꯗꯤ ꯑꯩꯈꯣꯏꯅ ꯏꯆꯥ ꯏꯁꯨꯒꯤꯗꯃꯛꯇ ꯍꯥꯏꯕ ꯀꯣ, ꯏꯆꯥ ꯍꯥꯏꯕ ꯑꯃ, ꯏꯆꯥꯗꯨꯒꯤ ꯄꯣꯛꯇ ꯏꯁꯨꯒꯤ, ꯏꯆꯥ ꯏꯁꯨꯒꯤꯗꯃꯛꯇ ꯌꯥꯏꯐꯅꯕ, ꯃꯣꯏ ꯐꯅꯕ ꯍꯥꯏꯅ ꯈꯜꯂꯒ ꯂꯣꯏꯅ ꯇꯧꯕ ꯉꯥꯛꯇꯅꯦꯕ꯫ ꯑꯗꯨꯅ ꯃꯁꯤ ꯑꯗꯨꯒꯤ ꯋꯥꯈꯜꯂꯣꯟꯗ ꯌꯨꯝꯐꯝ ꯑꯣꯏꯔꯒ ꯃꯅꯤꯄꯨꯔ ꯀꯟꯃꯤꯟꯅꯁꯤ꯫ ꯑꯗꯨ ꯃꯌꯥꯝꯒꯤ ꯃꯤꯍꯨꯠ ꯑꯣꯏꯔꯤꯕꯁꯤꯡꯅꯁꯨ ꯄꯨꯛꯆꯦꯜ ꯁꯦꯡꯕꯤꯌꯨ, ꯀꯠꯊꯣꯛꯄꯤꯌꯨ, ꯏꯔꯩꯕꯥꯛ ꯀꯟꯅꯕ ꯍꯣꯠꯅꯃꯤꯟꯅꯁꯤ ꯍꯥꯏꯕꯁꯦ ꯑꯩ ꯊꯝꯖꯒꯦ꯫ ꯌꯥꯝ ꯆꯨꯝꯃꯦ ꯑꯣꯖꯥ꯫ ꯑꯩꯈꯣꯏꯒꯤ ꯖꯨꯟ 18ꯒ ꯆꯞ ꯃꯥꯟꯅꯕ, ꯖꯨꯟ 18 ꯊꯣꯛꯈꯤꯕꯒꯤ ꯏꯍꯧꯗ ꯑꯩꯈꯣꯏꯒꯤ ꯖꯨꯟ 18ꯁꯤꯒ ꯆꯞ ꯃꯥꯟꯅꯕ ꯍꯥꯏꯖꯕ ꯇꯥꯔꯦ, ꯖꯨꯟ 18ꯒ ꯆꯞ ꯃꯥꯟꯅꯕ ꯏꯍꯧ ꯑꯃꯗꯤ ꯌꯥꯝꯅ ꯃꯊꯧ ꯇꯥꯔꯦ ꯍꯥꯏꯕꯗꯨ ꯑꯣꯖꯥꯅ ꯊꯝꯕꯤꯔꯤꯁꯦ꯫ ꯃꯔꯝꯗꯤ ꯌꯨꯅꯤꯇꯤ ꯍꯥꯏꯕꯁꯦ ꯑꯝꯇꯪ ꯄꯨꯔꯛꯁꯤ, ꯑꯃꯗꯤ ꯄꯥꯜꯂꯤꯕ ꯂꯩꯉꯥꯛꯁꯤꯅꯁꯨ ꯑꯩꯈꯣꯏ ꯑꯆꯨꯝꯕ ꯆꯠꯄꯤꯕ, ꯑꯆꯨꯝꯕ ꯊꯕꯛ ꯇꯧꯕꯤꯕ, ꯑꯃꯗꯤ ꯂꯩꯔꯤꯕ ꯄ꯭ꯔꯖꯥ ꯃꯌꯥꯝꯁꯨ ꯑꯩꯈꯣꯏ ꯋꯥꯈꯜ ꯇꯥꯃꯤꯟꯅꯕ, ꯑꯁꯨꯝꯕꯒꯤ ꯖꯨꯟ 18ꯒ ꯆꯞ ꯃꯥꯟꯅꯕ ꯊꯧꯗꯣꯛꯁꯦ ꯊꯣꯛꯂꯛꯇ꯭ꯔꯤꯉꯩꯗ ꯃꯄꯤ ꯃꯄꯥ ꯑꯣꯏꯕꯁꯤꯡꯁꯨ ꯑꯆꯨꯝꯕ ꯊꯕꯛ ꯇꯧꯕꯤꯌꯨ ꯑꯃꯗꯤ ꯒ꯭ꯌꯥꯟ ꯇꯥꯕꯤꯌꯨ ꯍꯥꯏꯕꯗꯨꯅꯤ ꯑꯣꯖꯥꯅ ꯂꯣꯏꯁꯤꯜꯂꯛꯄꯗ ꯊꯝꯕꯤꯔꯤꯁꯦ꯫ ꯊꯥꯒꯠꯆꯔꯤ ꯑꯣꯖꯥ, ꯑꯣꯖꯥꯒꯤ ꯆꯤꯜꯂꯤꯕ ꯃꯇꯝ ꯀꯌꯥ ꯀꯥꯏꯊꯣꯛꯄꯤꯗꯨꯅ ꯉꯁꯤ ꯅꯣꯔꯠ ꯏꯁ ꯋꯤꯟꯗꯣꯒꯤ ꯃꯣꯔꯅꯤꯡ ꯑꯦꯅꯥꯂꯥꯏꯁꯤꯁ ꯃꯄꯨꯡ ꯐꯥꯍꯟꯕꯒꯤꯗꯃꯛꯇ ꯑꯣꯖꯥꯕꯨ ꯍꯟꯅ ꯊꯥꯒꯠꯆꯔꯤ ꯑꯃꯗꯤ ꯉꯁꯤꯒꯤ ꯃꯣꯔꯅꯤꯡ ꯑꯦꯅꯥꯂꯥꯏꯁꯤꯁ ꯌꯦꯡꯕꯤꯔꯤꯕ ꯃꯌꯥꯝ ꯄꯨꯝꯅꯃꯛꯄꯨ ꯑꯔꯣꯏꯕꯗ ꯑꯃꯨꯛꯀ ꯍꯟꯅ ꯈꯨꯔꯨꯝꯖꯔꯤ꯫ ꯑꯣꯖꯥ꯫ ꯔꯤꯌꯥꯗꯀꯤ ꯄ꯭ꯔꯥꯏꯚꯦꯠ ꯍꯣꯁꯄꯤꯇꯥꯜꯒꯤ ꯅꯔꯁꯀꯤ ꯑꯍꯥꯡꯕ ꯐꯝꯁꯤꯡ ꯀꯧꯔꯤ꯫ ꯑꯍꯥꯟꯕ ꯔꯥꯎꯟꯒꯤ ꯏꯟꯇꯔꯚ꯭ꯌꯨ ꯅꯣꯕꯦꯝꯕꯔꯒꯤ ꯇꯥꯡ 4ꯗ ꯄꯥꯡꯊꯣꯛꯆꯒꯅꯤ꯫ ꯌꯥꯝꯗ꯭ꯔꯕꯗ ꯆꯍꯤ 1 ꯑꯦꯛꯁꯄꯤꯔꯤꯌꯦꯟꯁ ꯂꯩꯕ ꯑꯣꯏꯒꯗꯕꯅꯤ꯫ ꯑꯦꯛꯁꯄꯤꯔꯤꯌꯦꯟꯁ ꯂꯩꯇꯕ ꯃꯤꯑꯣꯏꯁꯤꯡꯒꯤ ꯑꯣꯏꯅꯗꯤ ꯔꯤꯁꯦꯟꯠꯂꯤ ꯋꯥꯔꯛ ꯇꯧꯕ, ꯍꯧꯖꯤꯛ ꯍꯧꯖꯤꯛ ꯊꯕꯛ ꯇꯧꯕ ꯃꯤꯑꯣꯏꯁꯤꯡꯅ ꯑꯦꯄ꯭ꯂꯥꯏ ꯇꯧꯕ ꯌꯥꯒꯅꯤ꯫ ꯑꯦꯀꯣꯃꯣꯗꯦꯁꯟ ꯑꯃꯁꯨꯡ ꯇ꯭ꯔꯥꯟꯁꯄꯣꯔꯇꯦꯁꯟ ꯈꯨꯗꯤꯡꯃꯛ ꯐ꯭ꯔꯤ ꯑꯣꯏꯖꯒꯅꯤ꯫ ꯃꯍꯩꯒꯤ ꯊꯥꯛꯅ BSc ꯅꯔꯁꯤꯡ ꯂꯣꯏꯕ ꯅꯠꯇ꯭ꯔꯒꯅ ꯄꯣꯁ ꯕꯦꯁꯤꯛ BSc ꯅꯔꯁꯤꯡ, JNM ꯅꯠꯇ꯭ꯔꯒꯅ ꯗꯤꯄ꯭ꯂꯣꯃꯥ ꯏꯟ ꯅꯔꯁꯤꯡ ꯂꯣꯏꯕ ꯑꯣꯏꯒꯗꯕꯅꯤ꯫ ꯊꯥꯒꯤ ꯑꯣꯏꯕ ꯁꯦꯂꯔꯤ 90,000ꯗꯒꯤꯅ 1,20,000 ꯐꯥꯎꯕ ꯑꯣꯏꯒꯅꯤ꯫ ꯑꯀꯨꯞꯄ ꯃꯔꯣꯜꯒꯤꯗꯃꯛ 9366230077 ꯅꯠꯇ꯭ꯔꯒꯅ 7005273217ꯗ ꯀꯟꯇꯦꯛ ꯇꯧꯕꯤꯔꯛꯎ, ꯅꯠꯇ꯭ꯔꯒꯅ ꯑꯩꯈꯣꯏꯒꯤ office, sparkle educational service, north east window TV building, ꯍꯇꯥ, new Checkon ꯔꯣꯗꯇ ꯂꯦꯡꯁꯤꯟꯕꯤꯔꯛꯎ꯫ Step into a world of endless possibilities with 18 dynamic faculties and 180 plus courses. Unlock your potential with industrial ready training and placements. SGT University, empowering tomorrow's leaders. ꯅꯔꯁꯁꯤꯡꯒꯤꯗꯃꯛ ꯑꯆꯧꯕ ꯑꯣꯄꯣꯔꯆꯨꯅꯤꯇꯤ ꯑꯃ ꯄꯨꯗꯨꯅ ꯂꯥꯛꯆꯔꯤ, ꯃꯗꯨꯗꯤ ꯍꯧꯖꯤꯛ ꯍꯧꯖꯤꯛ ꯃꯂꯦꯁꯤꯌꯥꯅ ꯏꯟꯗꯤꯌꯟ ꯅꯔꯁꯁꯤꯡꯒꯤ ꯑꯣꯏꯕ ꯈꯨꯗꯣꯡꯆꯥꯕ ꯄꯤꯅꯕꯒꯤꯗꯃꯛ ꯃꯤꯠꯌꯦꯡ ꯆꯪꯂꯛꯂꯤ꯫ BSc ꯅꯔꯁꯤꯡ ꯂꯣꯏꯔꯕ ꯆꯍꯤ 3ꯗꯒꯤ ꯇꯥꯗꯅ ꯑꯦꯛꯁꯄꯤꯔꯤꯌꯦꯟꯁ ꯂꯩꯔꯕ ꯃꯤꯑꯣꯏꯁꯤꯡꯅ ꯈꯨꯗꯣꯡꯆꯥꯕ ꯑꯁꯤ ꯂꯧꯕꯤꯍꯧ꯫ ꯈꯨꯗꯣꯡꯆꯥꯕ ꯑꯗꯨꯗꯤ ꯊꯥꯒꯤ ꯑꯣꯏꯕ ꯁꯦꯂꯔꯤ 1 ꯂꯥꯈ, ꯑꯣꯚꯔꯇꯥꯏꯝ ꯏꯟꯁꯦꯟꯇꯤꯚ, ꯐ꯭ꯔꯤ ꯑꯦꯀꯣꯃꯣꯗꯦꯁꯟ, ꯇꯤꯀꯦꯇꯤꯡ ꯑꯃꯁꯨꯡ ꯂꯣꯡ ꯇꯥꯔꯝ ꯚꯤꯖꯥ ꯑꯁꯤꯅꯆꯤꯡꯕ ꯈꯨꯗꯣꯡꯆꯥꯕꯁꯤꯡ ꯑꯁꯤ ꯐꯪꯕꯤꯒꯅꯤ꯫ ꯑꯀꯨꯞꯄ ꯃꯔꯣꯜꯒꯤꯗꯃꯛ ꯃꯈꯥꯗ ꯄꯤꯖꯔꯤꯕ 7005273217 ꯅꯠꯇ꯭ꯔꯒ 7005063196ꯇ ꯀꯟꯇꯦꯛ ꯇꯧꯕꯤꯔꯛꯎ ꯅꯠꯇ꯭ꯔꯒ ꯑꯩꯈꯣꯏꯒꯤ office, North East Window TV Building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫ ꯀ꯭ꯂꯥꯁ 12 ꯑꯃꯁꯨꯡ ꯒ꯭ꯔꯦꯖꯨꯋꯦꯠ ꯂꯣꯏꯔꯕ ꯃꯍꯩꯔꯣꯏꯁꯤꯡꯒꯤꯗꯃꯛꯇ ꯖꯔꯃꯅꯤꯗ ꯑꯣꯁꯕꯤꯜꯗꯨꯡ ꯄ꯭ꯔꯣꯒ꯭ꯔꯥꯝ ꯇꯝꯕ ꯌꯥꯕꯒꯤ ꯈꯨꯗꯣꯡꯆꯥꯕ ꯄꯤꯖꯔꯤ꯫ ꯍꯥꯏꯔꯤꯕ ꯄ꯭ꯔꯣꯒ꯭ꯔꯥꯝꯁꯤꯡ ꯑꯗꯨꯗꯤ, ꯑꯍꯥꯟꯕꯗ ꯑꯦꯀꯥꯎꯟꯇꯦꯟꯁꯤ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯀꯃꯔꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯑꯅꯤꯁꯨꯕꯗ ꯍꯣꯇꯦꯜ ꯃꯦꯅꯦꯖꯃꯦꯟꯠ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯑꯍꯨꯝꯁꯨꯕꯗ ꯏꯂꯦꯛꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯔꯤꯁꯨꯕꯗ ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯉꯥꯁꯨꯕꯗ ꯀꯟꯁꯇ꯭ꯔꯛꯁꯟ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯨꯛꯁꯨꯕꯗ ꯑꯣꯇꯣꯃꯦꯇꯤꯛ ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯦꯠꯁꯨꯕꯗ ꯏꯂꯦꯛꯇ꯭ꯔꯤꯀꯦꯜ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯅꯤꯄꯥꯟꯁꯨꯕꯗ ꯃꯦꯗꯤꯀꯦꯜ ꯇꯦꯛꯅꯤꯁꯤꯌꯟ ꯔꯦꯗꯤꯑꯣꯂꯣꯖꯤ ꯑꯦꯁꯤꯁꯇꯦꯟꯠ, MTRA, ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯃꯥꯄꯟꯁꯨꯕꯗ ꯃꯦꯗꯤꯀꯦꯜ ꯑꯦꯁꯤꯁꯇꯦꯟꯠ ꯑꯃꯁꯨꯡ 10ꯁꯨꯕꯗ ꯅꯔꯁꯤꯡ꯫ ꯍꯥꯏꯔꯤꯕꯁꯤꯡ ꯑꯁꯤ ꯇꯝꯅꯕꯒꯤꯗꯃꯛꯇ 12 ꯅꯠꯇ꯭ꯔꯒ ꯒ꯭ꯔꯦꯖꯨꯋꯦꯠ ꯂꯣꯏꯔꯕꯁꯤꯡꯅ ꯑꯦꯄ꯭ꯂꯥꯏ ꯇꯧꯕ ꯌꯥꯒꯅꯤ꯫ ꯂꯣꯏꯅꯅ ꯍꯥꯏꯔꯤꯕ ꯄ꯭ꯔꯣꯒ꯭ꯔꯥꯝꯁꯤꯡ ꯑꯁꯤ ꯇꯝꯕ ꯃꯍꯩꯔꯣꯏꯁꯤꯡꯅ ꯊꯥꯒꯤ ꯑꯣꯏꯕ ꯁ꯭ꯇꯥꯏꯄꯦꯟ 75,000ꯗꯒꯤꯅ 1 ꯂꯥꯈ ꯐꯥꯎꯕ ꯆꯍꯤ 3 ꯐꯪꯒꯅꯤ꯫ ꯂꯣꯏꯅꯅ 100% ꯖꯣꯕ ꯒꯥꯔꯦꯟꯇꯤ ꯏꯟ ꯖꯔꯃꯅꯤꯗ ꯑꯣꯏꯒꯅꯤ꯫ ꯂꯣꯏꯅ ꯂꯣꯏꯅꯅ 100% ꯑꯦꯖꯨꯀꯦꯁꯟ ꯂꯣꯟꯁꯨ ꯁꯄꯣꯔꯠ ꯇꯧꯖꯒꯅꯤ꯫ ꯑꯀꯨꯞꯄ ꯃꯔꯣꯜꯒꯤꯗꯃꯛ 7005063196ꯇ ꯀꯟꯇꯦꯛ ꯇꯧꯕꯤꯔꯛꯎ꯫ ꯔꯤꯌꯥꯗꯀꯤ ꯄ꯭ꯔꯥꯏꯚꯦꯠ ꯍꯣꯁꯄꯤꯇꯥꯜꯒꯤ ꯅꯔꯁꯀꯤ ꯑꯍꯥꯡꯕ ꯐꯝꯁꯤꯡ ꯀꯧꯔꯤ꯫ ꯑꯍꯥꯟꯕ ꯔꯥꯎꯟꯒꯤ ꯏꯟꯇꯔꯚ꯭ꯌꯨ ꯅꯣꯕꯦꯝꯕꯔꯒꯤ ꯇꯥꯡ 4ꯗ ꯄꯥꯡꯊꯣꯛꯆꯒꯅꯤ꯫ ꯌꯥꯝꯗ꯭ꯔꯕꯗ ꯆꯍꯤ 1 ꯑꯦꯛꯁꯄꯤꯔꯤꯌꯦꯟꯁ ꯂꯩꯕ ꯑꯣꯏꯒꯗꯕꯅꯤ꯫ ꯑꯦꯛꯁꯄꯤꯔꯤꯌꯦꯟꯁ ꯂꯩꯇꯕ ꯃꯤꯑꯣꯏꯁꯤꯡꯒꯤ ꯑꯣꯏꯅꯗꯤ ꯔꯤꯁꯦꯟꯠꯂꯤ ꯋꯥꯔꯛ ꯇꯧꯕ, ꯍꯧꯖꯤꯛ ꯍꯧꯖꯤꯛ ꯊꯕꯛ ꯇꯧꯕ ꯃꯤꯑꯣꯏꯁꯤꯡꯅ ꯑꯦꯄ꯭ꯂꯥꯏ ꯇꯧꯕ ꯌꯥꯒꯅꯤ꯫ ꯑꯦꯀꯣꯃꯣꯗꯦꯁꯟ ꯑꯃꯁꯨꯡ ꯇ꯭ꯔꯥꯟꯁꯄꯣꯔꯇꯦꯁꯟ ꯈꯨꯗꯤꯡꯃꯛ ꯐ꯭ꯔꯤ ꯑꯣꯏꯖꯒꯅꯤ꯫ ꯃꯍꯩꯒꯤ ꯊꯥꯛꯅ BSc ꯅꯔꯁꯤꯡ ꯂꯣꯏꯕ ꯅꯠꯇ꯭ꯔꯒꯅ ꯄꯣꯁ ꯕꯦꯁꯤꯛ BSc ꯅꯔꯁꯤꯡ, JNM ꯅꯠꯇ꯭ꯔꯒꯅ ꯗꯤꯄ꯭ꯂꯣꯃꯥ ꯏꯟ ꯅꯔꯁꯤꯡ ꯂꯣꯏꯕ ꯑꯣꯏꯒꯗꯕꯅꯤ꯫ ꯊꯥꯒꯤ ꯑꯣꯏꯕ ꯁꯦꯂꯔꯤ 90,000ꯗꯒꯤꯅ 1,20,000 ꯐꯥꯎꯕ ꯑꯣꯏꯒꯅꯤ꯫ ꯑꯀꯨꯞꯄ ꯃꯔꯣꯜꯒꯤꯗꯃꯛ 9366230077 ꯅꯠꯇ꯭ꯔꯒꯅ 7005273217ꯗ ꯀꯟꯇꯦꯛ ꯇꯧꯕꯤꯔꯛꯎ, ꯅꯠꯇ꯭ꯔꯒꯅ ꯑꯩꯈꯣꯏꯒꯤ office, sparkle educational service, north east window TV building, ꯍꯇꯥ, new Checkon ꯔꯣꯗꯇ ꯂꯦꯡꯁꯤꯟꯕꯤꯔꯛꯎ꯫